ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯋꯥꯔꯤ ꯃꯆꯥ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯀꯦꯀꯨ ꯂꯣꯠꯄꯤ꯫ ꯋꯥꯔꯤ ꯑꯁꯤꯕꯨ ꯏꯕꯤꯔꯛꯄꯅ ꯆꯦꯡ ꯃꯤꯇꯩ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯁꯟꯙ꯭ꯌꯥ ꯌꯥꯆꯪꯕ ꯃꯇꯝꯗꯅꯤ ꯃꯦꯝꯆꯧꯕꯤꯅ ꯃꯈꯨꯠꯇ ꯆꯩ ꯑꯁꯥꯡꯕ ꯑꯃ ꯄꯥꯏꯗꯨꯅ ꯏꯁꯧ ꯂꯥꯡ ꯂꯥꯡꯗꯅ ꯃꯆꯥꯅꯤꯄꯥ ꯑꯃꯨ ꯊꯤꯕ ꯈꯨꯜꯒꯤ ꯂꯝꯄꯥꯛ ꯑꯆꯧꯕꯗ ꯊꯣꯔꯛꯄꯗꯨ꯫ ꯆꯥꯛ ꯍꯦꯛ ꯇꯣꯛꯄꯗꯒꯤ ꯊꯣꯛꯈꯤꯕꯗꯨꯅ ꯁꯟꯙ꯭ꯌꯥ ꯌꯥꯆꯪꯂꯕꯁꯤ ꯐꯥꯎꯕ ꯌꯨꯝꯗ ꯍꯜꯂꯛꯀꯅꯤ ꯈꯪꯗꯕ꯫ ꯉꯁꯤꯗꯤ ꯈꯪꯅꯤꯗꯅ, ꯃꯅꯝ ꯇꯠꯄ ꯃꯈꯩ ꯆꯩꯁꯤꯅ ꯀꯟꯊꯠꯀꯦꯕ꯫ ꯑꯩꯅ ꯁꯣꯝꯗ ꯏꯃꯨꯡꯕꯨ ꯁꯦꯟꯅꯒꯗ꯭ꯔꯥ, ꯏꯆꯥ ꯑꯇꯣꯝꯕꯤꯒꯤ ꯅꯤꯡꯉꯥꯏꯕꯨ ꯊꯦꯝꯒꯗ꯭ꯔꯥ? ꯃꯁꯤꯗ ꯃꯣꯏ ꯃꯄꯥꯅ ꯍꯣꯔꯦꯟ ꯊꯕꯛ ꯍꯜꯂꯛꯂꯒ ꯑꯩꯉꯣꯟꯗ ꯏꯆꯥ ꯁꯦꯟꯅꯗꯦ ꯍꯥꯏꯗꯅ ꯈꯠꯅꯕ ꯑꯃꯨꯛ ꯍꯧꯒꯗꯧꯔꯤꯕꯅꯤꯗꯣ꯫ ꯍꯥꯏꯗ ꯍꯥꯏꯔꯨꯔꯒ ꯃꯥꯗꯤ ꯊꯕꯛ ꯆꯠꯂꯤ, ꯁꯦꯟ ꯇꯥꯜꯂꯤꯁꯤꯗꯤ ꯍꯥꯏꯗꯅ ꯍꯥꯏꯔꯛꯀꯅꯤ꯫ ꯀꯅꯥ ꯀꯅꯥꯅꯣ ꯑꯥꯗ ꯁꯥꯟꯅꯔꯤꯕꯁꯦ? ꯈꯪꯅꯤꯗꯅ ꯉꯁꯤꯗꯤ꯫ ꯑꯗꯨꯕꯨ ꯑꯩꯒꯤ ꯏꯆꯥ ꯑꯃꯨꯗꯤ ꯌꯥꯎꯗꯦꯅꯦ ꯃꯌꯥꯝ ꯁꯥꯟꯅꯩꯁꯤꯗ꯫ ꯍꯥꯏ, ꯆꯥꯎꯇꯣꯟ! ꯑꯩꯈꯣꯏ ꯑꯃꯨꯗꯤ ꯀꯗꯥꯏꯗ ꯂꯩꯈ꯭ꯔꯦ? ꯅꯣꯏꯒ ꯁꯥꯟꯅꯃꯤꯟꯅꯗ꯭ꯔꯣ? ꯑꯕꯣꯆꯥ, ꯑꯃꯨꯒꯤ ꯃꯃꯥ ꯂꯥꯛꯑꯦ꯫ ꯀꯃꯥꯏꯅ ꯇꯧꯅꯤ? ꯑꯃꯨꯗꯤ ꯉꯁꯥꯏꯗꯒꯤ ꯀꯦꯀꯨ ꯂꯣꯠꯄꯤ ꯁꯥꯟꯅꯃꯤꯟꯅꯕꯗꯒꯤ ꯂꯣꯠꯈꯤꯕꯗꯨꯅ ꯍꯧꯖꯤꯛ ꯐꯥꯎꯕ ꯐꯣꯡꯕ ꯉꯝꯗꯅ ꯂꯩꯔꯤꯕꯅꯤ꯫ ꯑꯗꯣ ꯑꯃꯨꯗꯨꯕꯨ ꯀꯥꯏꯗ ꯂꯣꯠꯈ꯭ꯔꯕꯖꯥꯠꯅꯣ? ꯑꯩꯈꯣꯏꯅꯗꯤ ꯁ꯭ꯋꯥꯏꯗꯒꯤ ꯍꯦꯟꯗꯣꯛꯅꯗꯕꯤꯅ ꯍꯥꯏꯔꯒ꯫ ꯆꯥꯎꯇꯣꯟ, ꯅꯪꯉꯣꯟꯗꯅꯤꯅꯦ ꯑꯩꯅ ꯍꯪꯉꯤꯁꯦ꯫ ꯑꯃꯨꯗꯣ ꯅꯣꯏꯒꯤ ꯅꯔꯛꯇꯒ ꯁꯥꯟꯅꯕ ꯌꯥꯎꯗ꯭ꯔꯣ ꯍꯥꯏꯕ? ꯂꯣꯏꯕꯤꯅ, ꯏꯗꯣꯝꯆꯥ, ꯅꯣꯏ ꯑꯃꯨꯗꯣ ꯃꯥꯡꯈ꯭ꯔꯕꯅꯤ꯫ ꯑꯕꯣꯆꯥꯅ, ꯍꯩꯄꯥ ꯌꯥꯝ ꯁꯥꯏ ꯃꯁꯤꯒꯤ ꯑꯆꯧꯕꯤꯁꯦ꯫ ꯆꯨꯝꯗ꯭ꯔꯣ ꯑꯩꯅ ꯍꯥꯏꯔꯤꯁꯦ? ꯑꯃꯨꯗꯣ ꯑꯩꯈꯣꯏꯒ ꯀꯦꯀꯨ ꯂꯣꯠꯄꯤ ꯁꯥꯟꯅꯕꯗꯒꯤ ꯑꯗꯨꯝ ꯃꯥꯡꯈ꯭ꯔꯕ ꯅꯠꯇ꯭ꯔꯣ? ꯆꯥꯎꯇꯣꯟꯅ, ꯂꯣꯏꯕꯤꯁꯦ ꯍꯌꯦꯡꯈꯩ ꯑꯩꯈꯣꯏ ꯁꯥꯟꯅꯕꯗ ꯌꯥꯎꯍꯜꯂꯣꯏꯁꯤ꯫ ꯃꯥꯗ ꯅꯠꯇꯦ, ꯃꯣꯏꯒꯤ ꯅꯨꯄꯤꯁꯤꯡꯁꯦ ꯑꯃꯠꯇ ꯌꯥꯎꯍꯜꯂꯣꯏꯁꯤ꯫ ꯀꯔꯤꯅꯣꯅꯦ? ꯑꯃꯨ ꯃꯥꯡꯈ꯭ꯔꯦ ꯍꯥꯏꯔꯤꯁꯤꯕꯨ ꯀꯔꯤꯅꯣ ꯂꯣꯏꯕꯤ? ꯅꯠꯇꯦ, ꯃꯥꯕꯨ ꯅꯣꯏꯒ ꯁꯥꯟꯅꯃꯤꯟꯅꯔꯝꯕ꯭ꯔꯣ? ꯍꯣꯏ, ꯑꯩꯈꯣꯏꯒ ꯀꯦꯀꯨ ꯂꯣꯠꯄꯤ ꯁꯥꯟꯅꯃꯤꯟꯅꯕꯅꯦꯕ, ꯑꯗꯨꯒ ꯑꯗꯨꯝ ꯃꯥꯡꯈ꯭ꯔꯦ, ꯊꯤꯕ ꯈꯪꯗ꯭ꯔꯦ꯫ ꯑꯩꯈꯣꯏꯗꯤ ꯃꯥ ꯃꯌꯨꯝꯗ ꯍꯜꯂꯝꯃꯗ꯭ꯔꯥꯅ ꯍꯥꯏꯔꯒ꯫ ꯍꯩ, ꯌꯨꯝꯗ ꯉꯁꯥꯏ ꯊꯣꯛꯈꯤꯕꯗꯒꯤ ꯍꯧꯖꯤꯛ ꯐꯥꯎꯕ ꯍꯜꯂꯛꯇ꯭ꯔꯤꯅꯦ꯫ ꯅꯠꯇꯦ, ꯅꯣꯏꯕꯨ ꯁꯟꯙ꯭ꯌꯥ ꯌꯥꯆꯪꯕꯁꯤꯗ ꯅꯠꯇ꯭ꯔꯕꯗꯤ ꯀꯦꯀꯨ ꯂꯣꯠꯄꯤ ꯁꯥꯟꯅꯗ꯭ꯔꯕꯗꯤ ꯌꯥꯗ꯭ꯔꯕ꯭ꯔꯥ ꯍꯥꯏ ꯋꯥꯅꯤꯗ꯫ ꯁꯟꯙ꯭ꯌꯥ ꯌꯥꯆꯪꯂꯕꯗꯤ ꯌꯨꯝ ꯌꯨꯝꯗ ꯍꯟꯖꯤꯜꯂꯒ ꯅꯈꯣꯡ ꯅꯈꯨꯠ ꯍꯥꯝꯇꯣꯛꯇꯅ ꯂꯥꯏ ꯊꯥꯎꯃꯩ ꯊꯥꯟꯗꯅ ꯂꯥꯏꯔꯤꯛ ꯂꯥꯏꯁꯨ ꯄꯥꯕ ꯌꯥꯗ꯭ꯔꯥ ꯍꯥꯏ ꯋꯥꯅꯤ꯫ ꯆꯥꯎꯇꯣꯟꯅ, ꯑꯃꯨꯒꯤ ꯃꯃꯥꯁꯦ ꯑꯩꯗꯤ ꯁꯨꯡꯅꯨꯡ ꯍꯦꯛ ꯅꯨꯡꯁꯤꯗꯦ꯫ ꯈꯤꯇꯪ ꯇꯧꯕꯒ ꯂꯥꯏꯔꯤꯛ ꯄꯥꯎ ꯌꯥꯗ꯭ꯔꯅ ꯍꯦꯛꯇ ꯍꯥꯏꯔꯛꯀꯅꯤꯕ꯫ ꯅꯠꯇꯦ ꯅꯣꯏꯕꯨ, ꯑꯃꯨꯗꯨꯕꯨ ꯀꯔꯣꯝꯗ ꯂꯣꯠꯈꯤꯒꯦ ꯃꯤ? ꯑꯗꯨ ꯈꯪꯂꯗꯤ ꯉꯁꯥꯏꯅ ꯐꯪꯂꯣꯏꯗ꯭ꯔꯣ? ꯑꯁ, ꯑꯩꯗꯤ ꯀꯃꯥꯏ ꯇꯧꯅꯤ ꯇꯧꯔꯤꯁꯤꯗꯤ? ꯑꯃꯨ! ꯑꯃꯨ! ꯍꯥꯏ, ꯅꯣꯏꯁꯨ ꯈꯔ ꯊꯤꯌꯨꯅꯦꯍꯦ! ꯃꯦꯝꯆꯧꯕꯤꯅ ꯃꯆꯥꯅꯨꯄꯥ ꯑꯃꯨꯕꯨ ꯀꯧ ꯀꯧꯗꯨꯅ ꯊꯤꯔꯝꯃꯤ꯫ ꯑꯇꯩ ꯑꯉꯥꯡꯁꯤꯡꯗꯨꯁꯨ ꯑꯃꯨ ꯀꯧꯗꯨꯅ ꯊꯤꯕ ꯌꯥꯎꯔꯤ꯫ ꯑꯗꯨꯕꯨ ꯑꯃꯨ ꯊꯤꯕ ꯐꯪꯗꯕꯗꯒꯤ ꯃꯦꯝꯆꯧꯕꯤ ꯀꯞꯄ ꯍꯧꯔꯛꯂꯝꯃꯤ꯫ ꯃꯥꯒꯤ ꯃꯇꯧ ꯑꯗꯨꯗ ꯈꯨꯜ ꯂꯩꯀꯥꯏ ꯅꯍꯥ ꯑꯍꯜꯁꯤꯡꯁꯨ ꯊꯣꯔꯛꯇꯨꯅ ꯑꯃꯨ ꯊꯤꯕ ꯌꯥꯎꯔꯛꯂꯦ꯫ ꯑꯗꯨꯕꯨ ꯑꯃꯨ ꯈꯨꯜꯗꯨꯃ ꯁꯤꯟ ꯊꯨꯡꯅ ꯊꯤꯔꯕꯁꯨ ꯑꯃꯨꯗꯤ ꯊꯤꯕ ꯈꯪꯈꯤꯗ꯭ꯔꯦ꯫ ꯃꯗꯨꯗ ꯕꯣꯠꯇ ꯉꯥꯎꯕ ꯑꯍꯜ ꯅꯣꯡꯌꯥꯏꯒ ꯇꯝꯐꯥꯖꯥꯎꯒꯅ, ꯅꯣꯡꯌꯥꯏꯅ, "ꯃꯦꯝꯆꯧꯕꯤ, ꯅꯆꯥꯅꯨꯄꯥꯗꯨꯕꯨ ꯅꯪꯒꯤ ꯁꯛꯇꯥ ꯀꯤꯗꯅ, ꯍꯥꯏꯕꯗꯤ ꯅꯪꯅ ꯆꯩꯒ ꯄꯥꯏꯔꯒ ꯂꯥꯛꯄꯗꯨꯗ ꯀꯤꯗꯅ ꯌꯨꯝꯗ ꯇꯨꯃꯤꯟꯅ ꯆꯪꯂꯒ ꯇꯨꯝꯕ꯭ꯔꯥ ꯍꯥꯏꯗꯅ ꯍꯥꯟꯅ ꯑꯃꯨꯛꯇ ꯌꯦꯡꯉꯨꯅꯦ꯫" ꯇꯝꯐꯥꯖꯥꯎꯅ, "ꯑꯩꯅ ꯍꯥꯏꯒꯦ ꯇꯧꯕ ꯋꯥꯁꯦ, ꯅꯣꯡꯌꯥꯏ, ꯅꯪꯅ ꯍꯥꯟꯅ ꯍꯥꯏꯈ꯭ꯔꯦꯅꯦ꯫" "ꯈꯨꯔꯥ, ꯌꯨꯝꯗꯁꯨ ꯂꯩꯍꯧꯗꯤꯌꯦ꯫ ꯊꯤꯕ ꯌꯥꯕ ꯊꯤꯔꯕꯅꯤ ꯈꯨꯔꯥ꯫" ꯇꯝꯐꯥꯖꯥꯎꯅ, "ꯃꯝꯒ ꯃꯝꯁꯤꯜꯂꯛꯄꯅꯦ, ꯅꯆꯥꯅꯨꯄꯥꯗꯨꯅꯒ ꯃꯨꯕꯅꯦ, ꯊꯤꯕ ꯋꯥꯗꯧꯔꯤꯗ ꯑꯗꯨꯗꯤ꯫ ꯍꯩ, ꯅꯍꯥ, ꯅꯣꯏ ꯈꯔ ꯃꯩ ꯑꯉꯥꯟꯕ ꯈꯔ ꯄꯥꯏꯅꯔꯛꯎꯅꯦ ꯍꯩ꯫ ꯁꯟꯙ꯭ꯌꯥ ꯌꯥꯆꯪꯕ ꯃꯇꯝꯅꯤꯅ ꯂꯥꯏꯃꯨ ꯇꯤꯟꯃꯨꯅꯒ ꯑꯉꯥꯡꯗꯣ ꯑꯃꯨꯛ ꯆꯦꯜꯂꯒ ꯄꯨꯔꯝꯗꯅ ꯇꯣꯛꯑꯔꯅꯤꯅꯦ꯫ ꯑꯗꯨ ꯃꯦꯝꯆꯧꯕꯤ, ꯅꯆꯥꯅꯨꯄꯥꯗꯨꯕꯨ ꯚꯣꯇꯔꯗꯤ ꯆꯜꯂꯕ ꯅꯠꯇ꯭ꯔꯣ?" "ꯀꯔꯤꯅꯣ ꯈꯨꯔꯥ? ꯏꯆꯥꯅꯨꯄꯥꯗꯣ ꯆꯍꯤ 10 ꯈꯔ ꯍꯦꯜꯂꯛꯄꯗ ꯉꯥꯏꯔꯤꯕꯅꯤꯅꯦ꯫ ꯏꯃꯥꯒꯤ ꯏꯕꯨꯡꯉꯣ ꯑꯃꯨ, ꯏꯆꯥꯕꯨ ꯀꯗꯥꯏꯗ ꯂꯩꯕꯒꯦ? ꯏꯃꯥꯅ ꯀꯧꯔꯤꯕꯁꯦ ꯇꯥꯔꯕꯗꯤ ꯑꯃꯨꯛꯇ ꯈꯨꯝꯂꯧꯅꯦ ꯏꯃꯥꯒꯤ ꯏꯕꯨꯡꯉꯣ ꯅꯪꯕꯣ꯫" ꯅꯣꯡꯌꯥꯏꯅ, "ꯃꯔꯨꯞ ꯇꯝꯐꯥꯖꯥꯎ, ꯃꯦꯝꯆꯧꯕꯤꯒꯤ ꯑꯉꯥꯡꯁꯤꯕꯨ ꯇꯤꯟꯃꯨ ꯂꯥꯏꯃꯨꯅꯒ ꯑꯁꯦꯡꯕꯒꯤ ꯆꯦꯟꯈ꯭ꯔꯕ ꯖꯥꯠꯂꯅꯦ? ꯑꯗꯨ ꯑꯣꯏꯔꯕꯗꯤ ꯑꯩꯈꯣꯏꯒꯤ MLA ꯇꯥꯛꯎꯕꯅ ꯐꯗꯣꯔꯤꯕ ꯖꯥꯠꯂꯣ?" "ꯍꯣꯏꯅꯦ, ꯅꯪꯅ ꯍꯥꯏꯔꯤꯕ ꯋꯥꯗꯣ ꯑꯩꯅ ꯍꯧꯖꯤꯛꯇ ꯈꯜꯂꯝꯕ ꯋꯥꯅꯤꯅꯦ꯫ ꯑꯗꯨꯅꯤꯅꯦ ꯑꯩꯅ ꯍꯥꯏꯔꯤꯕꯁꯦ, ꯁꯨꯝꯕ ꯀꯥꯟꯗ ꯈꯨꯗꯣꯡꯆꯥꯕꯁꯦ ꯂꯧꯍꯧꯗ꯭ꯔꯕꯗꯤ ꯃꯊꯪ ꯚꯣꯠꯇ ꯃꯦꯝꯆꯧꯕꯤꯒ ꯃꯥꯏ ꯅꯨꯄꯥ ꯑꯃꯨ ꯁꯅꯥꯒꯁꯦ ꯑꯩꯈꯣꯏꯒꯤ ꯗꯣꯜꯗ ꯁꯣꯏꯗꯅ ꯂꯥꯛꯀꯅꯤꯁꯦ꯫ ꯍꯣꯏ, ꯍꯣꯏ, ꯑꯗꯨꯅꯤ ꯑꯩꯅ ꯍꯥꯏꯒꯦ ꯍꯥꯏꯗꯅ ꯇꯧꯔꯤꯕꯁꯦ꯫ ꯑꯗꯨꯗꯤ ꯑꯉꯥꯡꯁꯦ ꯊꯤꯗ꯭ꯔꯤꯉꯩꯗ ꯃꯦꯝꯆꯧꯕꯤꯒ ꯍꯥꯟꯅ ꯋꯥꯔꯤ ꯐꯖꯅ ꯁꯥꯟꯅꯍꯧꯔꯁꯤ꯫ ꯃꯥꯅꯕꯨ ꯍꯣꯏ, ꯃꯊꯪꯒꯤ ꯚꯣꯠꯇ ꯑꯩꯈꯣꯏꯅ ꯍꯥꯏꯕ ꯃꯐꯝꯗ ꯃꯣꯏ ꯃꯇꯩ ꯃꯅꯥꯎꯅ ꯚꯣꯠ ꯄꯤꯅꯤꯕꯨ ꯍꯥꯏꯔꯕꯗꯤꯅꯦ, ꯑꯩꯈꯣꯏꯒꯤ MLAꯗ ꯑꯉꯥꯡ ꯃꯥꯡꯈꯤꯕꯁꯦ ꯊꯤꯕꯤꯅꯕ ꯄꯥꯎ ꯄꯤꯔꯨꯔꯁꯤ꯫ ꯑꯗꯨꯒ ꯆꯥꯅ ꯊꯛꯅꯅꯕ ꯈꯔ ꯄꯤꯔꯛꯑꯣꯗꯅ ꯍꯦꯛꯇ ꯍꯥꯏꯔꯨꯔꯁꯤ꯫" ꯅꯣꯡꯌꯥꯏꯅ, ꯃꯦꯝꯆꯧꯕꯤꯗꯤ ꯀꯔꯥꯏ ꯇꯥꯅ ꯃꯆꯥ ꯊꯤꯕ ꯆꯠꯈ꯭ꯔꯦ? ꯃꯥꯏ ꯃꯋꯥꯔꯥ ꯀꯟꯅ ꯀꯟꯅ ꯀꯞꯄ ꯑꯃ ꯌꯥꯎꯔꯤꯕꯁꯤ? ꯃꯥꯅꯤꯅꯦ, ꯑꯃꯨ ꯁꯅꯥꯅꯤꯅꯦ꯫ ꯃꯥꯅ ꯀꯞꯄꯁꯦ ꯃꯈꯣꯜ ꯍꯧꯕꯅꯦꯕ꯫ ꯃꯥꯅ ꯃꯃꯥ ꯁꯤꯕꯗ ꯀꯞꯄꯗꯣ ꯑꯩ ꯍꯧꯖꯤꯛ ꯐꯥꯎꯕ ꯅꯤꯡꯁꯤꯡꯂꯤ꯫ ꯈꯨꯍꯧ ꯑꯃꯅꯤ, ꯃꯅꯞ ꯃꯇꯤꯟ ꯑꯣꯔꯣ ꯑꯣꯔꯣ ꯇꯥꯕꯅꯤ꯫ ꯍꯩ, ꯋꯥꯔꯤ ꯀꯣꯟꯅ ꯁꯥꯁꯤ꯫ ꯑꯩꯈꯣꯏꯒꯤ MLAꯗꯅꯦ ꯄꯥꯎ ꯍꯥꯟꯅ ꯑꯃꯨꯛꯇ ꯍꯥꯏꯔꯨꯁꯤ꯫ ꯅꯠꯇ꯭ꯔꯕꯗꯤ ꯑꯀꯥꯕ MLAꯗꯣ ꯍꯥꯟꯅ ꯂꯥꯛꯁꯤꯜꯂꯛꯄꯅ ꯍꯥꯜꯂꯅꯤ꯫ ꯃꯥꯒꯤ ꯃꯤ ꯌꯥꯝꯅ ꯑꯩꯈꯣꯏꯒꯤ ꯈꯨꯜꯗ ꯂꯩꯕꯅꯤ꯫ ꯂꯥꯛꯑꯣ, ꯂꯥꯛꯑꯣ, ꯆꯠꯁꯤ꯫ ꯇꯝꯐꯥꯖꯥꯎꯒ ꯅꯣꯡꯌꯥꯏꯒꯅ MLAꯒꯤ ꯃꯅꯥꯛꯇ ꯆꯦꯟꯈꯤꯕꯒ ꯃꯦꯝꯆꯧꯕꯤꯒ ꯃꯄꯨꯔꯣꯏꯕ ꯑꯃꯨꯁꯅꯥꯒꯅ ꯑꯃꯥꯏꯕ ꯀꯧꯗꯨꯅ ꯂꯥꯏ ꯇꯤꯟ ꯈꯣꯏꯔꯝꯗꯨꯅ ꯊꯤꯕꯗꯗꯤ ꯑꯃꯨꯗꯣ ꯈꯨꯜꯒꯤ ꯂꯝꯄꯥꯛ ꯑꯆꯧꯕ ꯑꯗꯨꯒꯤ ꯀꯥꯆꯤꯜ ꯑꯃꯗ ꯋꯥꯈꯜ ꯆꯣꯏꯕ ꯑꯉꯥꯡꯗꯧꯅ ꯇꯨꯃꯤꯟꯅ ꯇꯥꯁꯤꯜꯂꯒ ꯐꯝꯗꯨꯅ ꯂꯩꯔꯝꯕ ꯊꯦꯡꯅꯔꯝꯃꯤ꯫ ꯃꯗꯨꯗ ꯑꯃꯥꯏꯕꯅ ꯑꯃꯨꯁꯦ ꯍꯦꯂꯣꯏꯅ ꯆꯦꯟꯕꯅꯤ ꯍꯥꯏꯅ ꯈꯪꯂꯗꯨꯅ ꯑꯃꯨꯕꯨ ꯂꯥꯏ ꯇꯤꯟ ꯈꯣꯏꯔꯝꯗꯨꯅ ꯋꯥꯈꯜ ꯇꯥꯍꯜꯂꯒ ꯃꯃꯥꯒ ꯃꯄꯥꯒꯗ ꯁꯤꯟꯅꯔꯝꯃꯤ꯫ ꯑꯗꯨꯕꯨ ꯑꯃꯨ ꯅꯨꯃꯤꯠꯁꯤꯃꯗꯤ ꯋꯥ ꯂꯥꯡꯀ ꯉꯥꯡꯗꯅ ꯇꯨꯃꯤꯟꯅ ꯑꯗꯨꯝ ꯂꯩꯔꯝꯃꯤ꯫ ꯑꯃꯨꯒꯤ ꯃꯇꯧ ꯑꯗꯨꯗ ꯃꯄꯥ ꯑꯃꯨꯁꯅꯥꯗꯤ ꯃꯦꯝꯆꯧꯕꯤꯗ ꯑꯉꯥꯡ ꯁꯦꯟꯅꯗꯦ ꯍꯥꯏꯗꯨꯅ ꯏꯁꯧ ꯂꯥꯡꯕꯅ ꯂꯣꯏꯔꯝꯃꯤ꯫ ꯑꯗꯨꯒ ꯑꯃꯨꯁꯅꯥ ꯆꯥꯛ ꯆꯥꯗꯨꯅ ꯇꯨꯝꯈ꯭ꯔꯦ꯫ ꯑꯗꯨꯕꯨ ꯃꯦꯝꯆꯧꯕꯤꯗꯤ ꯃꯆꯥꯅꯨꯄꯤ ꯑꯇꯣꯝꯕꯤꯗꯨꯒ ꯑꯃꯨꯒꯗꯨ ꯁꯦꯟꯅꯗꯨꯅ ꯑꯍꯤꯡ ꯆꯨꯞꯄ ꯇꯨꯝꯕ ꯌꯥꯗꯅ ꯂꯩꯔꯝꯃꯤ꯫ ꯑꯁꯨꯝꯅ ꯅꯣꯡ ꯍꯦꯛ ꯉꯥꯟꯕꯒ ꯃꯦꯝꯆꯧꯕꯤꯅ ꯏꯃꯨꯡ ꯋꯥꯏꯔꯝ ꯂꯣꯏꯁꯤꯜꯂꯤꯉꯩ ꯑꯃꯨ ꯃꯤꯀꯞ ꯊꯣꯔꯛꯂꯝꯃꯤ, ꯑꯗꯨꯒ ꯍꯥꯟꯅꯒꯨꯝꯅ ꯃꯁꯥ ꯅꯨꯡꯉꯥꯏꯕ ꯍꯥꯏꯕꯗꯨ ꯑꯣꯏꯔꯝꯃꯤ꯫ ꯑꯗꯨꯅ ꯅꯣꯡꯉꯥꯟꯕꯒ ꯁꯥꯟꯅꯕ ꯆꯠꯅꯅꯕ ꯑꯃꯨ ꯁꯦꯝ ꯁꯥꯔꯝꯃꯤ꯫ ꯑꯗꯨꯕꯨ ꯃꯃꯥꯒ ꯃꯄꯥꯒꯅ ꯏꯁꯧ ꯂꯥꯡꯅꯔꯛꯄꯗꯨ ꯇꯥꯕꯗ ꯑꯃꯨ ꯐꯃꯨꯡꯗ ꯇꯨꯃꯤꯟꯅ ꯑꯃꯨꯛ ꯀꯥꯈꯠꯂꯒ ꯇꯨꯝꯁꯤꯟꯅꯔꯝꯃꯤ꯫ ꯑꯃꯨꯁꯅꯥꯅ, "ꯑꯩ ꯋꯥ ꯌꯥꯝꯅ ꯉꯥꯡꯅꯤꯡꯗꯦ ꯅꯨꯄꯤ꯫ ꯉꯁꯤꯒꯅꯦ ꯑꯉꯥꯡ ꯍꯦꯛ ꯁꯦꯟꯅꯔꯝꯗ꯭ꯔꯕ ꯑꯩ ꯐꯠꯇꯦ ꯍꯥꯏꯒꯅꯨꯀꯣ꯫ ꯅꯁꯥꯅ ꯈꯪꯅ ꯅꯄꯥꯝꯗ ꯆꯠꯈꯤꯒꯗꯧꯕꯅꯤ꯫" "ꯅꯨꯃꯤꯠ ꯆꯨꯞꯄ ꯑꯃ ꯑꯉꯥꯡꯁꯨ ꯁꯦꯟꯅꯔꯤꯕ, ꯃꯣꯏ ꯃꯄꯥꯅ ꯊꯕꯛ ꯆꯠꯄ ꯅꯪꯅꯅꯕ ꯆꯥꯛꯁꯨ ꯍꯣꯠꯅꯔꯤꯕ, ꯏꯃꯨꯡ ꯋꯥꯏꯔꯝꯁꯨ ꯂꯣꯏꯁꯤꯟꯗꯅ ꯑꯉꯥꯡꯒꯤꯁꯨ ꯃꯣꯏ ꯃꯄꯥꯒꯤꯁꯨ ꯐꯤ ꯑꯃꯣꯠ ꯑꯀꯥꯏ ꯁꯨꯗꯅ ꯑꯁꯨꯛ ꯋꯥꯅ ꯍꯣꯠꯅꯔꯤꯕ ꯑꯩꯕꯨ ꯑꯉꯥꯡ ꯁꯦꯟꯅꯗꯦ ꯅꯄꯥꯝꯗ ꯆꯠꯈ꯭ꯔꯣ ꯍꯥꯏꯔꯤꯕꯁꯤꯕꯨ ꯀꯔꯤꯅꯣꯕ? ꯏꯆꯥ ꯅꯨꯄꯥꯁꯤꯗꯅꯦ ꯁ꯭ꯀꯨꯜ ꯆꯠꯍꯟꯅꯕ ꯇꯧꯁꯦ ꯍꯥꯏꯕꯁꯨ ꯌꯥꯗꯦ꯫ ꯍꯥꯏꯗ ꯍꯥꯏꯔꯨꯔꯒ ꯁꯦꯟ ꯂꯩꯇꯦ ꯍꯥꯏꯔꯛꯀꯅꯤ꯫ ꯁꯨꯃꯥꯏꯅ ꯁꯨꯝ ꯇꯧꯔꯕꯗꯤ ꯑꯉꯥꯡꯁꯤ ꯃꯥꯡꯂꯅꯤ ꯍꯥꯏꯕꯁꯤ ꯇꯥꯗꯦꯕ꯫ ꯃꯃꯥꯅ ꯃꯃꯥꯟꯅꯕꯁꯤꯡꯅ ꯁ꯭ꯀꯨꯜ ꯂꯣꯏ ꯆꯠꯅꯩ, ꯑꯩꯒꯤ ꯏꯆꯥꯁꯤꯡꯗ ꯉꯥꯏꯔꯕꯅꯦ ꯆꯠꯇ꯭ꯔꯤꯕꯁꯦ꯫ ꯅꯠꯇꯦ, ꯍꯟꯗꯛ ꯆꯍꯤꯁꯤꯃꯁꯨ ꯏꯆꯥꯁꯦ ꯂꯥꯏꯔꯤꯛ ꯇꯝꯍꯜꯂꯔꯣꯏꯁꯦ ꯍꯥꯏꯔꯤꯕ꯭ꯔꯥꯕ? ꯁ꯭ꯀꯨꯜꯗꯨꯅ ꯀꯥꯖꯔꯕꯗꯤꯅꯦ ꯂꯩꯀꯥꯏ ꯀꯣꯏꯗꯅ ꯀꯣꯏꯆꯠꯇꯤ ꯆꯠꯂꯔꯣꯏꯗꯅ꯫" "ꯑꯣ, ꯅꯪꯅ ꯍꯥꯏꯔꯤꯁꯦ ꯑꯉꯥꯡ ꯁꯦꯟꯅꯕ ꯇꯟꯕꯒꯤ ꯏꯆꯥꯁꯦ ꯁ꯭ꯀꯨꯜ ꯀꯥꯍꯟꯁꯤ ꯁꯤꯅꯤꯅꯦ?" ꯀꯔꯤ ꯃꯄꯥꯅꯣ ꯁꯤꯕꯨ? ꯑꯉꯥꯡꯁꯦ ꯃꯥꯡꯂꯅꯤ, ꯁ꯭ꯀꯨꯜ ꯀꯥꯍꯟꯅꯕ ꯇꯧꯁꯤ ꯍꯥꯏꯕꯁꯤꯕꯨ ꯏꯆꯥ ꯁꯦꯟꯅꯕ ꯇꯟꯕꯒꯤ ꯇꯥꯔꯕ꯭ꯔꯥꯕ ꯑꯩꯁꯤꯕꯨ? ꯅꯠꯇꯦ, ꯏꯆꯥꯁꯤꯁꯨ ꯍꯌꯦꯡ ꯆꯥꯎꯔꯒ ꯃꯤꯒꯤ ꯃꯤꯅꯥꯏ ꯑꯣꯏꯍꯜꯂꯁꯤ ꯍꯥꯏꯔꯤꯕ꯭ꯔꯣ? ꯃꯣꯏ ꯃꯄꯥꯅ ꯂꯥꯏꯔꯤꯛ ꯃꯌꯦꯛ ꯑꯃ ꯐꯥꯎꯕ ꯈꯪꯗꯗꯅ ꯉꯁꯤ ꯃꯤꯒꯤ ꯃꯤꯅꯥꯏ ꯑꯣꯏꯗꯨꯅ ꯆꯠꯂꯤꯕꯗꯧꯅ ꯅꯆꯥꯁꯤꯁꯨ ꯍꯌꯦꯡ ꯆꯥꯎꯔꯒ ꯃꯤꯅꯥꯏ ꯑꯗꯨꯝ ꯑꯣꯏꯍꯜꯂꯁꯤ ꯍꯥꯏꯔꯤꯕ꯭ꯔꯥꯕ? ꯍꯩ, ꯑꯩꯁꯦ ꯃꯤꯅꯥꯏ ꯑꯣꯏꯔꯕꯁꯨ ꯅꯄꯨꯔꯣꯏꯕꯅꯤꯅꯦ꯫ ꯑꯗꯨꯒ ꯑꯩꯅ ꯐꯪꯂꯤꯕ ꯁꯦꯜ ꯈꯔꯁꯤꯅ ꯏꯆꯥꯁꯦ ꯂꯥꯏꯔꯤꯛ ꯇꯝꯍꯜꯂꯕꯗꯤ ꯑꯩꯈꯣꯏꯗꯤ ꯀꯔꯤ ꯆꯥꯅꯤ, ꯀꯔꯤ ꯁꯦꯠꯅꯤ? ꯆꯔꯥꯒꯤ ꯍꯦꯜꯂꯒ ꯂꯥꯏꯔꯤꯛ ꯇꯝꯕ ꯆꯠꯂꯣꯗꯤ ꯅꯆꯥꯁꯤꯁꯨ ꯌꯥꯔꯛꯑꯣꯏꯅꯦ꯫ ꯑꯩꯁꯦ ꯃꯤꯅꯥꯏ ꯑꯣꯏꯖꯔꯕꯁꯨ ꯃꯄꯥꯅꯤꯅꯦ꯫ ꯑꯩꯅ ꯍꯦꯟꯅ ꯏꯆꯥꯁꯦ ꯑꯐꯕ ꯃꯤ ꯑꯃ ꯑꯣꯏꯍꯟꯅꯤꯡꯂꯤꯕꯅꯤꯅꯦ꯫ ꯃꯄꯥ ꯑꯃ ꯑꯣꯏꯔꯕꯗꯤ ꯉꯝꯅꯕ ꯇꯧꯕ ꯇꯥꯔꯦꯗꯅ꯫ ꯉꯝꯂꯣꯏꯗꯕ ꯑꯣꯏꯔꯕꯗꯤ ꯀꯔꯤꯒꯤ ꯅꯨꯄꯤ ꯊꯤꯕꯤꯔꯤꯕꯅꯣ? ꯀꯔꯤꯒꯤ ꯑꯉꯥꯡ ꯄꯣꯛꯄꯤꯔꯤꯕꯅꯣ? ꯑꯩꯅ ꯅꯨꯄꯤ ꯊꯤꯔꯤꯕꯁꯦ ꯑꯩꯅ ꯊꯤꯒꯦꯅ ꯊꯤꯈꯤꯕ꯭ꯔꯣ? ꯅꯪꯅ ꯑꯩꯁꯦ ꯐꯥꯔꯒ ꯅꯝꯗꯅ ꯌꯨꯝ ꯇꯥꯟꯅ ꯏꯟꯅꯔꯛꯈꯤꯕ ꯅꯠꯇ꯭ꯔꯣ? ꯑꯩꯅ ꯃꯣꯏ ꯃꯄꯥꯁꯦ ꯐꯥꯔꯤꯕ? ꯃꯁꯤꯒꯤ ꯅꯨꯄꯥꯁꯦ ꯀꯌꯥꯗ ꯃꯆꯤꯟ ꯊꯤꯔꯤꯕꯅꯣꯅꯦ ꯁꯦ? ꯑꯩꯅ ꯃꯥꯁꯦ ꯐꯥꯔꯒ ꯏꯟꯅꯔꯛꯄꯅꯤ ꯀꯥꯏꯗꯅꯒ ꯍꯦꯛꯇ ꯍꯥꯏꯅꯦ꯫ ꯃꯥꯅ ꯑꯩ ꯐꯥꯔꯒ ꯄꯨꯕꯤꯔꯒ꯫ ꯑꯃꯨꯅ, "ꯑꯁ, ꯇꯥꯅꯤꯡꯗ꯭ꯔꯦ, ꯑꯩꯈꯣꯏ ꯏꯃꯥꯒ ꯄꯥꯕꯒꯁꯦ꯫ ꯏꯆꯟꯁꯦ ꯈꯨꯖꯤꯟꯅ ꯁꯤꯛꯂꯒ ꯀꯞꯍꯟꯒꯦ꯫" ꯑꯃꯨꯅ ꯃꯆꯟꯅꯨꯄꯤꯗꯣ ꯈꯨꯖꯤꯟꯅ ꯀꯟꯅ ꯁꯤꯛꯇꯨꯅ ꯀꯞꯍꯜꯂꯝꯃꯤ꯫ ꯑꯉꯥꯡꯅ ꯈꯪꯀꯞ ꯀꯞꯂꯛꯄ ꯑꯗꯨꯗ ꯃꯃꯥꯗꯣ ꯄꯥꯈꯠꯇꯨꯅ ꯄꯥꯏꯈꯩ ꯆꯦꯟꯁꯤꯜꯂꯛꯏ, ꯑꯗꯨꯒ ꯑꯉꯥꯡ ꯑꯗꯨ ꯄꯝꯈꯠꯇꯨꯅ ꯊꯦꯝꯃꯤ꯫ ꯑꯃꯨꯗꯤ ꯃꯃꯥ ꯂꯥꯛꯄꯒ ꯑꯃꯨꯛ ꯇꯨꯝꯁꯤꯟꯅꯈ꯭ꯔꯦ꯫ ꯑꯃꯨꯁꯅꯥꯅ, "ꯅꯆꯥꯅꯨꯄꯥꯗꯣ ꯑꯃꯨꯛꯇ ꯍꯧꯗꯣꯛꯂꯒ ꯌꯦꯡꯉꯨꯅꯦꯍꯦ꯫ ꯅꯪꯅ ꯁꯦꯟꯅꯗꯗꯅ ꯏꯆꯥꯅꯨꯄꯥꯗꯣ ꯍꯦꯂꯣꯏꯅ ꯑꯃꯨꯛ ꯆꯦꯜꯂꯨꯔꯦꯗꯅ꯫ ꯍꯧꯗꯣꯛꯂꯒ ꯌꯦꯡꯉꯨꯅꯦꯍꯦ ꯅꯨꯄꯤ ꯅꯪꯕꯣ꯫" "ꯅꯆꯥꯅꯨꯄꯤꯁꯤꯅ ꯑꯁꯨꯛ ꯀꯟꯅ ꯀꯞꯂꯤꯕꯁꯦ ꯃꯣꯏ ꯃꯄꯥꯕꯨ ꯇꯥꯗ꯭ꯔꯕꯔꯣ? ꯅꯆꯥꯅꯨꯄꯥꯁꯦ ꯃꯣꯏ ꯃꯄꯥꯅꯁꯨ ꯆꯪꯂꯛꯂꯒ ꯍꯧꯗꯣꯛꯄꯤꯕ ꯌꯥꯕꯅꯤꯅꯦ꯫ ꯑꯩ ꯏꯊꯟꯗꯒꯤ ꯏꯆꯥ ꯅꯠꯇꯤꯌꯦ꯫" "ꯃꯁꯤꯒꯤ ꯅꯨꯄꯤꯁꯦ ꯃꯁꯤ ꯊꯕꯛ ꯆꯠꯇ꯭ꯔꯤꯉꯩꯁꯤꯗ ꯇꯞ ꯇꯥꯕ ꯃꯈꯩ ꯐꯨꯔꯝꯅꯤꯀꯣ꯫ ꯏꯄꯥꯒꯤ ꯏꯕꯨꯡꯉꯣ, ꯑꯃꯨ, ꯑꯃꯨ, ꯁꯦ, ꯃꯤꯠ ꯄꯥꯡꯉꯨꯁꯦ꯫ ꯍꯩ, ꯅꯨꯄꯤ, ꯅꯆꯥꯅꯨꯄꯥꯁꯤꯕꯨ ꯁꯤꯔꯕ ꯖꯥꯠꯂꯅꯦꯍꯦ? ꯅꯣꯡꯃꯁꯨ ꯍꯧꯒꯠꯂꯛꯇ꯭ꯔꯦꯅꯦ꯫" "ꯍꯩ, ꯍꯩꯗꯦꯍꯦ, ꯀꯔꯤ ꯃꯄꯥꯅꯣ ꯁꯤꯕꯣ?" "ꯑꯣ, ꯑꯣ, ꯁꯣꯔ ꯐꯥꯎꯗꯤ ꯍꯣꯜꯂꯤꯅꯦ, ꯁꯤꯗ꯭ꯔꯤ ꯅꯨꯄꯤ꯫ ꯅꯠꯇ꯭ꯔꯒ ꯑꯩꯕꯨ ꯑꯃꯥꯏꯕ ꯀꯧꯔꯨꯕꯅ ꯐꯔꯣꯏꯗ꯭ꯔꯅꯦ? ꯀꯧꯕ ꯌꯥꯗꯦ꯫ ꯃꯗꯨꯒꯤ ꯑꯃꯥꯏꯕꯗꯣ ꯁꯦꯟ ꯌꯥꯝꯅ ꯂꯧ꯫ ꯏꯄꯥꯒꯤ ꯏꯕꯨꯡꯉꯣ, ꯏꯕꯨꯡꯉꯣ, ꯑꯃꯨ, ꯍꯧꯒꯠꯂꯣꯅꯦ, ꯏꯄꯥꯒ ꯋꯥꯔꯤ ꯁꯥꯁꯤꯅꯦ ꯅꯪꯕꯣ꯫ ꯉꯔꯥꯡꯅꯦ, ꯏꯆꯥꯕꯨ ꯍꯦꯂꯣꯏꯅ ꯆꯦꯟꯕꯅꯤ ꯍꯥꯏꯔꯤꯕꯗꯣ, ꯍꯦꯂꯣꯏꯗꯨꯕꯨ ꯃꯁꯛ ꯐꯖꯕ꯭ꯔꯣ, ꯊꯤꯕ꯭ꯔꯥꯕ?" ꯑꯃꯨ ꯃꯤꯀꯞ ꯈꯪꯊꯣꯛ ꯊꯣꯛꯂꯛꯏ, ꯑꯗꯨꯒ ꯐꯨꯛ ꯍꯧꯒꯠꯂꯒ ꯃꯄꯥꯗ, "ꯕꯥꯕꯥ, ꯊꯤꯗꯦ, ꯃꯁꯛ ꯈꯨꯐꯖ ꯑꯃ, ꯃꯕꯨꯛꯁꯨꯅꯦ ꯈꯨꯐ ꯑꯃꯅꯤ꯫" "ꯏꯁ, ꯉꯁꯥꯏꯗꯒꯤ ꯅꯪꯗꯤ ꯇꯨꯝꯁꯤꯟꯅꯔꯤꯕꯣꯏꯔꯦ, ꯍꯥ?" ꯑꯃꯨꯁꯅꯥꯅ, "ꯍꯥ? ꯀꯌꯥꯝ ꯐꯖꯩ? ꯏꯄꯥꯗ ꯇꯝꯃꯨꯅꯦ꯫ ꯑꯗꯨꯒ ꯀꯃꯥꯏꯅ ꯏꯆꯥꯕꯨ ꯍꯦꯂꯣꯏꯗꯨꯅ ꯆꯦꯜꯂꯤꯕ?" "ꯏꯁ, ꯑꯩꯗꯤ ꯀꯃꯥꯏ ꯇꯧꯅꯤ ꯃꯣꯏ ꯃꯄꯥꯁꯤꯗꯤ?" "ꯑꯗꯨꯕꯨꯔꯣ, ꯑꯩꯅ ꯑꯩꯈꯣꯏ ꯏꯃꯥꯟꯅꯕꯁꯤꯡꯒꯅꯦ ꯂꯝꯄꯥꯛꯇ ꯀꯤꯀꯨ ꯂꯣꯠꯄꯤ ꯁꯥꯟꯅꯕꯀꯣ꯫ ꯑꯗꯨꯗ ꯑꯩꯅ ꯂꯝꯄꯥꯛꯀꯤ ꯅꯥꯀꯟꯗ ꯍꯩꯅꯧ ꯄꯥꯝꯕꯤ ꯑꯃ ꯍꯧꯕꯗꯣ, ꯑꯗꯨꯒꯤ ꯃꯔꯝꯗ ꯂꯣꯠꯂꯤꯉꯩꯗꯅꯦ, ꯃꯁꯛ ꯃꯇꯧ ꯌꯥꯝ ꯐꯖꯕꯤ ꯅꯨꯄꯤ ꯑꯃꯅꯦ ꯍꯩꯅꯧꯗꯒꯤ ꯀꯨꯝꯊꯔꯛꯏꯕ꯫" "ꯍꯩꯅꯧꯗꯒꯤ ꯀꯨꯝꯊꯔꯛꯏꯕ? ꯑꯗꯨꯒ ꯃꯈꯥꯗꯤ ꯀꯩꯗꯧꯔꯕ?" "ꯑꯗꯨꯒꯅꯦ, ꯅꯨꯄꯤ ꯃꯁꯛ ꯐꯖꯕꯤꯗꯨꯅꯅꯦ ꯃꯥꯒ ꯁꯥꯟꯅꯁꯦ ꯍꯥꯏꯔꯤꯕ꯫ ꯕꯥꯕꯥ, ꯃꯁꯛ ꯈꯨꯐꯖ ꯑꯃꯅꯤ꯫ ꯑꯗꯨꯒ ꯃꯥꯅ ꯉꯥꯃꯨ ꯑꯍꯥꯎꯕ ꯃꯌꯥꯝ ꯑꯃꯁꯨ ꯄꯤꯖꯩꯌꯦ꯫" "ꯍꯥꯏ, ꯍꯦꯂꯣꯏꯗꯨꯅ ꯅꯪꯉꯣꯟꯗ ꯄꯤꯖꯔꯤꯗꯣ ꯉꯥꯃꯣꯛ ꯅꯠꯇꯦ, ꯁꯟꯊꯤ ꯑꯀꯪꯕꯅꯤꯅꯦ꯫" "ꯅꯃꯥꯅ ꯍꯥꯏꯔꯤꯕꯁꯦ ꯑꯁꯦꯡꯕꯅꯤ꯫ ꯅꯪꯅ ꯆꯥꯔꯤꯕꯗꯣ ꯉꯥꯃꯣꯛ ꯅꯠꯇꯦꯀꯣ, ꯂꯝꯄꯥꯛꯇ ꯇꯥꯕ ꯁꯟꯊꯤ ꯑꯀꯪꯕꯅꯤ꯫ ꯑꯩꯈꯣꯏꯅ ꯅꯪ ꯐꯪꯕ ꯃꯇꯝꯗꯅꯦ, ꯅꯌꯥꯗꯣ ꯁꯟꯊꯤ ꯃꯅꯝ ꯋꯥ ꯋꯥ ꯅꯝꯗꯅ ꯅꯆꯤꯟꯕꯥꯟꯒꯗꯣ ꯄꯨꯝꯇꯩ ꯇꯩꯗꯅ ꯂꯩꯔꯝꯂꯤꯕꯅꯤ꯫ ꯑꯗꯣ ꯅꯠꯇꯦ, ꯅꯪꯕꯨ ꯑꯩꯈꯣꯏ ꯃꯌꯥꯝꯅ ꯀꯧ ꯀꯧꯗꯅ ꯊꯤꯕꯗꯣ ꯅꯪ ꯇꯥꯗ꯭ꯔꯥ, ꯎꯗ꯭ꯔꯥ ꯍꯥꯏꯕꯅꯤꯗ꯫" "ꯇꯥꯏꯅ, ꯏꯃꯥꯅ ꯀꯞꯄꯒ ꯀꯧꯕꯁꯨ ꯇꯥꯏ, ꯎꯁꯨ ꯎꯏ, ꯄꯥꯕꯅ ꯀꯞꯄꯁꯨ ꯎꯏ, ꯑꯁ, ꯂꯣꯏ ꯎꯏꯗ꯫" "ꯇꯥꯔꯕꯗꯤ, ꯎꯔꯕꯗꯤ ꯅꯪ ꯈꯨꯝꯕ ꯀꯩꯗꯧꯒꯦ, ꯍꯥ?" "ꯏꯃꯥ, ꯑꯩꯗꯣ ꯈꯨꯝꯕ ꯁꯨꯡꯉꯝ ꯉꯝꯗ꯭ꯔꯤꯅꯤ, ꯃꯁꯛ ꯐꯖꯕꯤ ꯅꯨꯄꯤꯗꯨꯅ ꯈꯨꯝꯒꯅꯣꯅ ꯍꯥꯏꯕꯒꯤ꯫ ꯑꯗꯨꯒ ꯃꯥꯅ ꯃꯥꯒꯤ ꯃꯇꯨꯡꯗ ꯏꯜꯂꯛꯑꯣ, ꯑꯍꯥꯎ ꯑꯍꯥꯎꯕ ꯉꯥꯃꯨꯛ ꯄꯤꯖꯒꯦꯅꯁꯨ ꯍꯥꯏꯔꯤꯅꯤ꯫" "ꯌꯦꯡꯉꯨꯅꯦ, ꯀꯔꯤꯒꯨꯝꯕ ꯏꯕꯨꯡꯉꯣꯁꯦ ꯍꯦꯂꯣꯏꯗꯨꯅ ꯄꯨꯔꯒ ꯆꯠꯂꯝꯕ ꯊꯣꯛꯂꯕꯗꯤ ꯀꯔꯤꯅꯣꯕ ꯑꯣꯏꯒꯗꯧꯔꯤꯕꯁꯦ? ꯑꯩꯅ ꯃꯁꯤ ꯈꯪꯗꯅ ꯅꯠꯇ꯭ꯔꯣ ꯅꯪꯉꯣꯟꯗ ꯑꯉꯥꯡ ꯁꯦꯟꯅꯧ, ꯑꯉꯥꯡ ꯁꯦꯟꯅꯧ ꯍꯥꯏꯗꯅ ꯍꯥꯏꯔꯤꯕꯁꯦ?" ꯑꯃꯨꯛ ꯍꯧꯔꯛꯑꯦꯅꯦ꯫ "ꯍꯣ, ꯊꯕꯛꯇꯣ ꯁꯨꯕꯗꯣ ꯑꯩ ꯆꯠꯂꯒꯦ, ꯑꯩ ꯁꯦꯟꯗꯣ ꯇꯥꯜꯂꯒꯦ꯫ ꯃꯣꯏ ꯃꯄꯥꯅ ꯌꯨꯝꯗ ꯂꯩꯔꯒꯅꯦ ꯑꯉꯥꯡ ꯑꯅꯤꯁꯦ ꯁꯦꯟꯅꯕꯤꯔꯣ꯫ ꯏꯃꯨꯡꯒꯤ ꯆꯥꯛ ꯊꯣꯡꯕ, ꯐꯦꯡꯕ ꯆꯥꯝꯕ, ꯁꯨꯕ, ꯁꯤꯠꯄ ꯇꯩꯕ ꯃꯌꯥꯝꯁꯤꯁꯨꯅꯦ ꯃꯣꯏ ꯃꯄꯥꯅ ꯂꯣꯏꯅ ꯑꯃꯨꯛ ꯇꯧꯕꯤꯔꯣ꯫ ꯑꯩꯅꯦ ꯃꯣꯏ ꯃꯄꯥꯗꯒꯤ ꯍꯦꯟꯅ ꯏꯃꯨꯡꯁꯤꯗ ꯁꯦꯟꯗꯣ ꯄꯨꯁꯤꯜꯂꯛꯀꯦ꯫" "ꯀꯔꯤ? ꯃꯤ ꯎꯁꯤꯠꯇꯕ ꯁꯥꯔꯗꯅ ꯅꯨꯄꯤꯅ ꯊꯕꯛ ꯁꯨꯔꯒ ꯑꯩꯅ ꯑꯉꯥꯡ ꯁꯦꯟꯅꯧ ꯀꯀꯥꯏꯗꯅ ꯅꯪ ꯅꯃꯥꯏꯗꯨꯗ ꯈꯨꯄꯥꯛꯁꯤꯅ ꯊꯥꯖꯤꯜꯂꯛꯎꯔꯣ, ꯍꯥ?" "ꯄꯥꯕꯒ ꯏꯃꯥꯒ ꯀꯌꯥꯝ ꯀꯨꯏꯅ ꯈꯠꯅꯗꯣꯏꯅꯣ? ꯑꯩ ꯂꯝꯄꯥꯛꯇ ꯁꯥꯟꯅꯔꯨꯕ ꯅꯪꯒꯗ꯭ꯔꯣ?" "ꯁꯥꯟꯅꯔꯨꯆꯣ ꯆꯠꯂꯣ꯫ ꯅꯄꯥꯅ ꯃꯤꯒꯤ ꯃꯆꯥꯗꯧꯅ ꯂꯥꯏꯔꯤꯛ ꯂꯥꯏꯁꯨ ꯇꯝꯍꯟꯕꯁꯨ ꯉꯝꯕ ꯅꯠꯇꯕꯁꯤꯕꯣ꯫ ꯆꯠꯂꯣ, ꯆꯠꯂꯣ, ꯁꯥꯟꯅꯔꯨꯆꯣ, ꯆꯣ꯫" ꯍꯣꯏ, ꯏꯃꯥ꯫ ꯑꯥꯏ, ꯑꯥꯏ, ꯍꯣꯏ, ꯏꯃꯥ ꯀꯥꯏ ꯂꯩꯔꯒ ꯅꯪꯁꯨ ꯅꯈꯣꯡ ꯅꯈꯨꯠꯇꯣ ꯊꯤꯗꯦꯛꯄꯤꯔꯝꯃꯣ ꯍꯥꯏꯕ꯭ꯔꯣ, ꯍꯥ? ꯇꯨꯃꯤꯟꯅ ꯌꯨꯝꯗ ꯂꯩꯌꯨ꯫ ꯏꯄꯥꯅꯅꯦ, ꯊꯕꯛ ꯍꯜꯂꯛꯄꯗꯒ ꯌꯨꯝꯗ ꯂꯩꯔꯝꯗ꯭ꯔꯕ, ꯏꯄꯥꯅ ꯅꯃꯥꯁꯨ ꯅꯪꯁꯨ ꯀꯌꯥꯝ ꯊꯤꯅ ꯐꯨꯒꯦ ꯍꯥꯏꯕꯗꯨ ꯌꯦꯡꯉꯨꯀꯣ꯫ ꯀꯔꯥꯏ, ꯑꯉꯥꯡꯗꯣ ꯑꯩꯉꯣꯟꯗ ꯄꯤꯔꯛꯑꯣ, ꯑꯗꯨꯒ ꯆꯥꯛ ꯊꯨꯅ ꯊꯣꯡꯅꯅꯕ ꯇꯧꯔꯨꯔꯣ꯫ ꯑꯩ ꯊꯕꯛ ꯆꯠꯄ ꯊꯦꯡꯈ꯭ꯔꯅꯤꯕ꯫ ꯌꯦꯟꯁꯥꯡꯗꯤ ꯑꯃꯠꯇ ꯂꯩꯇꯤꯌꯦ, ꯀꯔꯤ ꯊꯣꯡꯉꯣ ꯍꯥꯏꯔꯤꯕꯅꯣ? ꯁꯦꯟ ꯂꯩꯔꯕꯗꯤ ꯈꯔ ꯄꯤꯔꯛꯑꯣ, ꯗꯨꯀꯥꯟꯗꯒꯤ ꯌꯦꯟꯁꯥꯡ ꯂꯩꯔꯨꯒꯦ꯫ ꯉꯔꯥꯡꯗ ꯑꯩꯕꯨ ꯅꯉꯣꯟꯗ ꯁꯦꯟ ꯄꯤꯈꯤꯕꯗꯥꯏꯅꯦ, ꯅꯨꯄꯤ? ꯍꯣ, ꯆꯦꯡ ꯋꯥꯟꯊꯣꯛꯈ꯭ꯔꯦ, ꯉꯥꯔꯤ ꯊꯨꯝ ꯂꯩꯊꯣꯛꯈ꯭ꯔꯦ, ꯑꯃꯠꯇ ꯂꯩꯇ꯭ꯔꯦ꯫ ꯑꯗꯨꯅꯅꯦ ꯑꯩꯅ ꯌꯦꯟꯁꯥꯡ ꯂꯩꯇꯦ ꯂꯩꯔꯨꯒꯦ ꯍꯥꯏꯔꯤꯕꯁꯤ꯫ ꯅꯣꯏ ꯅꯄꯥꯝꯗꯒꯤ ꯂꯧꯔꯨꯔꯣ, ꯌꯦꯟꯁꯥꯡ ꯂꯩꯅꯅꯕ ꯁꯦꯟꯗꯨꯗꯤ꯫ ꯑꯣ, ꯌꯥꯔꯦ, ꯌꯥꯔꯦ꯫ ꯏꯪꯈꯣꯜꯗ ꯍꯧꯕ ꯀꯔꯤ ꯀꯔꯤꯅꯣ ꯊꯠꯂꯒ ꯊꯣꯡꯂꯒꯦ꯫ ꯁꯦꯟ ꯈꯤꯇ ꯈꯞꯀꯦ ꯇꯧꯕꯁꯤ ꯍꯦꯛ ꯌꯥꯗꯦꯗꯁꯦ꯫ ꯁꯛꯇꯥ ꯑꯁꯤꯒ ꯏꯪꯈꯣꯜꯗ ꯌꯦꯟꯁꯥꯡ ꯊꯣꯡꯕ ꯌꯥꯕ ꯃꯅꯥ ꯃꯁꯤꯡ ꯑꯁꯨꯛ ꯌꯥꯝꯅ ꯍꯧꯔꯤꯕꯁꯤꯗ ꯌꯦꯟꯁꯥꯡ ꯂꯩꯔꯨꯒꯦ ꯀꯥꯏꯗꯅꯒ꯫ ꯑꯔꯦꯝꯕꯗ ꯁꯦꯟ ꯇꯤꯡꯅꯅꯕ꯫ ꯀꯞꯈ꯭ꯔꯦꯍꯦ ꯏꯆꯥꯅꯨꯄꯤ ꯅꯪꯁꯨ꯫ ꯈꯔ ꯀꯞꯄꯕꯗꯤ ꯌꯥꯔꯦ꯫ ꯃꯤꯅ ꯇꯥꯔꯒ ꯅꯃꯥ ꯁꯤꯕ ꯃꯥꯜꯂꯅꯤꯅꯦ꯫ ꯍꯩ, ꯏꯕꯨꯡꯉꯣ, ꯅꯪꯁꯨ ꯐꯃꯨꯡꯗꯒꯤ ꯀꯨꯝꯊꯔꯣꯗꯅ꯫ ꯅꯆꯤꯟ ꯅꯌꯥ ꯁꯦꯡꯗꯣꯛꯇꯅ ꯅꯃꯥꯏ ꯅꯃꯤꯠ ꯇꯥꯊꯣꯛꯂꯨꯔꯣꯗꯅ꯫ ꯍꯣꯏ, ꯄꯥꯕ꯫ ꯑꯁꯨꯝꯅ ꯅꯨꯃꯤꯠ ꯈꯔꯅꯤ ꯍꯧꯈ꯭ꯔꯦ꯫ ꯑꯗꯨꯕꯨ ꯑꯃꯨꯛ ꯉꯁꯤꯁꯨ ꯃꯄꯥꯅ ꯊꯕꯛ ꯆꯠꯈꯤꯕꯒ ꯃꯃꯥꯅ ꯎꯗ꯭ꯔꯤꯉꯩꯗ ꯇꯨꯃꯤꯟꯅ ꯃꯃꯥꯟꯅꯕꯁꯤꯡꯅ ꯂꯥꯏꯔꯤꯛ ꯇꯝꯕ ꯁ꯭ꯀꯨꯜ ꯆꯠꯅꯈꯤꯕꯗꯣ ꯍꯜꯂꯛꯄ ꯉꯥꯏꯗꯨꯅ ꯂꯝꯕꯤꯗ ꯁ꯭ꯀꯨꯜ ꯃꯃꯥꯡꯗ ꯀꯩꯗ ꯍꯦꯛ ꯍꯦꯛ ꯊꯣꯛꯇꯨꯅ ꯂꯩꯔꯝꯃꯤ꯫ ꯑꯗꯨꯒ ꯁ꯭ꯀꯨꯜ ꯁꯨꯇꯤ ꯍꯦꯛ ꯊꯥꯕꯒ ꯃꯃꯥꯟꯅꯕꯁꯤꯡꯗꯨꯒ ꯌꯨꯝꯗ ꯌꯥꯝ ꯍꯔꯥꯎꯅ ꯍꯜꯂꯛꯃꯤꯟꯅꯩ꯫ ꯑꯗꯨꯕꯨ ꯑꯇꯩ ꯑꯉꯥꯡꯁꯤꯡꯒꯤ ꯑꯍꯜ ꯂꯃꯟꯁꯤꯡꯅꯗꯤ ꯑꯃꯨꯕꯨ ꯂꯥꯏꯔꯤꯛ ꯇꯝꯗꯦ, ꯁꯥꯟꯅꯗꯨꯅ ꯂꯩꯀꯥꯏ ꯀꯣꯏꯗꯨꯅꯇ ꯂꯩ ꯍꯥꯏꯅ ꯃꯆꯥ ꯃꯁꯨꯁꯤꯡꯒ ꯇꯤꯟꯅꯍꯟꯅꯤꯡꯗꯗꯨꯅ ꯑꯃꯨꯕꯨ ꯍꯦꯛ ꯍꯦꯛ ꯆꯩꯗꯨꯅ ꯇꯥꯜꯂꯛꯄꯁꯨ ꯌꯥꯎꯔꯝꯃꯤ꯫ ꯉꯁꯤꯁꯨ ꯑꯃꯨ ꯃꯃꯥꯅ ꯃꯆꯥꯅꯨꯄꯤꯗꯨ ꯁꯦꯟꯅꯔꯤꯉꯩꯗ ꯇꯨꯃꯤꯟꯅ ꯊꯣꯔꯛꯇꯨꯅ ꯁ꯭ꯀꯨꯜ ꯃꯃꯥꯡꯗ ꯁ꯭ꯀꯨꯜ ꯁꯨꯇꯤ ꯊꯥꯔꯛꯄ ꯉꯥꯏꯗꯨꯅ ꯂꯩꯔꯤ꯫ ꯑꯁ, ꯃꯣꯏ ꯁꯨꯇꯤꯁꯦ ꯊꯥꯗꯦ꯫ ꯅꯨꯃꯤꯠ ꯇꯥꯗꯧꯔꯁꯤ ꯐꯥꯎꯕ ꯑꯗꯨꯝ ꯂꯥꯏꯔꯤꯛ ꯇꯝ ꯂꯩꯕ꯫ ꯑꯩꯅꯗꯤ ꯁꯥꯟꯅꯅꯤꯡꯕꯅ ꯉꯥꯎꯔꯀꯥꯟꯁꯤꯗ꯫ ꯈꯪꯍꯧꯗꯅ ꯀꯥꯡꯁꯤ ꯀꯟꯅ ꯀꯥꯡ ꯀꯥꯡ ꯂꯥꯎꯅ ꯈꯤꯡꯂꯛꯂꯝꯃꯤ꯫ ꯑꯃꯨꯒꯤ ꯃꯥꯏꯊꯣꯡꯗ ꯍꯔꯥꯎꯕꯒꯤ ꯃꯃꯤ ꯌꯥꯝ ꯁꯦꯡꯅ ꯇꯥꯔꯝꯃꯤ꯫ ꯁꯨꯇꯤ ꯊꯥꯔꯦ, ꯁꯨꯇꯤ ꯊꯥꯔꯦ꯫ ꯉꯁꯤꯗꯤ ꯀꯦꯀꯨ ꯂꯣꯠꯄꯤ ꯁꯥꯟꯅꯁꯦ ꯍꯥꯏꯒꯦ꯫ ꯆꯥꯎꯇꯣꯟꯅ, ꯑꯕꯣꯆꯥ, ꯑꯃꯨꯁꯦ ꯏꯃꯨ ꯃꯨꯈꯩ ꯑꯩꯈꯣꯏ ꯊꯣꯛꯂꯛꯄ ꯉꯥꯏꯔꯤꯁꯤ ꯌꯦꯡꯉꯨꯅꯦ꯫ ꯀꯔꯥꯏ? ꯑꯣ, ꯑꯩꯗꯤ ꯑꯃꯨꯁꯦ ꯎꯒꯤ ꯎꯔꯨꯝ ꯃꯥꯜꯂꯨꯔꯦ꯫ ꯑꯃꯨ, ꯑꯃꯨ, ꯑꯩꯗꯤ ꯅꯪꯁꯦ ꯎꯔꯨꯝ ꯃꯥꯜꯂꯨꯔꯦꯍꯦ꯫ ꯆꯥꯎꯇꯣꯟꯅ, ꯑꯁꯦꯡꯕꯒꯤꯁꯨ ꯑꯃꯨ ꯅꯪꯁꯦ ꯃꯨꯗꯤ ꯃꯨꯏꯍꯦ꯫ ꯅꯨꯡꯁꯥꯗ ꯂꯩꯕꯩꯅꯦ, ꯏꯔꯨꯖꯔꯗꯤ ꯉꯧꯕꯅꯤ꯫ ꯑꯗꯣ ꯈꯔ ꯀꯟꯅ ꯆꯠꯁꯦꯕ, ꯑꯗꯨꯒ ꯂꯝꯄꯥꯛꯇ ꯁꯥꯟꯅꯔꯨꯁꯤ꯫" ꯆꯥꯎꯇꯣꯟꯅ, "ꯑꯩꯗꯤ ꯆꯔꯥ ꯋꯥꯟꯈꯤꯅꯤ, ꯑꯗꯨꯒ ꯇꯨꯝꯈꯤꯅꯤ꯫" ꯑꯕꯣꯆꯥꯅꯁꯨ, "ꯑꯩꯁꯨ ꯆꯔꯥ ꯋꯥꯜꯂꯒ ꯇꯨꯝꯈꯤꯗꯣꯏꯅꯤ꯫ ꯑꯗꯨꯗꯤ ꯑꯩ ꯉꯥꯏꯒꯦꯀꯣ꯫" ꯆꯥꯎꯇꯣꯟꯅ, "ꯑꯩꯈꯣꯏ ꯌꯨꯝꯗꯗꯤ ꯉꯥꯏꯕ ꯌꯥꯔꯣꯏ, ꯂꯝꯄꯥꯛꯇ ꯉꯥꯏꯔꯝꯃꯨ꯫ ꯑꯩꯈꯣꯏ ꯏꯃꯥꯒ ꯄꯥꯕꯒꯅ ꯑꯃꯨꯛ ꯉꯥꯡꯕꯤꯅꯤꯕ꯫" ꯑꯕꯣꯆꯥꯅꯁꯨ, "ꯑꯩꯈꯣꯏ ꯏꯃꯥꯅꯁꯨ ꯂꯥꯏꯔꯤꯛ ꯇꯝꯗꯕ ꯅꯪꯒ ꯇꯤꯟꯅꯅꯨ ꯍꯥꯏ꯫ ꯅꯪꯒ ꯇꯤꯟꯅꯔꯗꯤꯅꯦ, ꯑꯩ ꯃꯥꯡꯂꯅꯤꯅ꯫" ꯃꯃꯥꯟꯅꯕ ꯑꯅꯤꯒꯤ ꯋꯥꯗꯨ ꯇꯥꯕꯗ ꯑꯃꯨ ꯏꯀꯥꯏ ꯅꯨꯡꯁꯤ ꯌꯥꯅꯕꯅ ꯃꯄꯤ ꯏꯔꯥ ꯆꯦꯟꯗꯨꯅ ꯇꯨꯃꯤꯟꯅ ꯍꯣꯏ ꯍꯥꯏꯔꯝꯂꯒ ꯂꯝꯄꯥꯛ ꯇꯝꯅ ꯆꯠꯈꯤ꯫ ꯑꯗꯨꯒ ꯑꯃꯨ ꯂꯝꯄꯥꯛꯇꯨꯗ ꯇꯨꯃꯤꯟꯅ ꯐꯝꯗꯨꯅ ꯂꯩꯔꯝꯃꯤ꯫ ꯑꯃꯨꯒꯤ ꯃꯇꯧꯗꯨ ꯎꯔꯒ ꯆꯥꯎꯇꯣꯟꯒ ꯑꯕꯣꯆꯥꯒꯗꯣ ꯅꯨꯡꯉꯥꯏꯇꯅ ꯃꯌꯨꯝ ꯃꯌꯨꯝꯗ ꯆꯪꯅꯈꯤ꯫ ꯑꯗꯨꯕꯨ ꯑꯃꯨꯗꯤ ꯐꯅ ꯀꯨꯏꯅ ꯆꯥꯎꯇꯣꯟꯒ ꯑꯕꯣꯆꯥꯒ ꯊꯣꯛꯂꯛꯄ ꯉꯥꯏꯗꯨꯅ ꯂꯝꯄꯥꯛꯇ ꯂꯩꯔꯝꯃꯤ꯫ ꯉꯥꯏꯍꯥꯛ ꯂꯩꯔꯒ ꯈꯨꯜ ꯂꯩꯀꯥꯏꯒꯤ ꯑꯉꯥꯡꯁꯤꯡ ꯂꯝꯄꯥꯛꯇ ꯁꯥꯟꯅꯕ ꯊꯣꯛꯅꯔꯛꯂꯦ꯫ ꯑꯍꯜ ꯈꯔꯁꯨ ꯂꯝꯄꯥꯛ ꯃꯆꯤꯗ ꯍꯪꯆꯤꯠ ꯂꯥꯡꯕ ꯊꯣꯔꯛꯇꯨꯅ ꯐꯝꯂꯤ꯫ ꯑꯗꯨꯕꯨ ꯑꯕꯣꯆꯥꯒ ꯆꯥꯎꯇꯣꯟꯒꯗꯤ ꯍꯧꯖꯤꯛ ꯐꯥꯎꯕ ꯂꯝꯄꯥꯛꯇ ꯁꯥꯟꯅꯕ ꯊꯣꯔꯛꯂꯝꯗꯦ꯫ ꯌꯨꯝꯗꯅ ꯑꯃꯨꯒꯤ ꯃꯃꯥ ꯃꯦꯝꯆꯧꯕꯤꯗꯣ ꯃꯆꯥꯅꯨꯄꯤꯒꯤ ꯅꯤꯡꯉꯥꯏꯕꯨ ꯊꯦꯝꯒꯗ꯭ꯔꯥ, ꯏꯪꯈꯣꯜꯕꯨ ꯁꯨꯒꯗ꯭ꯔꯥ, ꯌꯨꯝꯒꯤ ꯏꯃꯨꯡ ꯋꯥꯏꯔꯝꯕꯨ ꯂꯣꯏꯁꯤꯟꯒꯗ꯭ꯔꯥ, ꯑꯋꯥꯕ ꯍꯥꯏꯕꯗꯨ ꯑꯣꯏꯔꯝꯃꯤ꯫ ꯑꯗꯨꯅ ꯃꯦꯝꯆꯧꯕꯤ ꯃꯁꯝ ꯃꯅꯥ ꯏꯐꯥ ꯐꯥꯔꯒ ꯃꯊꯟꯇ ꯏꯁꯧ ꯂꯥꯡ ꯂꯥꯡꯗꯅ ꯃꯆꯥꯅꯨꯄꯤꯗꯨ ꯃꯄꯣꯠꯁꯤꯜꯂꯒ ꯏꯃꯨꯡ ꯋꯥꯏꯔꯝ ꯂꯣꯏꯁꯤꯜꯂꯝꯃꯤ꯫ "ꯑꯉꯥꯡꯒ ꯂꯣꯏꯅ ꯈꯤꯔꯦ ꯍꯥꯏꯔꯤꯕꯁꯤꯅꯤ꯫ ꯄꯣꯔꯦ ꯀꯞꯄꯤ, ꯄꯝꯃꯦ ꯀꯞꯄꯤ, ꯊꯝꯃꯦ ꯀꯞꯄꯤ, ꯆꯠꯂꯦ ꯀꯞꯄꯤ, ꯃꯕꯨꯛ ꯄꯤꯊꯛꯂꯁꯨ ꯑꯗꯨꯝ ꯀꯞꯄꯤ꯫ ꯁꯥꯎꯅꯤꯡꯗꯅꯅꯦ ꯉꯁꯤꯀꯣ ꯈꯣꯡꯕꯥꯟ ꯇꯥꯅꯅꯦ ꯂꯥꯛꯇꯅ ꯂꯪꯈꯤꯗꯧꯔꯤꯕꯅꯤ꯫ ꯌꯥꯝ ꯀꯞꯅꯤꯡꯂꯗꯤ ꯀꯞꯄꯣꯗꯅ꯫ ꯏꯕꯦꯝꯃ, ꯉꯥꯏꯍꯥꯛꯇꯗꯤ ꯀꯞꯄꯗꯨ ꯇꯣꯛꯑꯣ, ꯀꯩꯗꯧꯕꯒꯦ? ꯏꯃꯥ ꯏꯃꯨꯡ ꯋꯥꯏꯔꯝꯁꯦ ꯑꯃꯨꯛꯇ ꯂꯣꯏꯁꯤꯟꯈꯤꯒꯦꯕ꯫ ꯑꯗꯨꯒ ꯑꯩꯒꯤ ꯏꯆꯥ ꯑꯃꯨꯗꯨꯅ ꯀꯗꯥꯏꯗ ꯆꯠꯂꯤꯕꯅꯣꯕ ꯉꯁꯥꯏꯗꯒꯤ ꯎꯗ꯭ꯔꯤꯕꯁꯤꯕꯨ? ꯃꯆꯟꯅꯨꯄꯤꯁꯤꯒ ꯉꯥꯏꯍꯥꯛꯇ ꯂꯩꯃꯤꯟꯅꯔꯕꯗꯤ ꯐꯩꯗꯅ꯫ ꯆꯥꯛ ꯍꯦꯛ ꯇꯣꯛꯄꯒ ꯍꯦꯛꯇ ꯃꯥꯡꯈꯤꯕ, ꯍꯦꯛꯇ ꯃꯥꯡꯈꯤꯕ꯫ ꯏꯕꯦꯝꯃ, ꯅꯪꯕꯨ ꯀꯞꯄꯗꯨ ꯇꯣꯛꯑꯣꯗ, ꯀꯩꯗꯧꯒꯦ?" ꯃꯦꯝꯆꯧꯕꯤ ꯃꯈꯨꯠꯇ ꯁꯨꯝꯆꯤꯠ ꯇꯨꯝꯃꯒ ꯃꯁꯝ ꯃꯅꯥ ꯏꯐꯥ ꯐꯥꯔꯒ ꯑꯉꯥꯡ ꯊꯦꯝꯅ ꯊꯦꯝꯅ ꯊꯣꯡꯒꯥꯜꯂꯣꯝꯗ ꯑꯗꯨꯝ ꯊꯣꯛꯂꯛꯏ꯫ ꯃꯥꯒꯤ ꯐꯤꯕꯝꯗꯨ ꯎꯕꯗ ꯌꯨꯝꯂꯣꯟꯅꯕꯒꯤ ꯑꯉꯥꯡꯁꯤꯡꯗꯣ ꯀꯤꯕꯅꯁꯨ ꯂꯣꯏꯔꯦ꯫ "ꯅꯪ ꯌꯥꯝ ꯀꯞꯅꯤꯡꯂꯗꯤꯅꯦ, ꯀꯞꯄꯣ ꯍꯥꯏꯗꯅ ꯅꯌꯥꯗꯨꯗ꯫ ꯍꯥꯏ, ꯃꯅꯤ, ꯅꯣꯏ ꯂꯝꯄꯥꯛꯇ ꯊꯣꯛꯇꯧꯔꯤꯕ꯭ꯔꯥ?" ꯃꯅꯤꯅ ꯌꯥꯝ ꯀꯤꯅ, "ꯅꯠꯇꯦ, ꯑꯩꯗꯤ ꯗꯨꯀꯥꯟꯗꯅꯦ꯫ ꯆꯥꯎꯕꯤꯒ ꯇꯣꯝꯕꯤꯒꯗꯤ ꯂꯝꯄꯥꯛꯇ ꯊꯣꯛꯀꯅꯤ ꯍꯥꯏꯕꯅꯤ꯫" ꯆꯥꯎꯕꯤꯅ, ꯑꯃꯨꯒꯤ ꯃꯃꯥꯁꯦ ꯑꯩꯗꯤ ꯌꯥꯝ ꯀꯤꯌꯦ꯫" ꯇꯣꯝꯕꯤꯅꯁꯨ, "ꯑꯩꯁꯨ ꯀꯤꯌꯦ, ꯚꯨꯠ ꯑꯁꯣꯏꯕ ꯌꯥꯝ ꯃꯥꯟꯗ꯭ꯔꯣ?" ꯃꯅꯤꯅ, "ꯅꯪꯕꯨ ꯚꯨꯠ ꯑꯁꯣꯏꯕ ꯎꯔꯕꯣ? ꯑꯆꯨꯝꯕ ꯚꯨꯠ ꯐꯥꯎ ꯎꯔꯝꯈꯤꯔꯣꯏ꯫" ꯇꯣꯝꯕꯤꯅ, "ꯎꯗ꯭ꯔꯤ, ꯑꯗꯣ ꯑꯃꯨꯒꯤ ꯃꯃꯥꯁꯦ ꯌꯥꯝ ꯀꯤꯗ꯭ꯔꯣ? ꯃꯥꯏ ꯁꯨꯝꯆꯤꯠꯁꯤꯅ ꯑꯩꯈꯣꯏꯗ ꯇꯥꯅ ꯇꯥꯅ ꯀꯛꯂꯛꯇꯧꯒ ꯃꯥꯟꯗ꯭ꯔꯣ?" "ꯆꯥꯎꯕꯤ, ꯇꯣꯝꯕꯤ, ꯅꯣꯏꯅ ꯂꯝꯄꯥꯛꯇ ꯊꯣꯛꯄꯗꯅꯦ ꯑꯩꯈꯣꯏꯒꯤ ꯑꯃꯨꯗꯣ ꯂꯩꯔꯝꯃꯕꯗꯤ ꯑꯩꯅ ꯌꯥꯝ ꯊꯨꯅ ꯌꯨꯝꯗ ꯆꯪꯉꯛꯑꯣꯗꯅ ꯍꯥꯏꯔꯝꯃꯨ꯫ ꯆꯪꯂꯛꯇ꯭ꯔꯕꯗꯤꯅꯦ ꯏꯃꯥꯅ ꯆꯩ ꯄꯥꯏꯔꯒ ꯊꯣꯛꯂꯛꯀꯅꯤꯗꯅ ꯍꯥꯏꯌꯨꯀꯣ꯫ ꯇꯞꯈ꯭ꯔꯦꯍꯦ, ꯃꯈꯅꯥꯎꯒ ꯂꯣꯏꯅ ꯇꯠꯂꯅꯤꯕꯁꯦ꯫" "ꯍꯣꯏ, ꯍꯥꯏꯒꯦ꯫ ꯂꯥꯎꯍꯦ, ꯆꯦꯜꯂꯁꯤ ꯂꯥꯛꯑꯣ꯫ ꯑꯃꯨꯒꯤ ꯃꯃꯥꯁꯦ ꯅꯛꯁꯤꯜꯂꯛꯂꯒꯅ ꯍꯦꯟꯅ ꯑꯩꯗꯤ ꯀꯤꯌꯦꯕ꯫" ꯑꯉꯥꯡꯁꯤꯡꯗꯣ ꯀꯟꯅ ꯆꯦꯟꯈꯤ꯫ ꯃꯦꯝꯆꯧꯕꯤꯁꯨ ꯁꯨꯝꯆꯤꯠꯇꯨꯒ ꯏꯃꯨꯡꯗ ꯏꯁꯧ ꯂꯥꯡ ꯂꯥꯡꯗꯅ ꯑꯃꯨꯛ ꯆꯪꯈꯤ꯫ ꯁꯣꯝꯗꯅ ꯑꯃꯨ ꯂꯝꯄꯥꯛꯇ ꯌꯥꯝ ꯅꯨꯡꯉꯥꯏꯅ ꯅꯨꯄꯤ ꯃꯆꯥ ꯃꯌꯥꯝꯒ ꯈꯣꯡꯖꯣꯡꯕꯤ ꯁꯥꯟꯅꯔꯤ꯫ ꯑꯗꯨꯒ ꯂꯝꯄꯥꯛꯇꯨꯒꯤ ꯃꯆꯤ ꯑꯃꯗꯅ ꯇꯝꯐꯥꯁꯥꯎꯒ ꯅꯣꯡꯌꯥꯏꯒ ꯕꯣꯠꯀꯤ ꯋꯥꯔꯤ ꯀꯟꯅ ꯁꯥꯟꯅꯔꯤ꯫ ꯇꯣꯝꯕꯤꯒ ꯆꯥꯎꯕꯤꯒꯁꯨ ꯂꯝꯄꯥꯛ ꯍꯦꯛ ꯌꯧꯔꯛꯄꯒ ꯁꯥꯟꯅꯕ ꯀꯟꯅ ꯆꯦꯟꯁꯤꯜꯂꯛꯏ꯫ "ꯑꯩꯈꯣꯏ ꯑꯅꯤꯁꯨ ꯌꯥꯎꯒꯦ! ꯂꯣꯏꯕꯤ, ꯏꯕꯥꯅꯤꯁꯨ ꯌꯥꯎꯒꯦ!" ꯂꯣꯏꯕꯤꯅ, "ꯅꯣꯏ ꯑꯅꯤ ꯌꯥꯎꯗꯣꯏ ꯑꯣꯏꯔꯗꯤ ꯉꯥꯡꯅꯔꯛꯑꯣ꯫" ꯇꯣꯝꯕꯤꯅ, "ꯍꯣꯏ, ꯆꯥꯎꯕꯤ, ꯅꯪꯒ ꯆꯐꯨ ꯑꯣꯏꯔꯣ, ꯑꯩꯅ ꯊꯝꯕꯥꯜ ꯑꯣꯏꯔꯒꯦ꯫" "ꯑꯦ, ꯑꯗꯨꯗꯤ ꯌꯥꯔꯣꯏ, ꯑꯩꯅ ꯆꯐꯨ ꯑꯣꯏꯔꯒ ꯅꯪꯅ ꯊꯝꯕꯥꯜ ꯀꯥꯏꯅ꯫ ꯅꯪ ꯆꯐꯨ ꯑꯣꯏꯌꯨ, ꯑꯩ ꯊꯝꯕꯥꯜ ꯑꯣꯏꯒꯦ꯫" "ꯅꯪ ꯆꯐꯨꯗꯧꯅ ꯅꯣꯏꯕꯗꯨꯗ ꯍꯥꯏꯕꯩ ꯋꯥꯅꯤ꯫" "ꯑꯁ, ꯑꯗꯨꯗꯤ ꯅꯪꯁꯨ ꯊꯝꯕꯥꯜ ꯀꯥꯏꯗ ꯃꯥꯜꯂꯤꯒꯦ?" ꯂꯣꯏꯕꯤꯅ, "ꯅꯣꯏ ꯑꯅꯤ ꯌꯥꯎꯔꯔꯣꯏꯗ꯭ꯔꯣ? ꯑꯩꯈꯣꯏ ꯑꯃꯨꯛ ꯍꯧꯔꯒꯦ꯫" "ꯌꯥꯎꯗꯣꯏꯅꯦ꯫" "ꯑꯗꯨꯗꯤ ꯑꯩꯅ ꯊꯝꯕꯥꯜ, ꯅꯪꯅ ꯊꯝꯆꯦꯠ, ꯌꯥꯔꯕ?" "ꯑꯩꯅ ꯊꯝꯆꯦꯠ ꯑꯣꯏꯔꯗꯤ ꯑꯩ ꯌꯥꯎꯔꯔꯣꯏ, ꯑꯩ ꯌꯨꯝꯗ ꯆꯠꯂꯒꯦ꯫" ꯇꯣꯝꯕꯤꯅ, "ꯉꯥꯏꯈꯣꯍꯦ, ꯑꯩꯅ ꯊꯝꯕꯥꯜ, ꯅꯪꯅ ꯊꯔꯣ, ꯌꯥꯔꯕ꯭ꯔꯥ?" "ꯎꯝ, ꯌꯥꯔꯦ꯫" ꯇꯣꯝꯕꯤꯅ, "ꯊꯝꯕꯥꯜꯒ ꯊꯔꯣꯒ꯫" ꯂꯣꯏꯕꯤꯅ, "ꯊꯔꯣ꯫" ꯆꯥꯎꯕꯤꯅ, "ꯑꯗꯨꯗꯤ ꯑꯩ ꯂꯣꯏꯕꯤ ꯍꯣꯏꯔꯣꯝꯗ ꯌꯥꯎꯔꯦꯀꯣ꯫" "ꯑꯩꯅ ꯀꯔꯣꯝꯗ ꯌꯥꯎꯗꯣꯏꯕ ꯑꯗꯨꯗꯤ?" ꯑꯃꯨꯅ, "ꯅꯪꯅ ꯑꯩꯒꯤ ꯃꯤꯆꯪꯗ꯫" "ꯑꯦ, ꯀꯥꯎꯏꯅꯦ, ꯑꯃꯨ, ꯅꯪ ꯅꯣꯏ ꯏꯃꯥꯅ ꯌꯥꯝ ꯊꯨꯅ ꯌꯨꯝꯗ ꯆꯪꯂꯛꯑꯣ ꯍꯥꯏꯕꯅꯤ꯫ ꯅꯣꯏ ꯏꯃꯥ ꯊꯣꯛꯂꯛꯑꯗꯤꯅꯦ, ꯀꯌꯥ ꯅꯥꯇꯩ ꯆꯥꯔꯣꯏꯅꯁꯨ ꯍꯥꯏꯔꯛꯄꯅꯤ꯫" "ꯍꯥ, ꯑꯁꯦꯡꯕꯒꯤꯔꯣ ꯇꯣꯝꯕꯤ?" "ꯃꯥꯅꯤꯅꯦ, ꯅꯣꯏ ꯏꯃꯥꯗꯤ ꯍꯤꯡꯆꯥꯕꯤ ꯈꯨꯃꯥꯟ ꯆꯥꯍꯧꯗꯕꯅꯤ꯫ ꯊꯥꯖꯗ꯭ꯔꯒ ꯆꯥꯎꯕꯤꯗ ꯍꯪꯉꯨ꯫" ꯆꯥꯎꯕꯤꯅ, "ꯑꯩꯗꯤ ꯚꯨꯠ ꯃꯥꯜꯂꯦ ꯍꯥꯏꯔꯒ꯫" "ꯅꯣꯏ ꯏꯃꯥ ꯍꯣꯏꯗꯤ ꯐꯖꯕꯅꯤꯅ꯫" "ꯅꯣꯏ ꯏꯃꯥꯗꯩꯗꯤ ꯑꯩꯈꯣꯏ ꯏꯃꯥꯅ ꯌꯥꯝ ꯊꯤꯅ ꯍꯦꯜꯂꯦ ꯐꯖꯕ꯫" ꯐꯖꯔꯝꯃꯅꯤ, ꯅꯨꯔꯥ ꯆꯐꯨ ꯁꯦꯒꯥꯏꯕ ꯃꯥꯟꯕꯗꯣ꯫ ꯍ!" ꯂꯣꯏꯕꯤꯅ, "ꯁꯥꯟꯅꯕ ꯍꯧꯔꯁꯦ꯫ ꯑꯃꯨ, ꯅꯪꯗꯤ ꯀꯃꯥꯏꯅ ꯇꯧꯕ? ꯌꯥꯎꯔꯔꯣꯏꯗ꯭ꯔꯣ?" ꯑꯃꯨ ꯁꯥꯟꯅꯕꯁꯨ ꯌꯥꯎꯅꯤꯡꯕꯤ, ꯃꯃꯥꯁꯨ ꯀꯤꯕꯅꯤꯅ ꯇꯧꯐꯝ ꯈꯪꯗꯅ ꯂꯦꯞꯇꯨꯅ ꯂꯩ꯫ ꯇꯥꯟꯖꯥꯗꯨꯗ ꯆꯥꯎꯇꯣꯟꯒ ꯑꯕꯣꯆꯥꯒꯗꯣ ꯁꯥꯟꯅꯕ ꯑꯃꯨꯛ ꯊꯣꯔꯛꯂꯦ꯫ ꯑꯗꯨꯒ ꯑꯃꯨꯗ ꯀꯧꯔꯛꯂꯝꯃꯤ꯫ ꯑꯃꯨꯗꯤ ꯃꯣꯏ ꯑꯅꯤ ꯎꯕꯗ ꯌꯥꯝꯅ ꯍꯔꯥꯎꯕꯅ ꯂꯣꯏꯈ꯭ꯔꯦ꯫ ꯆꯥꯎꯇꯣꯟꯅ, "ꯑꯃꯨꯁꯦ ꯅꯨꯄꯤ ꯃꯔꯛꯇ ꯁꯥꯟꯅ ꯂꯩꯔꯦꯅꯦ꯫ ꯑꯃꯨ, ꯂꯥꯛꯑꯣ, ꯀꯦꯀꯨ ꯂꯣꯠꯄꯤ ꯑꯣꯏꯅ ꯁꯥꯟꯅꯔꯁꯦ꯫" "ꯍꯣꯏ, ꯑꯩ ꯇꯣꯛꯑꯦ, ꯀꯦꯀꯨ ꯂꯣꯠꯄꯤ ꯑꯣꯏꯅ ꯁꯥꯟꯅꯔꯨꯔꯒꯦ꯫" ꯂꯣꯏꯕꯤꯅ, "ꯅꯪ ꯉꯍꯥꯟꯃꯨꯛ ꯍꯦꯂꯣꯏꯅ ꯆꯦꯟꯕꯗꯣ ꯑꯃꯨ꯫" ꯑꯕꯣꯆꯥꯅ, "ꯀꯅꯥ ꯀꯅꯥ ꯀꯦꯀꯨ ꯂꯣꯠꯄꯤ ꯌꯥꯎꯒꯅꯤ? ꯌꯥꯎꯅꯤꯡꯉꯗꯤ ꯂꯥꯛꯑꯣ꯫" ꯇꯣꯝꯕꯤꯒ ꯆꯥꯎꯕꯤꯒꯗꯣ, "ꯑꯩ ꯀꯦꯀꯨ ꯂꯣꯠꯄꯤ ꯑꯣꯏꯅ ꯌꯥꯎꯔꯨꯔꯒꯦ꯫" ꯁꯥꯟꯅꯔꯝꯕ ꯑꯉꯥꯡ ꯃꯌꯥꯝꯗꯨ ꯈꯣꯡꯖꯣꯡꯕꯤ ꯇꯣꯛꯊꯣꯛꯇꯨꯅ ꯀꯦꯀꯨ ꯂꯣꯠꯄꯤ ꯑꯣꯏꯅ ꯁꯥꯟꯅꯔꯝꯃꯤ꯫ ꯑꯉꯥꯡ ꯃꯌꯥꯝꯅ ꯀꯦꯀꯨ ꯂꯣꯠꯄꯤ ꯁꯥꯟꯅꯕꯗꯨ ꯎꯔꯒ ꯇꯝꯐꯥꯖꯥꯎꯒ ꯅꯣꯡꯌꯥꯏꯒꯅ ꯑꯉꯥꯡꯁꯤꯡ ꯑꯗꯨꯗ ꯀꯦꯀꯨ ꯂꯣꯠꯄꯤ ꯁꯥꯟꯅꯗꯅꯕ ꯆꯩꯔꯝꯃꯤ꯫ ꯅꯣꯡꯌꯥꯏꯅ, "ꯍꯩ, ꯑꯉꯥꯡꯁꯥ, ꯅꯣꯏꯕꯨ ꯀꯦꯀꯨ ꯂꯣꯠꯄꯤꯗꯣ ꯅꯠꯇꯕ ꯑꯃ ꯁꯥꯟꯅꯧꯅꯦ꯫ ꯉꯍꯥꯟꯃꯨꯛꯀꯤ ꯑꯗꯨꯃꯥꯏꯅ ꯍꯦꯂꯣꯏꯅ ꯀꯩꯅ ꯆꯦꯜꯂꯕꯗꯤ ꯀꯩꯁꯨ ꯅꯠꯇꯕꯗ ꯈꯨꯜ ꯂꯩꯀꯥꯏ ꯄꯨꯝꯕ ꯋꯥꯅꯤꯅꯦ ꯅꯣꯏꯕꯣ꯫" ꯇꯝꯐꯥꯖꯥꯎꯅ, "ꯑꯩꯅ ꯑꯉꯥꯡꯁꯤꯡꯗ ꯑꯗꯨꯃꯥꯏꯅ ꯍꯥꯏꯒꯦꯗꯅ ꯍꯦꯛ ꯇꯧꯕꯒꯅꯤ, ꯅꯣꯡꯌꯥꯏ, ꯅꯪꯅ ꯍꯥꯏꯔꯤꯕꯁꯤ꯫ ꯍꯥꯏ, ꯑꯉꯥꯡꯁꯥ, ꯅꯣꯏ ꯑꯇꯩ ꯑꯣꯏꯅ ꯁꯥꯟꯅꯧꯅꯦ꯫ ꯃꯔꯨ ꯑꯣꯏꯅ ꯑꯃꯨꯁꯅꯥꯒꯤ ꯃꯆꯥꯅꯨꯄꯥꯗꯨ ꯌꯥꯎꯍꯟꯒꯅꯨ꯫ ꯃꯥꯅꯤ ꯍꯦꯂꯣꯏꯅ ꯌꯥꯝꯅ ꯆꯦꯜꯂꯤꯕꯁꯤ꯫ ꯀꯨꯆꯨꯁꯤꯗ ꯍꯦꯂꯣꯏꯅꯕꯨ ꯀꯔꯝꯍꯥꯏꯅ ꯄꯥꯝꯂꯤꯕꯅꯣ ꯈꯪꯗꯦꯅꯦ꯫ ꯑꯇꯩꯗꯤ ꯈꯪꯗꯦ, ꯅꯣꯡꯌꯥꯏ, ꯑꯩꯁꯨ ꯍꯦꯂꯣꯏꯅ ꯑꯃꯨꯛꯇ ꯆꯦꯜꯍꯟꯅꯤꯡꯉꯤ꯫" "ꯑꯦ, ꯀꯔꯤꯅꯣꯅꯦ ꯇꯝꯐꯥꯖꯥꯎ, ꯅꯪꯅ ꯍꯥꯏꯔꯤꯕꯁꯤꯕꯣ? ꯍꯦꯂꯣꯏꯅ ꯆꯦꯟꯕꯕꯨ ꯐꯕꯗꯧꯅ ꯋꯥꯈꯜ ꯆꯣꯏꯗꯅ ꯉꯥꯎꯗꯅ ꯆꯠꯀꯦꯗꯅ ꯍꯧꯔꯤ꯫ ꯃꯤ ꯁꯤꯕ ꯐꯥꯎꯕ ꯌꯥꯎꯅꯔꯤꯕꯅꯤꯅꯦ꯫ ꯑꯗꯨꯒ ꯅꯪ ꯑꯃ ꯉꯥꯎꯈꯤꯕ ꯁꯤꯈꯤꯕ ꯍꯥꯏꯕꯁꯦ ꯃꯊꯪꯒꯤ ꯏꯂꯦꯛꯁꯟꯗ ꯚꯣꯇꯔ ꯑꯃ ꯍꯦꯛꯇ ꯃꯥꯡꯒꯗꯧꯔꯤꯕꯅꯤꯅꯦ꯫" ꯇꯝꯐꯥꯖꯥꯎꯅꯁꯨ, "ꯁꯨꯝ ꯍꯥꯏꯕꯅꯤꯗ, ꯑꯍꯜ ꯑꯣꯏꯔꯒ ꯁꯤꯗ꯭ꯔꯤꯉꯩꯁꯤꯗ ꯍꯦꯂꯣꯏꯁꯦ ꯀꯌꯥꯃꯨꯛ ꯌꯥꯝꯅ ꯐꯖꯒꯦ ꯍꯥꯏꯕꯗꯨ ꯁꯨꯝ ꯌꯦꯡꯅꯤꯡꯂꯛꯄꯒꯤ ꯋꯥꯅꯤ꯫" "ꯑꯗꯨꯒꯤ ꯍꯥꯏꯇꯥꯔꯗꯤ ꯑꯃꯨꯁꯅꯥꯒꯤ ꯃꯆꯥꯅꯨꯄꯥꯁꯦ ꯃꯔꯥꯏꯕꯛ ꯌꯥꯝ ꯐꯩꯀꯣ꯫ ꯑꯉꯥꯡ ꯑꯣꯏꯖꯔꯕꯁꯨ ꯍꯦꯂꯣꯏꯒꯗꯣ ꯎꯕ ꯐꯪꯖꯔꯕꯅꯦꯕ꯫ ꯅꯣꯡꯌꯥꯏ, ꯑꯩꯗꯤ ꯁꯨꯝ ꯈꯜꯂꯤꯕꯅꯤ, ꯍꯦꯂꯣꯏꯒꯤ ꯃꯆꯤꯟ ꯃꯅꯥꯎ ꯇꯔꯦꯠꯁꯦ ꯐꯥꯔꯒ ꯚꯣꯇꯔ ꯆꯜꯍꯜꯂꯁꯤꯔꯥꯗꯅ꯫ ꯑꯗꯨ ꯑꯣꯏꯔꯕꯗꯤ ꯃꯊꯪꯒꯤ ꯏꯂꯦꯛꯁꯟꯗꯗꯤ ꯑꯩꯈꯣꯏꯒꯤ ꯚꯣꯇꯔ ꯇꯔꯦꯠꯇꯤ ꯍꯦꯟꯒꯠꯂꯛꯂꯅꯤꯗꯅ꯫ ꯃꯁꯛ ꯃꯇꯧ ꯐꯖꯈ꯭ꯔꯕꯤ ꯍꯦꯂꯣꯏ ꯃꯆꯤꯟ ꯃꯅꯥꯎ ꯇꯔꯦꯠꯇꯨꯅꯒ ꯑꯩꯈꯣꯏꯒꯤ ꯃꯥꯡꯒ ꯊꯥꯔꯒ ꯚꯣꯠ ꯈꯣꯝꯕ ꯆꯠꯂꯕꯗꯤ ꯑꯇꯩ ꯀꯦꯟꯗꯤꯗꯦꯠꯁꯤꯡꯁꯤ ꯚꯣꯠ ꯂꯦꯞꯄ ꯇꯣꯛꯂꯒ ꯑꯩꯈꯣꯏꯗ ꯑꯣꯏꯅ ꯊꯥꯗꯔꯒꯦꯗꯅ ꯍꯦꯛꯇ ꯍꯥꯏꯔꯛꯀꯗꯧꯔꯤꯕꯅꯤꯀꯣ꯫" ꯇꯝꯐꯥꯖꯥꯎꯅ, "ꯑꯔꯣꯏꯕꯒꯤ ꯅꯪꯒꯤ ꯋꯥꯗꯣ ꯑꯩꯅ ꯍꯥꯏꯒꯦꯅ ꯇꯧꯔꯝꯕꯗꯨꯅꯤ꯫" ꯇꯝꯐꯥꯖꯥꯎꯒ ꯅꯣꯡꯌꯥꯏꯒ ꯃꯣꯟꯗꯥ ꯅꯨꯡꯉꯥꯏꯔꯤꯉꯩꯗ ꯃꯦꯝꯆꯧꯕꯤꯅ ꯃꯆꯥꯅꯨꯄꯤꯗꯣ ꯄꯣ ꯄꯣꯗꯅ ꯃꯆꯥꯅꯨꯄꯥ ꯑꯃꯨꯕꯨ ꯃꯈꯨꯠ ꯅꯥꯝꯃꯅ ꯐꯥꯔꯒ ꯁꯥꯡꯂꯕ ꯋꯥꯆꯦꯠ ꯇꯪꯈꯥꯏ ꯑꯃꯅ ꯁꯦꯠ ꯁꯦꯠ ꯍꯥꯏꯗꯅ ꯀꯟꯕꯒꯤ ꯃꯈꯣꯜ ꯇꯥꯔꯝꯃꯤ꯫ "ꯏꯁ! ꯑꯁ! ꯑꯁ! ꯑꯉꯥꯡ ꯑꯁꯦ ꯁꯤꯕ ꯇꯥꯔꯦꯅꯦ ꯇꯧꯔꯤꯕꯁꯤꯕꯣ꯫ ꯏꯁ!" "ꯏꯃꯥ! ꯏꯃꯥ! ꯑꯩ ꯁꯤꯔꯦꯕ! ꯑꯩ ꯁꯤꯔꯦꯕ! ꯑꯌꯣ, ꯏꯃꯥ! ꯏꯃꯥ! ꯄꯥꯕ! ꯄꯥꯕ, ꯑꯩꯕꯨ ꯑꯝꯇ ꯀꯟꯕꯤꯌꯨ! ꯑꯩ ꯁꯤꯔꯦꯕ, ꯏꯃꯥ! ꯏꯃꯥꯁꯦ ꯇꯣꯛꯑꯣꯕ, ꯑꯩ ꯁꯤꯔꯦꯕ!" "ꯆꯥꯛ ꯍꯦꯛ ꯇꯣꯛꯄꯗꯒꯤ ꯊꯣꯛꯈꯤꯕꯗꯨꯅ ꯅꯨꯃꯤꯠ ꯇꯥꯗꯧꯔꯁꯤ ꯐꯥꯎꯕ ꯌꯨꯝꯗ ꯍꯟꯖꯤꯜꯂꯛꯀꯅꯤ ꯈꯪꯗꯕ꯫ ꯅꯪ ꯌꯥꯝ ꯁꯥꯟꯅꯅꯤꯡꯕ꯭ꯔꯥ? ꯍꯥ? ꯅꯪ ꯂꯝꯄꯥꯛꯁꯤꯗ ꯅꯪ ꯉꯛꯁꯝꯗ ꯊꯧꯔꯤ ꯊꯨꯔꯒ ꯁꯟ ꯄꯨꯟꯕꯗꯧꯅ ꯄꯨꯜꯂꯒ ꯊꯝꯃꯣ ꯍꯥꯏꯕ꯭ꯔꯣ? ꯍꯥ?" ꯇꯝꯐꯥꯖꯥꯎꯅ, "ꯃꯦꯝꯆꯧꯕꯤꯁꯦ ꯂꯨꯍꯣꯡꯕ ꯀꯨꯏꯗ꯭ꯔꯤꯉꯩꯗꯗꯤ ꯐꯅ ꯐꯖꯒꯨꯝ ꯇꯧꯈꯤꯕꯅꯤꯀꯣ꯫ ꯍꯧꯖꯤꯛꯇꯤ ꯀꯩꯅꯣꯝꯃ ꯁꯨꯝ ꯃꯥꯟꯁꯤꯜꯂꯛꯑꯦꯅꯦ꯫ ꯌꯦꯡꯉꯨꯅꯦ, ꯃꯆꯥꯅꯨꯄꯥꯁꯦ ꯃꯃꯥꯅ ꯐꯨꯕꯒꯤ ꯀꯞꯄ ꯅꯠꯇꯦꯕ, ꯃꯃꯥꯒꯤ ꯃꯁꯛ ꯑꯁꯤ ꯎꯕꯗ ꯀꯤꯗꯅ ꯄꯥꯈꯠꯇꯅ ꯀꯞꯂꯤꯅꯦ ꯍꯥꯏꯕ꯫" "ꯍꯣꯏꯅꯦ, ꯃꯦꯝꯆꯧꯕꯤꯒꯤ ꯃꯁꯛꯁꯦ ꯃꯨꯟꯅ ꯁꯨꯝ ꯌꯦꯡꯂꯕꯗꯤ ꯑꯩ ꯐꯥꯎꯕ ꯀꯤꯕ ꯑꯃ ꯌꯥꯎꯏꯅꯦ꯫ ꯃꯆꯥꯅꯨꯄꯥꯁꯦ ꯃꯃꯥꯒꯤ ꯃꯈꯨꯠ ꯀꯟꯗꯣꯛꯂꯝꯂꯒ ꯆꯦꯟꯈ꯭ꯔꯦꯅꯦ꯫ ꯍꯩ, ꯃꯦꯝꯆꯧꯕꯤ, ꯅꯆꯥꯅꯨꯄꯥꯗꯣ ꯁꯤꯕ ꯇꯥꯔꯦꯅꯦ, ꯇꯥꯟꯅꯔꯨꯅꯨꯅꯦ꯫" ꯇꯝꯐꯥꯖꯥꯎꯅ, "ꯑꯉꯥꯡꯅꯦꯗꯅ ꯃꯃꯥ ꯃꯃꯥꯟꯅꯕꯁꯤꯡꯗꯧꯅ ꯂꯥꯏꯔꯤꯛ ꯇꯝꯗꯅ ꯁ꯭ꯀꯨꯜꯒ ꯆꯠꯍꯜꯂꯕꯗꯤ ꯐꯗꯧꯕ꯫ ꯑꯗꯨ ꯑꯣꯏꯔꯕꯗꯤ ꯂꯩꯀꯥꯏꯁꯨ ꯀꯣꯏꯔꯔꯣꯏ꯫ ꯍꯌꯦꯡ ꯆꯥꯎꯔꯒꯁꯨ ꯊꯕꯛ ꯇꯧꯗꯅ ꯇꯣꯂꯣꯞꯀ ꯆꯥꯔꯒ ꯅꯨꯡꯉꯥꯏꯅ ꯂꯩꯗꯧꯕ꯫ ꯌꯦꯡꯉꯨꯅꯦ, ꯑꯉꯥꯡ ꯃꯆꯥꯁꯤꯒ ꯀꯌꯥꯗ ꯀꯟꯅ ꯃꯆꯥꯅꯨꯄꯥꯁꯦ ꯇꯥꯟꯅꯔꯤꯕꯅꯣꯅꯦꯍꯦ?" "ꯍꯥꯏ, ꯉꯥꯏꯈꯣ ꯅꯪ! ꯏꯃꯥꯅ ꯉꯥꯏꯈꯣ ꯍꯥꯏꯔꯤꯕꯁꯦ ꯇꯥꯗꯕ꯭ꯔꯣ? ꯉꯁꯤꯗꯤ ꯅꯄꯥꯗꯤ ꯂꯥꯏꯔꯗꯅ ꯂꯥꯏꯅ ꯐꯥꯎꯕ ꯀꯟꯕ ꯉꯝꯕ꯭ꯔꯥ ꯌꯦꯡꯉꯨꯗꯅ ꯅꯪ!" "ꯄꯥꯕ, ꯄꯥꯕ, ꯏꯃꯥꯅ ꯑꯩ ꯍꯥꯠꯇꯣꯔꯦ! ꯑꯩ ꯑꯝꯇ ꯀꯟꯕꯤꯌꯣ, ꯄꯥꯕ, ꯑꯩ ꯑꯝꯇ ꯀꯟꯕꯤꯌꯣ!" ꯇꯣꯝꯕꯤꯒ ꯆꯥꯎꯕꯤꯒꯅ, "ꯀꯤꯌꯦ, ꯑꯃꯨꯒꯤ ꯃꯃꯥꯁꯦ꯫ ꯏꯕꯥꯅꯤꯁꯨ ꯌꯨꯝꯗ ꯆꯪꯂꯁꯤ ꯂꯥꯛꯑꯣꯏ꯫ ꯃꯌꯥꯝ, ꯍꯌꯦꯡ ꯑꯃꯨꯛ ꯁꯥꯟꯅꯔꯁꯤꯀꯣ, ꯑꯩꯈꯣꯏ ꯑꯅꯤꯁꯨ ꯌꯨꯝꯗ ꯆꯪꯂꯒꯦ꯫" ꯂꯣꯏꯕꯤꯅ, "ꯍꯣꯏ, ꯑꯩꯈꯣꯏꯗꯤ ꯂꯝꯄꯥꯛ ꯃꯌꯥꯗ ꯂꯩꯕꯅꯤꯅ ꯁꯥꯟꯅꯍꯧꯈꯤꯅꯤ꯫" ꯆꯥꯎꯇꯣꯟꯅ, "ꯑꯕꯣꯆꯥ, ꯑꯃꯨꯒꯤ ꯃꯃꯥꯁꯦ ꯀꯤꯀꯣ?" "ꯀꯤ, ꯏꯕꯥꯅꯤꯗꯒꯗꯤ ꯑꯃꯨꯅ ꯍꯦꯟꯅ ꯀꯤꯔꯝꯗꯣꯏꯅꯦ꯫ ꯑꯗꯣ ꯏꯕꯥꯅꯤ ꯍꯩꯅꯧ ꯍꯨꯔꯥꯜꯂꯨꯁꯤꯔꯥ?" "ꯍꯧꯖꯤꯛꯂꯣ ꯍꯥꯏꯁꯦ? ꯍꯌꯦꯡ ꯁ꯭ꯀꯨꯜꯗꯩ ꯍꯜꯂꯛꯄꯗ ꯑꯣꯏꯅ ꯍꯨꯔꯥꯜꯂꯁꯤ꯫ ꯑꯃꯨ ꯌꯥꯎꯔꯒ꯫ ꯃꯥꯗꯤ ꯎ ꯀꯥꯕ, ꯍꯩꯅꯧ ꯍꯨꯔꯥꯟꯕ, ꯅꯣꯕꯥꯞ ꯍꯨꯔꯥꯟꯕ ꯌꯥꯝ ꯍꯩꯕꯅꯤ꯫ ꯉꯁꯤꯗꯤ ꯃꯝꯗꯧꯔꯤꯕ, ꯚꯨꯠ ꯊꯣꯛꯂꯛꯑꯅꯤꯕ꯫" "ꯑꯗꯨꯗꯤ ꯌꯨꯝꯗ ꯆꯪꯅꯔꯁꯤꯔꯥ?" "ꯍꯣꯏ, ꯑꯗꯣ ꯍꯌꯦꯡ ꯁ꯭ꯀꯨꯜ ꯉꯟꯅ ꯍꯧꯕ ꯂꯥꯛꯎꯀꯣ꯫" "ꯑꯩꯅ ꯍꯧꯕ ꯂꯥꯛꯇ꯭ꯔꯁꯨ ꯑꯃꯨꯅ ꯉꯟꯅ ꯑꯗꯨꯝ ꯍꯧꯕ ꯂꯥꯛꯑꯅꯤꯕꯨ꯫ ꯑꯗꯨꯗꯤ ꯏꯕꯥꯅꯤ ꯌꯨꯝꯗ ꯆꯪꯅꯔꯁꯤ꯫ ꯃꯝꯂꯗꯤ ꯏꯕꯥꯅꯤ ꯑꯃꯨꯛ ꯐꯨꯅꯤꯕ꯫ ꯂꯥꯛꯑꯣ, ꯆꯪꯅꯔꯁꯤ ꯂꯥꯛꯑꯣ꯫" ꯑꯁꯨꯝꯅ ꯆꯍꯤ ꯑꯃ ꯍꯧꯈ꯭ꯔꯦ꯫ ꯑꯗꯨꯕꯨ ꯍꯟꯗꯛꯀꯤ ꯆꯍꯤꯁꯤꯃꯁꯨ ꯑꯃꯨꯒꯤ ꯃꯄꯥꯒ ꯃꯃꯥꯒꯗꯣ ꯍꯥꯟꯅꯗꯒꯤ ꯍꯦꯟꯅ ꯋꯥꯕ ꯑꯣꯏꯕꯅ ꯍꯟꯗꯛꯀꯤ ꯆꯍꯤꯁꯤꯃꯁꯨ ꯑꯃꯨꯒꯤ ꯁ꯭ꯀꯨꯜꯗ ꯃꯤꯡ ꯆꯟꯕ, ꯃꯐꯤ ꯃꯔꯣꯜ ꯂꯩꯕ ꯉꯝꯂꯝꯗꯦ꯫ ꯑꯗꯨꯅ ꯑꯃꯨ ꯆꯍꯤꯁꯤꯃꯁꯨ ꯁ꯭ꯀꯨꯜ ꯀꯥꯕ ꯐꯪꯂꯝꯗꯦ꯫ ꯑꯗꯨꯕꯨ ꯑꯃꯨꯗꯤ ꯃꯃꯥꯟ ꯃꯃꯥꯟꯅꯕꯁꯤꯡꯅ ꯁ꯭ꯀꯨꯜ ꯆꯠꯄ ꯎꯔꯒ ꯃꯥꯁꯨ ꯆꯠꯅꯤꯡꯕꯅ ꯃꯃꯥꯒ ꯃꯄꯥꯒꯗ ꯍꯦꯛ ꯍꯦꯛ ꯅꯤꯡꯉꯥꯏ ꯇꯧꯔꯝꯃꯤ꯫ ꯑꯗꯨꯕꯨ ꯂꯥꯏꯔꯕꯅ ꯍꯦꯟꯃꯟꯈꯤꯕꯅ ꯑꯃꯨꯅ ꯐꯅ ꯅꯤꯡꯉꯥꯏ ꯇꯧꯔꯕꯁꯨ, ꯀꯞꯂꯕꯁꯨ ꯃꯃꯥꯟ ꯃꯃꯥꯟꯅꯕꯗꯧꯅ ꯁ꯭ꯀꯨꯜ ꯆꯠꯄꯗꯤ ꯐꯪꯈꯤꯗ꯭ꯔꯦ꯫ ꯑꯗꯨꯅ ꯑꯃꯨ ꯆꯤꯡꯗ ꯀꯩꯗ ꯁꯤꯡ ꯆꯟꯕ, ꯈꯣꯡꯕꯥꯜ ꯂꯨꯄꯥꯟꯗ ꯏꯁꯤꯠꯇꯨꯅ ꯉꯥ ꯐꯥꯗꯨꯅ, ꯃꯃꯥꯅ ꯑꯃꯨꯛ ꯑꯃꯨꯅ ꯐꯥꯔꯛꯄ ꯉꯥꯁꯤꯡꯗꯣ ꯈꯨꯜꯂꯛꯇ ꯀꯩꯗ ꯌꯣꯟꯗꯨꯅ ꯏꯃꯨꯡꯒꯤ ꯆꯦꯡ ꯆꯥꯛ ꯋꯥꯟꯕ ꯑꯁꯤ ꯍꯦꯛ ꯍꯦꯛ ꯇꯧꯔꯝꯃꯤ꯫ ꯑꯃꯨꯒꯤ ꯃꯔꯥꯏꯕꯛ ꯊꯤꯔꯕ ꯃꯇꯧ ꯑꯗꯨꯗ ꯈꯨꯜ ꯂꯩꯀꯥꯏꯒꯤ ꯃꯤꯅ ꯅꯨꯡꯁꯤꯕꯤꯕꯁꯨ ꯌꯥꯎꯔꯝꯃꯤ, ꯑꯗꯨꯒ ꯌꯥꯝ ꯍꯟꯊꯅ ꯊꯤꯅ ꯊꯤꯅ ꯇꯧꯕꯤꯕꯁꯨ ꯌꯥꯎꯔꯝꯃꯤ꯫ ꯑꯗꯨꯅ ꯍꯥꯏꯕ ꯇꯧꯕꯒ ꯂꯩꯀꯥꯏ ꯑꯗꯨꯒꯤ ꯃꯆꯤꯟ ꯀꯟꯕꯤ ꯑꯍꯜ ꯑꯣꯏꯔꯕꯤ ꯃꯦꯝꯍꯟꯗꯨ ꯃꯦꯝꯆꯧꯒꯤ ꯌꯨꯝꯗ ꯏꯁꯧ ꯂꯥꯡ ꯂꯥꯡꯗꯅ ꯂꯥꯛꯂꯝꯃꯤ꯫ "ꯃꯦꯝꯆꯧꯕꯤ! ꯃꯦꯝꯆꯧꯕꯤ! ꯅꯆꯥꯅꯨꯄꯥ ꯍꯨꯔꯥꯟꯕꯗꯣ ꯀꯗꯥꯏꯗ ꯂꯩ? ꯌꯥꯝ ꯊꯨꯅ ꯄꯨꯊꯣꯔꯛꯎ! ꯃꯅꯥꯗꯣ ꯇꯠꯇ꯭ꯔꯤꯕ ꯐꯥꯎꯕꯅꯦ ꯂꯩꯊꯠꯂꯝꯒꯦꯅꯦ! ꯃꯦꯝꯆꯧꯕꯤ! ꯍꯥꯏ, ꯃꯦꯝꯆꯧꯕꯤ! ꯍꯨꯔꯥꯟꯕꯒꯤ ꯃꯃꯥ ꯃꯦꯝꯆꯧꯕꯤ!" "ꯑꯦ, ꯏꯅꯦ, ꯀꯧꯕ꯭ꯔꯣ? ꯃꯅꯤꯡꯗ ꯂꯩꯔꯤꯉꯩꯗ ꯇꯥꯖꯍꯧꯗ꯭ꯔꯦ꯫" "ꯀꯗꯥꯏꯗꯒꯤ ꯇꯥꯅꯤ? ꯍꯨꯔꯥꯟꯕꯒꯤ ꯃꯃꯥꯅꯤꯅ ꯅꯃꯥ ꯅꯆꯥ ꯑꯩ ꯂꯥꯛꯄꯗ ꯂꯣꯠꯂꯤ ꯑꯣꯏꯔꯝꯒꯅꯤꯅꯦ꯫ ꯀꯗꯥꯏꯗ ꯂꯩ ꯅꯆꯥꯅꯨꯄꯥ ꯍꯨꯔꯥꯟꯕꯗꯣ? ꯌꯥꯝ ꯊꯨꯅ ꯄꯨꯊꯣꯔꯛꯎ ꯍꯨꯔꯥꯟꯕ ꯅꯆꯥꯅꯨꯄꯥꯗꯣ!" "ꯀꯔꯤꯒꯤꯅꯣ ꯏꯅꯦ? ꯐꯖ ꯐꯖꯕ ꯋꯥꯗꯣ ꯍꯥꯏꯕꯤꯌꯨ꯫ ꯏꯆꯥꯕꯨ ꯍꯨꯔꯥꯟꯕ ꯍꯨꯔꯥꯟꯕ ꯍꯥꯏꯗꯅ ꯑꯗꯨ ꯀꯟꯅ ꯀꯟꯅ ꯂꯥꯎꯕꯤꯔꯤꯕꯗꯨꯕꯣ? ꯑꯩꯒꯤ ꯏꯆꯥꯅ ꯏꯅꯦꯍꯣꯏꯒꯤ ꯀꯔꯤ ꯍꯨꯔꯥꯜꯂꯝꯂꯒꯦ?" "ꯍꯨꯔꯥꯜꯂꯝꯕꯒꯤꯅꯤꯅꯦ ꯍꯨꯔꯥꯟꯕ ꯍꯨꯔꯥꯟꯕ ꯍꯥꯏꯗꯅ ꯑꯩꯅ ꯀꯧꯔꯤꯕꯁꯦ꯫ ꯅꯠꯇꯦ, ꯅꯣꯏꯕꯨ ꯅꯊꯤꯕꯣꯡꯗ ꯆꯥꯅꯤꯡꯂꯕꯗꯤ ꯃꯦꯝꯍꯟ ꯑꯩꯉꯣꯟꯗ ꯈꯤꯇ ꯆꯥꯖꯒꯦ ꯏꯅꯦꯗꯅ ꯍꯥꯟꯅ ꯍꯥꯏꯕ ꯌꯥꯗ꯭ꯔꯣ? ꯀꯔꯤꯒꯤ ꯍꯨꯔꯥꯜꯂꯒ ꯑꯩꯒꯤ ꯉꯥꯀꯣꯝꯗꯨꯕꯨ ꯁꯤꯠꯇꯣꯛꯂꯒ ꯉꯥ ꯐꯥꯗꯣꯛꯂꯤꯕꯅꯣ ꯍꯥꯏꯕꯅꯤ?" "ꯏꯅꯦꯒꯤ ꯉꯥꯀꯣꯝꯕꯨ ꯀꯗꯥꯏꯗ ꯂꯩꯒꯦꯅꯦ? ꯑꯗꯨꯒ ꯑꯩꯒꯤ ꯏꯆꯥꯅ ꯁꯤꯠꯇꯣꯛꯂꯒ ꯉꯥ ꯐꯥꯈ꯭ꯔꯦ ꯍꯥꯏꯔꯤꯕꯁꯤꯕꯨ ꯏꯅꯦ ꯎꯍꯧꯕ꯭ꯔꯣ?" "ꯏꯁ! ꯑꯩꯈꯣꯏꯒꯤ ꯉꯥꯀꯣꯝ ꯂꯩꯕ꯭ꯔꯥ ꯀꯥꯏꯗꯅꯒ? ꯍꯥꯏ, ꯍꯨꯔꯥꯟꯕꯤ, ꯂꯥꯏꯔꯕꯤ! ꯑꯩꯒꯤ ꯉꯥꯀꯣꯝꯅꯤꯅ ꯅꯆꯥ ꯅꯨꯄꯥꯅ ꯉꯁꯤ ꯁꯤꯠꯇꯣꯛꯂꯒ ꯉꯥ ꯐꯥꯈ꯭ꯔꯤꯕꯗꯣ꯫ ꯃꯃꯥ ꯃꯄꯥꯅꯦꯅ ꯑꯉꯥꯡꯁꯦ ꯂꯥꯏꯔꯤꯛ ꯂꯥꯏꯁꯨ ꯇꯝꯍꯟꯒꯦꯗꯤ ꯍꯥꯏꯗ꯭ꯔꯗꯅ ꯍꯨꯔꯥꯟꯕ ꯑꯣꯏꯅ ꯇꯝꯕꯤꯔꯕꯅꯤꯅ ꯃꯤꯒꯤ ꯉꯥ ꯈꯔ ꯍꯨꯔꯥꯟ, ꯍꯩꯅꯧ ꯈꯔ ꯍꯨꯔꯥꯟ, ꯆꯤꯡꯗꯒꯤ ꯁꯤꯡ ꯈꯔ ꯍꯨꯔꯥꯟ, ꯈꯔ ꯂꯩꯔꯕꯗꯤ ꯃꯤꯒꯤ ꯌꯦꯟ ꯉꯥꯅꯨ ꯁꯟ ꯏꯔꯣꯏ ꯐꯥꯎꯕ ꯍꯨꯔꯥꯜꯂꯛꯀꯗꯧꯔꯤꯕꯅꯤꯅꯦ꯫ ꯍꯥꯏ, ꯑꯩ ꯋꯥ ꯌꯥꯝ ꯉꯥꯡꯅꯤꯡꯗꯦ꯫ ꯅꯆꯥꯅꯨꯄꯥ ꯍꯨꯔꯥꯟꯕꯗꯨꯒ ꯑꯩꯒꯤ ꯀꯣꯝꯗꯒꯤ ꯐꯥꯈꯤꯕ ꯉꯥꯁꯤꯡꯗꯣ ꯁꯠ ꯁꯠ ꯄꯨꯔꯛꯎꯅꯦ, ꯍꯨꯔꯥꯟꯕꯤ, ꯂꯥꯏꯔꯕꯤ ꯅꯪꯕꯣ! ꯍꯨꯔꯥꯟꯕ, ꯍꯨꯔꯥꯟꯕ ꯍꯥꯏꯕ ꯋꯥꯍꯩꯗꯨꯅ ꯃꯦꯝꯆꯧꯕꯤ ꯕꯤꯡ ꯂꯥꯎꯅ ꯁꯥꯎꯔꯛꯂꯝꯃꯤ꯫ ꯋꯥꯉꯥꯡ ꯈꯨꯗꯤꯡꯒꯤ ꯑꯩꯒꯤ ꯏꯆꯥꯕꯨ ꯍꯨꯔꯥꯟꯕ, ꯍꯨꯔꯥꯟꯕ ꯍꯥꯏꯗꯅ ꯉꯁꯥꯏꯗꯒꯤ ꯑꯍꯜꯂꯤꯗꯅꯅꯦ ꯇꯨꯃꯤꯟꯅ ꯇꯥꯕꯁꯤꯗ ꯅꯪꯅ ꯑꯩꯁꯦ ꯀꯔꯤ ꯑꯣꯏꯅ ꯎꯏ? ꯍꯥ? ꯅꯪ ꯅꯃꯥꯏꯗꯨꯗ ꯈꯨꯄꯥꯛꯁꯤꯅ꯫ ꯈꯪꯕ꯭ꯔꯥ? ꯈꯪꯕ꯭ꯔꯥ ꯅꯪ? ꯀꯣꯝꯗꯨꯁꯨ ꯅꯪꯒꯤ ꯅꯠꯇꯕ, ꯈꯨꯜꯒꯤ ꯀꯣꯝꯗꯨꯕꯨ ꯃꯥꯒꯤꯅꯤ ꯀꯥꯏꯗꯅꯒ꯫ ꯑꯗꯨꯒ ꯏꯆꯥꯅ ꯈꯨꯜꯒꯤ ꯆꯤꯡꯗꯒꯤ ꯁꯤꯡ ꯆꯟꯕꯗꯨꯕꯨ ꯍꯨꯔꯥꯟꯕꯅꯤ ꯍꯥꯏꯕ꯫ ꯅꯪꯗ ꯍꯥꯠꯂꯒꯦꯗꯦꯍꯦ ꯅꯪ꯫ ꯍꯥꯏ, ꯑꯌꯣ, ꯃꯦꯝꯆꯧꯕꯤ, ꯑꯌꯣ, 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 ꯏꯃꯥ, ꯈꯨꯄꯥꯛꯅ ꯊꯥꯒꯦ ꯍꯥꯏꯔꯒ ꯑꯗꯨ ꯀꯟꯅ ꯁꯝ ꯐꯣꯏꯔꯛꯏꯗꯨꯕꯨ ꯀꯔꯤꯒꯤꯅꯣꯃꯦ? ꯑꯌꯣ, ꯏꯃꯥ, ꯑꯩ ꯁꯤꯔꯦ, ꯑꯩ ꯁꯤꯔꯦ꯫ ꯃꯤ ꯍꯥꯠꯂꯦ, ꯃꯤ ꯍꯥꯠꯂꯦ, ꯂꯩꯀꯥꯏ, ꯂꯩꯀꯥꯏ, ꯃꯤ ꯍꯥꯠꯂꯦ꯫ ꯀꯩꯅꯣ ꯃꯤ ꯁꯝ ꯐꯣꯏ ꯐꯣꯏꯗꯅ ꯑꯃꯨꯛ ꯀꯧꯔꯛꯏꯗꯨꯕꯨ ꯀꯔꯤꯒꯤꯅꯣꯅꯦꯍꯦ? ꯑꯌꯣ, ꯏꯃꯥ, ꯑꯌꯣ, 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 ꯏꯁ, ꯀꯅꯥ ꯀꯅꯥ ꯂꯩꯒꯦ? ꯃꯦꯝꯆꯧꯕꯤꯅ ꯑꯩ ꯍꯥꯠꯇꯧꯔꯦ꯫ ꯑꯁꯨꯛ ꯀꯟꯅ ꯀꯞꯄꯒ ꯀꯧꯕꯁꯤꯕꯨ ꯂꯩꯀꯥꯏꯒꯤ ꯃꯤ ꯑꯃꯠꯇ ꯍꯦꯛ ꯇꯥꯗꯕ꯭ꯔꯥꯅꯦ? ꯁꯤꯗꯅꯤꯅꯦ ꯑꯩꯅ ꯂꯩꯀꯥꯏꯒꯤ ꯃꯤ ꯐꯠꯇꯦ, ꯐꯠꯇꯦ ꯍꯥꯏꯗꯅ ꯍꯥꯏꯔꯤꯕꯁꯦ꯫ ꯁꯤ ꯌꯧꯔꯕꯗꯤ ꯑꯩꯒꯤ ꯊꯋꯥꯏ ꯍꯤꯡꯗꯕ ꯌꯥꯗꯦ꯫ ꯑꯗꯨꯅ ꯃꯦꯝꯆꯧꯕꯤꯒꯤ ꯃꯕꯨꯛꯁꯤꯗ ꯌꯥꯅ ꯍꯦꯛꯇ ꯆꯤꯛꯂꯒꯦꯗꯦ꯫ ꯑꯩ, ꯍꯩꯃꯥ, ꯑꯌꯣ ꯍꯥꯏꯗꯦꯅꯦꯍꯦ꯫ ꯍꯦꯟꯅ ꯍꯦꯟꯅ ꯑꯗꯨꯝ ꯐꯨꯔꯛꯏꯅꯦꯍꯦ꯫ ꯑꯌꯣ ꯏꯃꯥ, ꯑꯌꯣ ꯏꯃꯥ, ꯏꯁ, ꯑꯩ ꯁꯤꯕꯅ ꯍꯥꯟꯕ ꯇꯥꯔꯦꯗ꯫ ꯃꯦꯝꯍꯟꯅ ꯃꯊ꯭ꯋꯥꯏ ꯍꯤꯡꯅꯅꯕ ꯃꯦꯝꯆꯧꯕꯤꯗꯣ ꯀꯟꯅ ꯏꯟꯊꯣꯛꯂꯝꯂꯒ ꯊꯣꯡꯒꯥꯜꯂꯣꯝꯗ ꯀꯟꯅ ꯆꯦꯟꯊꯣꯛꯈꯤꯔꯝꯃꯤ꯫ ꯍꯨꯔꯥꯟꯕꯤ ꯅꯃꯥ ꯅꯆꯥꯅꯦ, ꯃꯦꯝꯍꯟ ꯑꯩꯅ ꯀꯩꯗꯧꯔꯒꯦ ꯌꯦꯡꯉꯨꯀꯣ꯫ ꯑꯩꯅ ꯂꯦꯝꯅ ꯁꯨꯡꯊꯥ ꯊꯥꯔꯣꯏ ꯍꯥꯏꯔꯤꯕꯁꯤꯅꯤ꯫ ꯍꯩꯃꯥ, ꯑꯃꯨꯛ ꯇꯥꯟꯅꯔꯛꯏꯅꯦ, ꯆꯦꯜꯍꯧꯔꯒꯦꯗ꯫ ꯑꯗꯨꯕꯨ ꯃꯦꯝꯍꯟ ꯑꯩꯅ ꯃꯦꯝꯆꯧꯕꯤ ꯅꯪꯕꯨꯗꯨꯅꯦ ꯀꯩꯗꯧꯔꯒꯦ ꯌꯦꯡꯉꯨꯍꯦ ꯅꯪ꯫ ꯃꯦꯝꯆꯧꯕꯤꯅ, ꯀꯔꯤꯒꯤ ꯆꯦꯜꯂꯤ? ꯂꯥꯎꯗꯅ, ꯅꯪꯒꯤ ꯉꯥꯗꯣ ꯄꯤꯒꯦ ꯂꯥꯎꯅꯦ꯫ ꯍꯣ, ꯑꯩ ꯉꯥ ꯆꯥꯗꯕ ꯀꯨꯏꯔꯦ꯫ ꯍꯨꯔꯥꯟꯕꯤ ꯅꯃꯥ ꯅꯆꯥꯅꯦ, ꯅꯕꯨꯛ ꯊꯟꯅ ꯆꯥꯔꯒ ꯃꯔꯨ ꯄꯜꯂꯒ ꯁꯤꯃꯤꯟꯅꯍꯧꯔꯣꯍꯦ꯫ ꯑꯁ, ꯀꯣꯛꯁꯦ ꯆꯤꯛꯄ ꯍꯧꯔꯦꯅꯦ꯫ ꯑꯩ ꯌꯥꯗ꯭ꯔꯦꯍꯦ꯫ ꯃꯦꯝꯆꯧꯕꯤꯁꯤꯗꯤ ꯍꯤꯡꯆꯥꯕꯤ ꯂꯥꯏꯔꯕꯤꯒ ꯆꯞ ꯍꯦꯛ ꯃꯥꯟꯅꯩꯅꯦ꯫ ꯑꯌꯣ ꯏꯃꯥ, ꯑꯌꯣ, ꯑꯌꯣ, ꯏꯁ, ꯅꯥꯏ, ꯅꯥꯏ, ꯌꯥꯝ ꯅꯥꯏꯀꯣ꯫ ꯑꯗꯨꯕꯨ ꯃꯦꯝꯍꯟ ꯑꯩꯅ ꯃꯦꯝꯆꯧꯕꯤ ꯃꯃꯥ ꯃꯆꯥꯁꯦ ꯂꯦꯝꯅꯗꯤ ꯁꯨꯡꯊꯥ ꯊꯥꯔꯣꯏꯍꯦ꯫ ꯍꯦꯔꯥ, ꯏꯋꯥ ꯐꯥꯎꯕ ꯑꯩꯅ ꯌꯥꯅ ꯆꯤꯛꯃꯟꯕꯗꯒꯤ ꯍꯨ ꯀꯥꯗꯅ ꯁꯤꯈ꯭ꯔꯤꯕꯅꯤ ꯀꯩꯅꯣ꯫ ꯃꯗꯨꯗꯒꯤ ꯏꯆꯥ ꯏꯃꯧꯅ ꯐꯥꯎꯕ ꯃꯃꯥ ꯑꯩ ꯀꯤꯗꯅ ꯇꯣꯉꯥꯟ ꯇꯣꯉꯥꯟ ꯂꯣꯏꯅ ꯆꯥꯅꯈ꯭ꯔꯤꯕꯅꯤ꯫ ꯑꯗꯨꯅ ꯃꯣꯏ ꯃꯃꯥ ꯃꯆꯥꯗꯤ ꯃꯦꯝꯍꯟ ꯑꯩꯉꯣꯟꯗꯗꯤ ꯀꯔꯤꯁꯨ ꯅꯠꯇꯦ꯫ ꯉꯁꯤꯗꯕꯨ ꯃꯦꯝꯆꯧꯕꯤꯁꯦ ꯌꯥꯅ ꯆꯤꯛꯄ ꯆꯪꯈꯤꯗꯕꯒꯤ ꯋꯥꯅꯤ꯫ ꯏꯁ, ꯑꯌꯣ ꯏꯃꯥ, ꯑꯌꯣ, ꯑꯌꯣ, ꯑꯌꯣ꯫ ꯃꯦꯝꯍꯟ ꯃꯁꯝ ꯃꯅꯥ ꯏꯐꯥ ꯐꯥ, ꯃꯃꯥꯏ ꯃꯃꯤꯠ ꯏꯄꯣꯝ ꯄꯣꯝꯈꯩ ꯃꯌꯨꯝꯗ ꯏꯁꯧ ꯂꯥꯡ ꯂꯥꯡꯗꯅ ꯆꯠꯈꯤꯔꯝꯃꯤ꯫ ꯅꯨꯃꯤꯠꯁꯤꯗꯒꯤ ꯃꯦꯝꯍꯟꯅ ꯃꯦꯝꯆꯧꯕꯤ ꯃꯃꯥ ꯃꯆꯥꯒꯤ ꯃꯊꯛꯇ ꯀꯔꯝꯅ ꯂꯃꯟ ꯈꯨꯝꯁꯤꯒꯦ ꯍꯥꯏꯅ ꯁꯤꯡꯗꯨꯅ ꯂꯩꯈꯤꯔꯝꯃꯤ꯫ ꯊꯥ ꯈꯔꯒꯤ ꯃꯇꯨꯡꯗꯗꯤ ꯑꯃꯨꯁꯅꯥꯒ ꯃꯦꯝꯆꯧꯕꯤꯒꯗꯨ ꯁꯦꯟ ꯈꯔ ꯀꯣꯝꯃꯛꯄꯗꯒꯤ ꯃꯆꯥꯅꯨꯄꯥ ꯑꯃꯨꯕꯨ ꯃꯊꯪ ꯑꯣꯜꯂꯛꯄ ꯆꯍꯤꯗꯒꯤꯗꯤ ꯃꯤꯡ ꯆꯟꯕꯤꯔꯒꯦ, ꯁ꯭ꯀꯨꯜ ꯀꯥꯍꯜꯂꯒꯦ ꯍꯥꯏꯅ ꯋꯥ ꯈꯟꯅꯔꯝꯃꯤ꯫ ꯅꯨꯄꯤ, ꯁꯦ, ꯁꯦꯟꯁꯦ ꯄꯥꯏꯁꯤꯜꯂꯨ꯫ ꯄꯨꯡꯂꯣꯏ ꯂꯣꯏꯁꯤꯟꯕꯗꯤ ꯌꯥꯗꯦꯀꯣ꯫ ꯅꯨꯄꯤ, ꯑꯩꯈꯣꯏ ꯅꯨꯡꯉꯥꯏꯗꯧꯔꯕꯅꯤꯅꯦ꯫ ꯍꯣꯏ, ꯃꯤꯗꯧꯅ ꯀꯥꯔ ꯑꯇꯥꯡꯕ ꯐꯖꯕ ꯇꯣꯡꯕ ꯉꯝꯗ꯭ꯔꯕꯁꯨ, ꯑꯃꯟꯕ ꯐꯥꯎꯕꯗꯤ, ꯑꯃꯟꯕꯁꯨ ꯂꯩꯕ ꯉꯝꯈꯤꯔꯣꯏꯗ꯫ ꯑꯗꯨꯕꯨꯅꯦ, ꯅꯨꯄꯤ, ꯚꯦꯁꯄꯥ ꯁꯦꯀꯦꯟ ꯍꯦꯟꯗꯤ ꯑꯃꯗꯤ ꯇꯣꯡꯕ ꯉꯝꯂꯅꯤꯍꯦ꯫ ꯑꯗꯨꯒꯅꯦ, ꯑꯩꯈꯣꯏꯒꯤ ꯅꯣꯡ ꯇꯥꯕ ꯈꯨꯗꯤꯡꯒꯤ ꯌꯨꯔꯤꯕ ꯌꯨꯝꯁꯦ, ꯃꯁꯤꯃꯁꯨ ꯏ ꯑꯐꯕ ꯈꯔ ꯂꯩꯔꯒ ꯀꯨꯞꯁꯤꯜꯂꯗꯕꯅꯤ꯫ ꯑꯗꯨ ꯑꯣꯏꯔꯕꯗꯤ ꯅꯪꯅ ꯍꯦꯛ ꯍꯦꯛ ꯀꯥꯡꯈꯜ ꯃꯊꯛꯇ ꯈꯨꯗꯦꯡ ꯌꯥꯟꯕꯗꯣ ꯌꯥꯗ꯭ꯔꯕꯁꯨ ꯌꯥꯔꯅꯤꯗꯅ꯫ ꯑꯦ, ꯁꯦꯟꯅꯤꯅꯦ, ꯌꯥꯝꯃꯤꯅꯦꯍꯦ꯫ ꯑꯗꯣ ꯑꯁꯦꯡꯕꯔꯣ ꯃꯣꯏ ꯃꯄꯥꯅ ꯍꯥꯏꯔꯤꯕ ꯋꯥꯁꯤꯕꯣ? ꯑꯁꯦꯡꯕꯅꯤꯅꯦ ꯅꯨꯄꯤ, ꯑꯩꯅ ꯍꯧꯖꯤꯛ ꯄꯥꯏꯗꯧꯔꯤꯕ ꯊꯕꯛꯁꯦ ꯃꯐꯝ ꯑꯍꯨꯝꯅꯤꯅꯦ꯫ ꯍꯥꯟꯅꯗꯤ ꯃꯤꯒꯤ ꯃꯈꯥꯗ ꯁꯨꯕ ꯆꯠꯂꯝꯕꯅꯤ, ꯑꯗꯨꯕꯨ ꯍꯧꯖꯤꯛꯇꯤ ꯑꯩꯒꯤ ꯃꯈꯥꯗ ꯃꯤ ꯊꯝꯂꯒ ꯊꯕꯛ ꯑꯃꯨꯛ ꯁꯨꯗꯧꯔꯕꯅꯤꯅꯦ꯫ ꯃꯁꯤꯅꯤ ꯄꯨꯟꯁꯤ ꯍꯥꯏꯕꯁꯤ, ꯃꯤꯅꯥꯏꯗꯒꯤ ꯃꯄꯨ ꯑꯣꯏꯔꯛꯄ, ꯃꯄꯨꯗꯒꯤ ꯃꯤꯅꯥꯏ ꯑꯃꯨꯛ ꯑꯣꯏꯈꯤꯕ ꯍꯥꯏꯕꯗꯣ꯫ ꯑꯗꯨꯅ ꯃꯊꯪ ꯆꯍꯤꯗꯗꯤꯅꯦ, ꯏꯆꯥ ꯑꯃꯨꯁꯦ ꯃꯤꯡ ꯆꯟꯕꯤꯔꯒꯦ꯫ ꯃꯃꯥꯟ ꯃꯃꯥꯟꯅꯕꯁꯤꯡꯅ ꯂꯥꯏꯔꯤꯛ ꯇꯝꯕ ꯆꯠꯂꯒ ꯏꯆꯥꯅ ꯃꯕꯨꯛ ꯊꯟꯕꯣꯏ ꯊꯟꯗꯕꯣꯏ, ꯈꯣꯡꯕꯥꯟ ꯈꯔ ꯁꯤꯠ, ꯆꯤꯡꯗ ꯁꯤꯟ ꯈꯔ ꯆꯟ ꯇꯧꯗꯅ ꯂꯩꯕꯁꯦ ꯑꯩ ꯌꯥꯝ ꯅꯨꯡꯉꯥꯏꯇ꯭ꯔꯦꯅꯦ ꯅꯨꯄꯤ꯫ ꯑꯁꯦꯡꯕꯅꯤ ꯃꯣꯏ ꯃꯄꯥ, ꯏꯆꯥ ꯑꯃꯨꯁꯦ ꯅꯣꯡꯃꯇ ꯃꯕꯨꯛ ꯊꯟꯅ ꯆꯥꯕꯗꯤ ꯁꯨꯡꯐꯪ ꯐꯪꯗ꯭ꯔꯕꯅꯤꯀꯣ꯫ ꯍꯧꯖꯤꯛꯇꯤ ꯃꯄꯥ ꯑꯩꯅꯅꯦ ꯃꯕꯨꯛ ꯊꯟꯅ ꯄꯤꯖꯔꯗꯕꯅꯤ꯫ ꯃꯃꯥꯟꯅꯕꯁꯤꯡꯒꯅꯦ ꯁ꯭ꯀꯨꯜꯁꯨ ꯀꯥꯍꯜꯂꯗꯕꯅꯤ꯫ ꯑꯗꯣ ꯅꯨꯄꯤ, ꯏꯆꯥ ꯑꯃꯨꯗꯨꯕꯨ ꯀꯗꯥꯏꯗ ꯆꯠꯈꯤꯒꯦ? ꯌꯨꯝꯗ ꯂꯩꯇꯕ꯭ꯔꯥꯅꯦ? ꯂꯝꯄꯥꯛꯇ ꯃꯃꯥꯟꯅꯕꯁꯤꯡꯒ ꯁꯥꯟꯅꯔꯝꯒꯅꯤꯌꯦ ꯃꯣꯏ ꯃꯄꯥ꯫ ꯍꯣꯏ, ꯑꯗꯨꯗꯤ ꯀꯧꯁꯤꯟꯕꯤꯔꯣꯔꯗꯅ꯫ ꯁꯟꯙ꯭ꯌꯥ ꯌꯥꯆꯤꯡꯗꯧꯔꯝꯃꯅꯤꯅꯦ꯫ ꯑꯗꯨꯒꯅꯦ, ꯅꯁꯝ ꯅꯅꯥꯗꯣ ꯐꯖꯅ ꯄꯨꯟꯁꯤꯜꯂꯒ ꯊꯣꯛꯈꯣꯀꯣ꯫ ꯃꯤꯅ, "ꯑꯃꯨꯁꯅꯥ, ꯅꯪꯒꯤ ꯅꯨꯄꯤꯁꯦ ꯂꯨꯍꯣꯡꯕ ꯀꯥꯟꯗꯗꯤ ꯐꯖꯈ꯭ꯔꯕꯅꯤꯗ, ꯍꯧꯖꯤꯛꯇꯤ ꯎꯝ ꯅ ꯍꯥꯏꯔꯒ ꯋꯥ ꯃꯈꯥ ꯑꯃꯠꯇ ꯇꯥꯅꯔꯛꯇꯦꯀꯣ꯫" "ꯍꯣ, ꯍꯧꯖꯤꯛꯇꯤ ꯏꯋꯥ ꯁꯦꯟ ꯄꯥꯏꯗꯧꯔꯕꯅꯤꯅꯅꯦ, ꯑꯃꯨꯛ ꯐꯖꯍꯜꯂꯒꯦ꯫ ꯂꯩꯁꯥꯔꯤꯉꯩ ꯀꯥꯟꯗ ꯐꯖꯕꯗꯣ ꯑꯗꯨꯃꯥꯏꯅ꯫ ꯇꯧꯕꯇꯕꯨ ꯃꯣꯏ ꯃꯄꯥꯅ ꯅꯇꯨ ꯑꯩꯒꯤ ꯐꯖꯕ ꯐꯤꯔꯣꯜ ꯂꯩꯕꯤꯔꯣ, ꯀꯦꯅꯅꯕꯁꯨ ꯂꯩꯕꯤꯔꯣ, ꯁꯅꯥ ꯂꯤꯛ, ꯁꯅꯥꯒꯤ ꯂꯩ, ꯁꯅꯥꯒꯤ ꯈꯨꯗꯣꯞꯀꯗꯣ ꯁꯤꯕ ꯇꯥꯔꯦ꯫ ꯁꯤꯒꯤ ꯐꯤꯕꯝꯁꯤꯗꯗꯤ ꯏꯆꯥ ꯑꯅꯤꯁꯤꯒ ꯅꯇꯨꯁꯦ ꯐꯖꯔꯛꯀꯅꯤ ꯀꯥꯏꯅꯗꯤ ꯈꯟꯕꯤꯔꯨꯔꯅꯨ꯫" "ꯍꯣꯏꯅꯦ, ꯍꯣꯏꯅꯦ꯫ ꯍꯧꯖꯤꯛ ꯅꯪꯅ ꯂꯩꯌꯨ, ꯄꯤꯌꯨ ꯍꯥꯏꯕꯁꯤꯡꯗꯣ ꯑꯩꯅ ꯄꯤꯔꯗꯕꯅꯤꯅꯦ꯫ ꯉꯝꯗ꯭ꯔꯒꯅ ꯉꯝꯗ꯭ꯔꯦꯗꯅ꯫ ꯆꯠꯂꯣ, ꯆꯠꯂꯣ꯫ ꯏꯆꯥ ꯑꯃꯨꯗꯣ ꯍꯥꯟꯅ ꯑꯝꯇ ꯀꯧꯔꯨꯆꯣ꯫" ꯃꯦꯝꯆꯧꯕꯤ ꯉꯁꯤꯗꯤ ꯃꯄꯨꯔꯣꯏꯕꯒꯤ ꯅꯨꯡꯉꯥꯏꯕ ꯋꯥꯁꯤꯡꯗꯨꯅ ꯌꯥꯝꯅ ꯍꯔꯥꯎꯅ ꯃꯆꯥꯅꯨꯄꯥ ꯑꯃꯨ ꯀꯧꯕ ꯈꯨꯜꯒꯤ ꯂꯝꯄꯥꯛ ꯑꯆꯧꯕꯗ ꯊꯣꯔꯛꯂꯝꯃꯤ꯫ ꯃꯦꯝꯆꯧꯕꯤꯅ ꯂꯝꯄꯥꯛ ꯌꯧꯔꯛꯄꯗꯗꯤ ꯅꯣꯡꯌꯥꯏꯒ ꯇꯝꯐꯥꯖꯥꯎꯒꯗꯣ ꯐꯨꯅꯔꯦ ꯍꯥꯏꯗꯅ ꯂꯩꯀꯥꯏꯒꯤ ꯃꯤꯁꯤꯡ ꯆꯦꯟꯁꯤꯟꯗꯨꯅ ꯈꯥꯝꯗꯣꯛꯅꯔꯝꯃꯤ꯫ ꯅꯣꯡꯌꯥꯏꯅ, "ꯅꯪ ꯅꯋꯥ ꯁꯨꯡꯂꯧ ꯂꯧꯗꯦ ꯍꯩ!" ꯇꯝꯐꯥꯖꯥꯎꯅ, "ꯍꯩ, ꯅꯪꯁꯨ ꯅꯋꯥ ꯁꯨꯡꯂꯧ ꯂꯧꯗꯦ꯫ ꯅꯪ ꯑꯃ ꯆꯠꯈꯤꯕ ꯍꯥꯏꯕꯁꯤꯗꯤꯅꯦ, ꯏꯁꯥꯗꯒꯤ ꯑꯃꯣꯠꯄ ꯇꯨꯍꯥꯎ ꯑꯃ ꯀꯦꯟꯈꯤꯕꯒꯨꯝꯕꯅꯤꯅꯦ꯫ ꯅꯪꯒꯤ ꯅꯁꯥꯗꯕꯨ ꯀꯔꯤ ꯀꯔꯝꯕ ꯑꯅꯥꯟꯕ ꯇꯨꯍꯥꯎ ꯍꯧꯒꯦꯅꯦ, ꯇꯝꯐꯥꯖꯥꯎ? ꯑꯃꯣꯠꯄꯒꯤ ꯑꯃꯣꯠꯄ ꯉꯥꯛꯇꯅꯤꯅꯦ꯫ ꯃꯔꯝꯗꯤ ꯈꯪꯂꯕ? ꯅꯪꯁꯦ ꯌꯥꯝꯅ ꯃꯣꯠꯄ ꯃꯤ ꯑꯃ ꯑꯣꯏꯔꯝꯕꯒꯤ ꯈꯪꯂꯦꯗꯅ꯫" ꯇꯝꯐꯥꯖꯥꯎꯅ, "ꯅꯣꯏ ꯈꯥꯝꯒꯅꯨꯅꯦ, ꯅꯣꯡꯌꯥꯏꯁꯦ ꯉꯁꯤꯗꯤ ꯃꯀꯣꯛ ꯊꯨꯒꯥꯏꯒꯦꯅꯦ꯫ ꯃꯥꯅ ꯑꯩꯈꯣꯏꯒꯤ ꯃꯤ ꯂꯣꯏꯅ ꯃꯥꯡꯍꯜꯂꯦꯅꯦ ꯁꯦ꯫ ꯑꯩꯗꯤ ꯈꯣꯝꯖꯤꯟꯕꯅꯤꯅꯦ, ꯅꯪꯅ ꯃꯥꯡꯍꯟꯕꯅꯤꯅꯦ, ꯃꯤꯅꯥꯏ ꯃꯆꯥ꯫ ꯑꯥꯏ, ꯑꯥꯏ, ꯃꯤꯅꯥꯏ ꯀꯥꯏꯗꯅꯒ ꯍꯥꯏꯔꯤ꯫ ꯅꯣꯏ ꯑꯩ ꯐꯥꯒꯅꯨꯅꯦ, ꯅꯣꯡꯌꯥꯏꯁꯦ ꯃꯆꯤꯜ ꯊꯨꯒꯥꯏꯒꯦꯅꯦ ꯍꯩ꯫" ꯃꯤꯁꯤꯡꯗꯨꯅ, "ꯀꯔꯤꯅꯣ? ꯑꯃꯨꯛꯇ ꯇꯞꯊꯈꯣꯅꯦ꯫ ꯈꯨꯜꯁꯤꯗ ꯑꯍꯜ ꯏꯑꯣꯏ ꯑꯣꯏꯈꯩ ꯈꯠꯅꯔꯤꯕꯁꯤꯕꯨ ꯏꯀꯥꯏꯗ꯭ꯔꯣ? ꯄꯨꯜꯂꯤꯁꯨ ꯇꯤꯟꯅꯔꯤꯁꯨ ꯉꯛꯏ꯫" ꯑꯃꯅ ꯑꯃꯨꯛ, "ꯀꯔꯤ ꯃꯔꯝꯒꯤ ꯈꯠꯅꯔꯤꯅꯣꯁꯨ ꯍꯥꯏꯗꯦ, ꯑꯍꯜꯅꯦꯗꯅ꯫" ꯅꯨꯄꯥ ꯑꯃꯅ ꯑꯃꯨꯛ, "ꯀꯔꯤꯒꯤ ꯑꯣꯏꯅꯤꯒꯦ? ꯚꯣꯠꯀꯤ ꯑꯣꯏꯔꯝꯒꯅꯤ꯫ ꯃꯣꯏ ꯑꯅꯤꯁꯦ ꯎꯕꯗꯅꯦ, ꯃꯤ ꯑꯃꯠꯇ ꯍꯩꯅꯗꯗꯅ ꯊꯩ ꯊꯩꯗꯅ ꯆꯠꯅꯕ ꯂꯣꯠꯅꯕ ꯌꯥꯎꯔꯕꯅꯤ꯫ ꯚꯣꯠꯀꯤ ꯋꯥꯔꯤ ꯁꯥꯔꯛꯀꯅꯤ ꯈꯟꯕꯗ꯫" ꯅꯣꯡꯌꯥꯏꯅ, "ꯏ, ꯑꯩꯉꯣꯟꯗꯔꯅꯦ? ꯑꯣꯏꯔꯝꯃꯣꯏꯗ, ꯇꯝꯐꯥꯖꯥꯎꯗ ꯍꯥꯏꯕ ꯑꯣꯏꯔꯝꯒꯅꯤ꯫" ꯇꯝꯐꯥꯖꯥꯎꯅꯁꯨ, "ꯅꯣꯡꯌꯥꯏꯗꯅꯦ ꯍꯧꯖꯤꯛꯀꯤꯗꯣ, ꯑꯩꯗꯤ ꯁꯨꯡꯅꯠ ꯅꯠꯇꯦ꯫" ꯃꯦꯝꯆꯧꯕꯤꯅ, "ꯚꯣꯠꯂꯥꯏ ꯆꯨꯕ, ꯃꯆꯨꯝ ꯆꯥꯕ ꯑꯍꯜ ꯑꯅꯤꯁꯤ ꯉꯁꯤꯗꯤ ꯀꯔꯤꯅꯣ, ꯍꯨꯏꯒ ꯍꯧꯗꯣꯡꯒ ꯎꯅ ꯌꯥꯗꯗꯧꯅ ꯂꯩꯔꯝꯃꯤꯗ꯫ ꯑꯗꯨꯒ ꯑꯩꯒꯤ ꯏꯆꯥꯅꯨꯄꯥꯗꯨꯅ ꯀꯔꯥꯏꯗꯕꯨ ꯁꯥꯟꯅꯔꯤꯕꯖꯥꯠꯅꯣꯅꯦ? ꯑꯕꯣꯆꯥꯒ ꯆꯥꯎꯇꯣꯟꯒꯗꯤ ꯂꯩꯅꯦ꯫ ꯆꯥꯎꯇꯣꯟ! ꯑꯕꯣꯆꯥ! ꯑꯃꯨꯗꯤ ꯀꯔꯥꯏꯗ ꯂꯩꯒꯦ?" ꯑꯕꯣꯆꯥꯅ, "ꯏꯗꯣꯝꯆꯥ, ꯃꯥꯗꯣ ꯑꯩꯈꯣꯏꯒ ꯀꯦꯀꯨ ꯂꯣꯠꯄꯤ ꯁꯥꯟꯅꯔꯝꯕꯅꯦ, ꯑꯗꯨꯒ ꯆꯥꯛ ꯌꯥꯝ ꯂꯥꯝꯃꯦ ꯍꯥꯏꯔꯝꯂꯒ ꯌꯨꯝꯗ ꯆꯠꯈ꯭ꯔꯕꯅꯦ꯫" ꯆꯥꯎꯇꯣꯟꯅ, "ꯑꯃꯨꯛ ꯂꯥꯛꯀꯦ ꯍꯥꯏꯔꯝꯂꯒ ꯂꯥꯛꯁꯨ ꯂꯥꯛꯇꯦ꯫ ꯀꯌꯥꯝ ꯀꯨꯏꯔꯒꯦꯅꯦ ꯅꯣꯏ ꯑꯅꯤꯅ ꯍꯥꯏꯔꯤꯕꯁꯤꯕꯣ?" ꯆꯥꯎꯇꯣꯟꯅ, "ꯀꯨꯏꯔꯦꯗ ꯏꯗꯣꯝꯆꯥ, ꯃꯥꯗꯤ ꯀꯦꯀꯨ ꯂꯣꯠꯄꯤ ꯁꯥꯟꯅꯕ ꯈꯨꯗꯤꯡꯒꯤ ꯁꯨꯃꯥꯏꯅ ꯁꯨꯝ ꯇꯧꯋꯦ꯫ ꯅꯨꯡꯉꯥꯏꯔꯀꯥꯟꯗ ꯌꯨꯝꯗ ꯍꯦꯛꯇ ꯆꯠꯈꯤ, ꯑꯗꯨꯒ ꯍꯦꯂꯣꯏꯅ ꯆꯦꯜꯂꯤ꯫ ꯑꯗꯨꯒ ꯃꯊꯟꯇ ꯃꯤꯒꯤ ꯏꯪꯈꯣꯜꯗ ꯍꯩꯅꯧ ꯆꯥꯔꯒ, ꯄꯨꯡꯗꯣꯟ ꯆꯥꯔꯒ ꯍꯦꯛꯇ ꯂꯩꯔꯝꯃꯤ꯫" ꯑꯕꯣꯆꯥꯅ, "ꯃꯥꯗꯤ ꯆꯥꯛ ꯌꯥꯝ ꯂꯥꯝꯒꯜꯂꯤꯗ꯫" "ꯀꯔꯤꯅꯣꯅꯦ ꯃꯣꯏꯅꯤꯅ ꯍꯥꯏꯔꯤꯕꯁꯤꯕꯣ? ꯌꯨꯝꯗ ꯍꯜꯂꯛꯍꯧꯗꯦꯅꯦ꯫" ꯃꯦꯝꯆꯧꯕꯤ ꯏꯄꯥ ꯄꯥꯈꯠꯅ ꯑꯃꯨ ꯊꯤꯕ ꯌꯨꯝꯗ ꯑꯃꯨꯛ ꯍꯟꯈꯤꯔꯝꯃꯤ꯫ ꯑꯗꯨꯕꯨ ꯌꯨꯝꯗꯁꯨ ꯂꯩꯔꯝꯗꯕꯅ ꯃꯦꯝꯆꯧꯕꯤꯒ ꯑꯃꯨꯁꯅꯥꯒꯗꯣ ꯃꯆꯥꯅꯤꯄꯥ ꯑꯃꯨꯗꯣ ꯀꯣꯏꯊꯤ ꯊꯤꯕ ꯍꯧꯔꯝꯃꯤ꯫ ꯑꯗꯨꯕꯨ ꯅꯨꯃꯤꯠ ꯇꯥꯁꯤꯜꯂꯛꯂꯕ ꯐꯥꯎꯕꯗ ꯑꯃꯨ ꯊꯤꯕ ꯐꯪꯗꯕꯗꯒꯤ ꯂꯩꯀꯥꯏꯒꯤ ꯃꯤꯁꯤꯡꯒ ꯑꯃꯨꯛ ꯊꯤꯔꯝꯃꯤ꯫ ꯑꯗꯨꯁꯨ ꯑꯃꯨ ꯊꯤꯕ ꯐꯪꯃꯜꯂꯛꯇ꯭ꯔꯕꯗꯒꯤ ꯑꯃꯥꯏꯕ ꯀꯧꯗꯨꯅ ꯂꯥꯏ ꯇꯤꯟ ꯈꯣꯏꯔꯝꯗꯨꯅ ꯑꯃꯨꯕꯨ ꯊꯤꯔꯝꯃꯤ꯫ ꯑꯗꯨꯕꯨ ꯑꯃꯨ ꯊꯤꯕ ꯑꯗꯨꯝ ꯐꯪꯗꯕꯅ ꯃꯦꯝꯆꯧꯕꯤꯒ ꯑꯃꯨꯁꯅꯥꯒꯗꯣ ꯑꯍꯤꯡ ꯆꯨꯞꯄ ꯀꯞꯇꯨꯅ ꯊꯣꯡꯒꯥꯜꯗ ꯂꯩꯔꯝꯃꯤ꯫ ꯅꯣꯡꯉꯥꯜꯂꯛꯄꯒꯤ ꯑꯌꯨꯛ ꯑꯉꯟꯕꯗ ꯂꯩꯀꯥꯏꯒꯤ ꯁꯟ ꯁꯦꯟꯕ ꯃꯥꯏꯖꯥꯎꯅ ꯃꯉꯥꯎ ꯊꯤꯕ ꯁꯟ ꯑꯃ ꯇꯥꯟꯅꯕꯗ ꯑꯃꯨꯕꯨ ꯃꯦꯝꯍꯟꯒꯤ ꯃꯅꯤꯡꯒꯤ ꯏꯪꯈꯣꯜꯗ ꯍꯧꯕ ꯄꯨꯡꯗꯣꯟ ꯃꯈꯣꯡꯗ ꯋꯥꯈꯜ ꯃꯥꯡꯗꯨꯅ ꯇꯥꯗꯨꯅ ꯂꯩꯔꯝꯕ ꯊꯦꯡꯅꯔꯛꯄꯗꯒꯤ ꯃꯪꯒꯤꯖꯥꯎꯅ ꯑꯃꯨꯕꯨ ꯄꯣꯗꯨꯅ ꯑꯃꯨꯁꯅꯥꯒꯤ ꯌꯨꯝ ꯇꯥꯟꯅ ꯄꯨꯔꯛꯂꯝꯃꯤ꯫ ꯃꯆꯥꯅꯨꯄꯥ ꯑꯃꯨꯒꯤ ꯐꯤꯕꯝ ꯑꯗꯨꯗ ꯃꯦꯝꯆꯧꯕꯤꯗꯤ ꯄꯥꯈꯠꯈꯤꯕꯅ ꯋꯥꯈꯜ ꯃꯥꯡꯗꯨꯅ ꯃꯤꯀꯨꯞ ꯈꯔꯁꯨ ꯋꯥꯟꯊꯔꯝꯃꯤ꯫ ꯑꯗꯨꯒ ꯑꯃꯨꯁꯅꯥꯅ ꯆꯦꯟꯗꯨꯅ ꯑꯃꯥꯏꯕ ꯀꯧꯗꯨꯅ ꯌꯦꯡꯍꯟꯕꯗ ꯅꯠꯇꯅ ꯑꯅꯛꯄ ꯑꯅꯥ ꯂꯥꯌꯦꯡꯁꯪꯗ ꯄꯨꯗꯨꯅ ꯑꯃꯨꯕꯨ ꯌꯦꯡꯍꯜꯂꯝꯃꯤ꯫ ꯑꯗꯨꯕꯨ ꯑꯃꯥꯏꯕꯅ ꯑꯃꯨꯒꯤ ꯑꯣꯏꯔꯤꯕ ꯐꯤꯕꯝꯁꯤ ꯂꯥꯏ ꯑꯣꯛꯅꯕꯅꯤ ꯍꯥꯏ, ꯍꯦꯂꯣꯏꯅ ꯆꯦꯟꯕꯅꯤ ꯍꯥꯏꯅ ꯍꯥꯏꯔꯝꯃꯤ꯫ ꯑꯗꯨꯒ ꯗꯥꯛꯇꯔꯅꯗꯤ ꯀꯔꯤꯒꯨꯝꯕ ꯄꯣꯠꯁꯛ ꯑꯃꯅ ꯃꯀꯣꯛꯇ ꯊꯣꯝꯕꯗꯒꯤ ꯁꯣꯛꯇꯨꯅ ꯋꯥꯈꯜ ꯃꯥꯡꯕꯅꯤ ꯍꯥꯏꯅ ꯍꯥꯏꯔꯝꯃꯤ꯫ ꯑꯁꯨꯝꯅ ꯆꯌꯣꯜ ꯑꯃꯒꯤ ꯃꯇꯨꯡꯗꯗꯤ ꯑꯃꯨ ꯋꯥꯈꯜ ꯇꯥꯔꯛꯂꯕꯁꯨ ꯃꯉꯣꯟꯗ ꯀꯔꯤ ꯇꯧꯈꯤ ꯍꯥꯏꯕꯗꯤ ꯃꯥ ꯃꯁꯥꯅꯁꯨ ꯅꯤꯡꯁꯤꯡꯕ ꯉꯝꯂꯝꯗꯦ꯫ ꯑꯗꯨꯒ ꯑꯃꯨ ꯃꯁꯥ ꯈꯔ ꯅꯨꯡꯉꯥꯏꯔꯛꯄꯒ ꯌꯨꯝꯗ ꯄꯨꯊꯔꯛꯇꯨꯅ ꯃꯃꯥꯅ ꯑꯃꯨꯕꯨ ꯁꯦꯟꯅꯗꯨꯅ ꯂꯩꯔꯝꯃꯤ꯫ ꯐꯅ ꯑꯣꯏꯗꯨꯅꯁꯨ ꯑꯃꯨ ꯀꯔꯤꯒꯨꯝꯕ ꯀꯥꯟꯗ ꯃꯀꯣꯛ ꯉꯥꯎꯕ, ꯅꯥꯇꯣꯟꯗꯒꯤ ꯏ ꯇꯥꯔꯛꯄ, ꯃꯁꯥ ꯌꯥꯝꯅ ꯁꯣꯟꯕ ꯍꯦꯛ ꯍꯦꯛ ꯌꯥꯎꯔꯛꯂꯝꯃꯤ꯫ ꯑꯗꯨꯅ ꯑꯃꯨꯁꯅꯥꯒ ꯃꯦꯝꯆꯧꯕꯤꯒꯗꯨ ꯌꯥꯝꯅ ꯄꯥꯈꯠꯂꯝꯃꯤ꯫ ꯊꯥ ꯈꯔꯒꯤ ꯃꯇꯨꯡꯗꯗꯤ, "ꯃꯣꯏ ꯃꯄꯥ, ꯏꯆꯥꯁꯤꯕꯨ ꯁ꯭ꯀꯨꯜ ꯀꯥꯍꯟꯕ ꯉꯝꯒꯗꯣꯔꯤꯕ꯭ꯔꯅꯦ? ꯅꯆꯥꯅꯤꯄꯥꯅꯗꯤ ꯉꯝꯅꯤ, ꯁ꯭ꯀꯨꯜ ꯀꯥꯒꯦ, ꯃꯤꯡ ꯆꯟꯕꯤꯌꯨ, ꯂꯥꯏꯔꯤꯛ ꯂꯩꯕꯤꯌꯨ ꯍꯥꯏꯗꯨꯅ ꯑꯗꯨꯝ ꯍꯥꯏꯗꯨꯅ ꯂꯩꯔꯦ꯫ ꯑꯗꯨꯕꯨ ꯃꯣꯏ ꯃꯄꯥ, ꯏꯁꯥꯒꯤ ꯑꯣꯏꯔꯛꯂꯤꯕ ꯐꯤꯕꯝꯁꯤꯗ ꯁ꯭ꯀꯨꯜ ꯀꯥꯕ ꯍꯥꯏꯕꯁꯦ ꯌꯥꯒꯗ꯭ꯔꯅꯦ?" "ꯈꯪꯗ꯭ꯔꯦ ꯃꯃꯥ, ꯃꯥꯒꯤ ꯑꯅꯥꯕꯁꯤ ꯌꯦꯡꯕꯗ ꯁꯦꯟꯁꯨ ꯑꯃꯠꯇ ꯂꯩꯇ꯭ꯔꯦ꯫ ꯃꯤꯒꯤ ꯑꯁꯨꯃꯟ ꯄꯤꯒꯗꯕ ꯐꯥꯎꯕ ꯏꯆꯥꯒꯤ ꯂꯥꯌꯦꯡꯕꯗ ꯂꯣꯏꯁꯤꯟꯈ꯭ꯔꯕꯅꯤꯅꯦ꯫" "ꯑꯗꯨꯗꯤ ꯀꯃꯥꯏ ꯇꯧꯅꯤ ꯃꯣꯏ ꯃꯄꯥ?" ꯑꯃꯨ ꯃꯥꯒꯤ ꯀꯥꯗꯒꯤ ꯃꯁꯥ ꯌꯥꯝ ꯁꯣꯟꯅ ꯃꯃꯥꯕꯨ ꯀꯧꯔꯛꯏ꯫ ꯆꯦꯟꯁꯤꯟꯗꯨꯅ ꯌꯦꯡꯂꯨꯕꯗꯗꯤ ꯃꯅꯥꯇꯣꯟꯗꯒꯤ ꯏ ꯇꯥꯗꯨꯅ ꯑꯃꯨꯛ ꯂꯩꯔꯝꯃꯤ꯫ ꯃꯗꯨ ꯑꯃꯨꯛ ꯎꯕꯗ ꯃꯦꯝꯆꯧꯕꯤꯒ ꯑꯃꯨꯁꯅꯥꯒꯗꯨ ꯄꯥꯈꯠꯇꯨꯅ ꯀꯣꯏꯆꯦꯟ ꯆꯦꯜꯂꯝꯃꯤ꯫ "ꯃꯣꯏ ꯃꯄꯥ, ꯑꯩ ꯑꯇꯣꯝꯕꯤꯁꯦ ꯄꯣꯠꯁꯤꯜꯂꯛꯂꯒꯦ, ꯑꯗꯨꯒ ꯏꯆꯥ ꯑꯃꯨꯁꯦ ꯍꯣꯁꯄꯤꯇꯥꯜꯗ ꯄꯨꯅꯕ ꯑꯃꯨꯛꯇ ꯇꯧꯁꯤ꯫" "ꯅꯨꯄꯤ, ꯁꯦꯟꯕꯨ ꯑꯃꯠꯇ ꯂꯩꯇꯦꯅꯦ꯫ ꯑꯩꯅꯦ ꯌꯨꯝꯕꯨꯒꯤꯗ ꯆꯠꯂꯒꯅꯦ ꯁꯦꯟ ꯈꯔꯇ ꯍꯥꯟꯅ ꯄꯤꯕꯤꯔꯛꯑꯣ ꯍꯥꯏꯕ ꯌꯥꯕ꯭ꯔꯥ ꯌꯦꯡꯒꯦ꯫ ꯑꯗꯨ ꯅꯨꯄꯤ, ꯍꯣꯁꯄꯤꯇꯥꯜꯗ ꯄꯨꯔꯒꯨꯝꯁꯤꯗ꯫ ꯑꯃꯥꯏꯕꯒꯤ ꯃꯅꯥꯛꯇ ꯄꯨꯕꯅ ꯐꯅꯤ꯫ ꯗꯣꯛꯇꯔꯅꯦꯅ ꯏꯆꯥꯒꯤ ꯂꯥꯏꯑꯣꯡꯁꯦ ꯆꯞ ꯆꯥꯕꯤ ꯑꯃ ꯍꯥꯏꯕ꯭ꯔꯥꯁꯨ ꯍꯥꯏꯗ, ꯑꯗꯨ ꯃꯥꯜꯂꯤ, ꯑꯗꯨ ꯑꯣꯏꯔꯝꯕ ꯌꯥꯏ ꯍꯥꯏꯗꯅ ꯃꯣꯏ ꯃꯁꯦꯟ ꯋꯥ ꯂꯣꯠꯁꯤꯟꯅꯔꯒ ꯇꯦꯁꯇ ꯄꯪꯇꯧꯗ ꯇꯧꯒꯜꯂꯤ꯫ ꯒꯨꯂꯤꯗ ꯄꯪꯏꯗ ꯏꯔꯛꯏ꯫ ꯃꯗꯨꯅ ꯏꯆꯥꯁꯦ ꯑꯅꯥꯕꯁꯦ ꯐꯔꯕ꯭ꯔꯥꯁꯨ ꯐꯕ ꯅꯠꯇꯕ꯫" "ꯏꯃꯥ, ꯕꯥꯕꯥ, ꯑꯩ ꯀꯩꯁꯨ ꯇꯧꯔꯣꯏ꯫ ꯑꯩꯅ ꯅꯥꯔꯤꯁꯦ ꯑꯩꯅ ꯁ꯭ꯀꯨꯜ ꯀꯥꯗꯕꯒꯤꯅꯤ꯫ ꯑꯩꯅ ꯁ꯭ꯀꯨꯜ ꯍꯦꯛ ꯀꯥꯔꯒ ꯑꯩ ꯅꯥꯕ ꯑꯗꯨꯝ ꯐꯔꯗꯝꯅꯤ꯫ ꯑꯗꯣ ꯕꯥꯕꯥ, ꯏꯃꯥ, ꯍꯟꯗꯛꯇꯤ ꯑꯩꯒꯤ ꯃꯤꯡ ꯆꯟꯕꯤꯌꯨꯀꯣ꯫ ꯑꯗꯨꯒ ꯐꯖꯕ ꯑꯍꯟꯕ ꯁ꯭ꯀꯨꯜꯒꯤ ꯌꯨꯅꯤꯐꯣꯔꯝꯁꯨ ꯂꯩꯕꯤꯌꯨ꯫ ꯂꯥꯏꯔꯤꯛꯁꯨ ꯑꯍꯟꯕ ꯂꯩꯕꯤꯌꯨꯀꯣ꯫ ꯑꯗꯨꯒꯅꯦ, ꯑꯕꯣꯆꯥꯒ ꯆꯥꯎꯇꯣꯟꯒꯅ ꯌꯥꯟꯕ ꯂꯥꯏꯔꯤꯛ ꯈꯥꯎꯗꯣ, ꯑꯗꯨꯒꯨꯝꯕ ꯑꯩꯒꯤꯁꯨ ꯂꯩꯕꯤꯌꯨꯀꯣ꯫ ꯑꯗꯨ ꯑꯣꯏꯔꯗꯤ ꯑꯩ ꯅꯥꯕ ꯐꯔꯅꯤ, ꯍꯥꯟꯅꯗꯧꯅ ꯀꯜꯂꯅꯤꯌꯦ꯫ ꯑꯗꯨꯒ ꯂꯝꯄꯥꯛꯇꯁꯨ ꯏꯃꯥꯟꯅꯕꯁꯤꯡꯒ ꯁꯥꯟꯅꯕ ꯉꯝꯂꯅꯤ꯫ ꯏꯃꯥ, ꯕꯥꯕꯥ, ꯑꯗꯨ ꯅꯥꯇꯣꯟꯗꯒꯤ ꯏ ꯇꯥꯕꯁꯨ ꯐꯈ꯭ꯔꯦꯗꯣ꯫" "ꯃꯅꯤ, ꯏꯆꯥꯅ ꯍꯥꯏꯕ ꯆꯨꯝꯃꯤ꯫ ꯏꯆꯥꯅ ꯁ꯭ꯀꯨꯜ ꯀꯥꯗꯕꯒꯤ ꯅꯥꯔꯤꯕꯅꯤ꯫ ꯁ꯭ꯀꯨꯜꯕꯨ ꯍꯦꯛ ꯀꯥꯔꯕ ꯏꯆꯥ ꯅꯥꯕ ꯑꯗꯨꯝ ꯐꯔꯗꯧꯅꯤ꯫ ꯅꯨꯄꯤ, ꯑꯩ ꯌꯨꯝꯕꯨꯒꯤꯗ ꯍꯥꯟꯅ ꯑꯝꯇ ꯆꯠꯂꯨꯒꯦ꯫ ꯁꯦ, ꯏꯆꯥꯒꯤ ꯅꯥꯇꯣꯟꯁꯦ ꯐꯤ ꯑꯐꯕ ꯑꯃꯅ ꯑꯃꯨꯛꯇ ꯇꯩꯊꯣꯛꯄꯤꯌꯨ꯫ ꯑꯗꯨꯒꯅꯦ, ꯗꯣꯛꯇꯔꯅ ꯏꯔꯛꯄ ꯒꯨꯂꯤꯗꯣ ꯂꯩꯔꯤꯕ꯭ꯔꯥ? ꯂꯩꯔꯝꯃꯔꯣꯏꯅꯦ꯫" "ꯂꯩꯇ꯭ꯔꯦ ꯑꯃꯠꯇ꯫ ꯑꯗꯣ ꯀꯃꯥꯏꯅ ꯇꯧꯁꯦ ꯍꯥꯏꯕꯅꯣ?" "ꯉꯥꯏꯍꯥꯛꯇ ꯉꯥꯏꯔꯝꯃꯣ꯫ ꯑꯩꯅꯦ ꯌꯨꯝꯕꯨꯗꯒꯤ ꯁꯦꯜ ꯈꯤꯇ ꯍꯥꯏꯔꯨꯒꯦ꯫ ꯑꯗꯨꯒ ꯑꯃꯥꯏꯕꯒꯤꯗ ꯏꯆꯥꯁꯤ ꯄꯨꯔꯒ ꯆꯠꯁꯤ꯫ ꯑꯗꯨꯗꯤ ꯑꯩ ꯊꯣꯛꯂꯤꯀꯣ ꯅꯨꯄꯤ꯫" ꯑꯃꯨꯁꯅꯥ ꯁꯦꯟ ꯍꯥꯏꯕ ꯌꯨꯝꯕꯨꯒꯤ ꯃꯅꯥꯛꯇ ꯆꯠꯈꯤꯕꯒ ꯃꯦꯝꯆꯧꯕꯤ ꯀꯞꯅ ꯀꯞꯅ ꯑꯃꯨꯕꯨ ꯀꯣꯜꯂꯒ ꯊꯦꯝꯗꯨꯅ ꯂꯩꯍꯧꯏ꯫ ꯃꯤꯀꯨꯞ ꯈꯔ ꯂꯩꯔꯒ ꯑꯃꯨꯁꯅꯥ ꯁꯦꯟ ꯈꯔ ꯄꯨꯗꯨꯅ ꯆꯪꯂꯛꯂꯤ, ꯑꯗꯨꯒ ꯑꯃꯨꯕꯨ ꯑꯃꯥꯏꯕꯒꯤ ꯃꯅꯥꯛꯇ ꯄꯨꯗꯨꯅ ꯌꯦꯡꯂꯝꯃꯤ꯫ ꯑꯃꯥꯏꯕꯅ, ꯉꯍꯥꯟꯅ ꯑꯩꯅ ꯂꯥꯏ ꯑꯣꯛꯅꯕꯅꯤ, ꯊꯥꯡꯖ ꯇꯔꯦꯠꯂꯛ ꯂꯥꯏ ꯈꯣꯏꯔꯝ ꯊꯣꯛꯂꯒ ꯐꯅꯤ, ꯀꯔꯤꯁꯨ ꯇꯧꯔꯣꯏ꯫ ꯑꯗꯨꯅ ꯑꯩꯒꯤꯗ ꯄꯨꯔꯛꯎ, ꯑꯩ ꯌꯦꯡꯕꯤꯔꯒꯦ, ꯀꯔꯤꯁꯨ ꯇꯧꯔꯣꯏ ꯍꯥꯏꯔꯒ ꯗꯣꯛꯇꯔ ꯗꯣꯛꯇꯔ ꯍꯥꯏꯗꯅ ꯇꯧꯔꯒ ꯂꯩꯗꯣ꯫ ꯍꯧꯖꯤꯛꯇꯤ ꯁꯦꯟꯁꯨ ꯇꯞ ꯇꯥꯕ ꯃꯈꯩ ꯇꯤꯡꯂꯝꯃꯅꯤ꯫ ꯑꯉꯥꯡꯁꯤꯅ ꯅꯥꯕ ꯐꯔꯛꯄ꯭ꯔꯥꯁꯨ ꯐꯕ ꯅꯠꯇꯕ꯫ ꯑꯁꯦ, ꯑꯩꯅ ꯏꯔꯒ ꯄꯤꯔꯤꯕ ꯄꯣꯠ ꯆꯩꯁꯤꯡꯁꯦ ꯍꯧꯖꯤꯛ ꯂꯩꯔꯛꯎ, ꯑꯗꯨꯒ ꯑꯉꯥꯡ ꯐꯅꯅꯕ ꯑꯩ ꯇꯧꯒꯦꯀꯣ꯫" "ꯃꯣꯏ ꯃꯄꯥ, ꯀꯔꯤ ꯀꯔꯤꯅꯣ, ꯁꯦꯟꯕꯨ ꯀꯣꯟꯅꯒꯗ꯭ꯔꯣ?" "ꯀꯣꯟꯅꯅꯤ꯫ ꯑꯗꯨꯗꯤ ꯅꯪ ꯑꯉꯥꯡꯒ ꯂꯩꯔꯝꯃꯨꯀꯣ ꯅꯨꯄꯤ, ꯑꯩ ꯄꯣꯠ ꯆꯩꯁꯤꯡꯁꯦ ꯂꯩꯔꯒ ꯊꯨꯅ ꯂꯥꯛꯀꯦ꯫ ꯏꯁꯨ ꯅꯨꯄꯥ, ꯅꯪꯕꯨ ꯅꯨꯃꯤꯠ ꯑꯗꯨꯗ ꯂꯤꯟꯗꯒ ꯈꯪꯕ ꯌꯥꯎꯈꯤꯕ꯭ꯔꯣ? ꯅꯠꯇ꯭ꯔꯒ ꯅꯁꯥ ꯅꯊꯟꯇ ꯈꯪꯍꯧꯗꯅ ꯈꯪꯈꯤꯕꯒ ꯌꯥꯎꯈꯤꯕ꯭ꯔꯥ ꯍꯥꯏꯕꯗꯨ ꯅꯤꯡꯁꯤꯡꯕ ꯉꯝꯕ꯭ꯔꯥ ꯌꯦꯡꯉꯨꯗꯣ꯫" "ꯈꯪꯗꯦꯌꯦ ꯄꯨꯄꯨ, ꯑꯩꯗꯤ ꯆꯥꯛ ꯂꯥꯝꯃꯦꯅ ꯄꯨꯡꯗꯣꯟꯅ ꯀꯥꯔꯒ ꯆꯥꯕꯅꯤ꯫ ꯑꯗꯨꯒ ꯃꯤꯀꯞ ꯊꯣꯛꯂꯛꯄꯗꯅꯦ ꯍꯣꯁꯄꯤꯇꯥꯜꯗ ꯂꯩꯔꯝꯕꯒꯤ ꯋꯥꯅꯤ꯫" "ꯑꯗꯨꯅꯤꯅꯦ ꯂꯥꯏ ꯑꯣꯛꯅꯕ ꯍꯥꯏꯔꯤꯕꯁꯦ꯫ ꯅꯨꯃꯤꯠꯇꯨꯗ ꯅꯪꯅ ꯄꯨꯡꯗꯣꯟ ꯆꯥꯔꯤꯉꯩꯗ ꯂꯤꯟ ꯃꯆꯤ ꯄꯥꯟꯕ ꯑꯃ ꯁꯣꯏꯗꯅ ꯊꯦꯡꯅꯔꯝꯒꯅꯤ꯫ ꯑꯗꯨꯕꯨꯅꯦ, ꯍꯧꯖꯤꯛꯇꯤ ꯄꯨꯄꯨꯒꯤ ꯅꯥꯛꯇ ꯂꯥꯛꯂꯕꯅꯤꯅ ꯌꯥꯝ ꯊꯨꯅ ꯐꯔꯗꯕꯅꯤꯀꯣ꯫ ꯉꯍꯥꯟꯈꯩ ꯅꯃꯥꯒ ꯅꯄꯥꯒꯅ ꯄꯪꯕꯒꯤꯅꯤ꯫" "ꯄꯨꯄꯨ, ꯑꯩ ꯁ꯭ꯀꯨꯜ ꯀꯥꯔꯗꯕꯅꯤ꯫ ꯑꯗꯨ ꯑꯣꯏꯔꯗꯤ ꯅꯥꯕ ꯑꯗꯨꯝ ꯐꯔꯅꯤ꯫" "ꯍꯣꯏꯅꯦ, ꯏꯁꯨ ꯅꯥꯕ ꯐꯔꯗꯕꯅꯤꯅꯦ, ꯑꯗꯨꯒ ꯁ꯭ꯀꯨꯜꯁꯨ ꯀꯥꯔꯗꯕꯅꯤ꯫" ꯑꯁꯨꯝꯅ ꯑꯃꯥꯏꯕꯅ ꯂꯥꯏ ꯇꯤꯟ ꯈꯣꯏꯔꯝꯗꯨꯅ ꯑꯃꯨꯕꯨ ꯂꯥꯌꯦꯡꯕ ꯑꯃꯨꯛ ꯍꯧꯔꯝꯃꯤ꯫ ꯑꯗꯨꯕꯨ ꯑꯃꯨꯒꯤ ꯑꯅꯥꯕ ꯑꯗꯨꯗꯤ ꯐꯔꯛꯄꯒꯤ ꯃꯍꯨꯠꯇ ꯅꯣꯡꯃ ꯅꯣꯡꯃꯒꯤ ꯍꯦꯟꯅ ꯁꯣꯛꯆꯤꯜꯂꯛꯄ ꯑꯣꯏꯅ ꯇꯧꯔꯝꯃꯤ꯫ ꯃꯗꯨꯗ ꯑꯃꯨꯅ ꯁ꯭ꯀꯨꯜ ꯀꯥꯕ ꯐꯪꯂꯔꯣꯏꯗ꯭ꯔꯥ ꯍꯥꯏꯅ ꯄꯥꯈꯠꯆꯗꯨꯅ ꯀꯞꯄꯗꯨ ꯎꯕꯗ ꯑꯃꯨꯁꯅꯥꯅ ꯃꯤꯉꯣꯟꯗꯒꯤ ꯁꯦꯟ ꯄꯨꯗꯨꯅ ꯑꯃꯨꯒꯤ ꯃꯤꯡꯁꯨ ꯆꯜꯂꯝꯃꯤ, ꯃꯐꯤ ꯃꯔꯣꯜꯁꯨ ꯑꯍꯟꯕ ꯂꯩꯕꯤꯔꯝꯃꯤ꯫ ꯑꯗꯨꯒ ꯑꯃꯨꯅ ꯍꯥꯏꯕ ꯂꯥꯏꯔꯤꯛ ꯈꯥꯎꯗꯨꯁꯨ ꯂꯩꯕꯤꯔꯝꯃꯤ꯫ ꯃꯗꯨ ꯎꯕꯗ ꯑꯃꯨ ꯁ꯭ꯀꯨꯜꯒꯤ ꯃꯐꯤ ꯃꯔꯣꯜ, ꯂꯥꯏꯔꯤꯛ ꯈꯥꯎꯗꯨ ꯀꯣꯜꯂꯒ ꯌꯥꯝꯅ ꯍꯔꯥꯎꯕꯇ ꯅꯠꯇꯅ ꯅꯨꯃꯤꯠꯇꯨꯃ ꯃꯁꯥꯁꯨ ꯌꯦꯡꯕꯗ ꯌꯥꯝ ꯅꯨꯡꯉꯥꯏꯅ ꯎꯔꯝꯃꯤ꯫ ꯃꯦꯝꯆꯧꯕꯤꯒ ꯑꯃꯨꯁꯅꯥꯒꯗꯤ ꯃꯆꯥ ꯑꯃꯨꯁꯦ ꯅꯥꯕ ꯐꯗ ꯐꯔꯕꯣꯏ ꯈꯜꯂꯝꯃꯤ꯫ ꯁꯤꯗ ꯅꯠꯇꯅ ꯑꯃꯨꯅ ꯃꯃꯥꯟꯅꯕ ꯃꯃꯥꯟꯅꯕꯤꯁꯤꯡꯒꯒꯤ ꯌꯨꯝꯗ ꯃꯄꯥꯒ ꯃꯥꯒ ꯄꯨꯟꯅ ꯆꯠꯇꯨꯅ ꯍꯌꯦꯡꯗꯒꯤ ꯁ꯭ꯀꯨꯜ ꯀꯥꯔꯅꯤ ꯍꯥꯏꯅꯁꯨ ꯍꯔꯥꯎꯅ ꯇꯝꯂꯝꯃꯤ꯫ ꯅꯨꯃꯤꯗꯥꯡꯒꯤ ꯃꯇꯝ ꯌꯧꯔꯛꯄꯒ ꯃꯦꯝꯆꯧꯕꯤ ꯌꯥꯝꯅ ꯍꯔꯥꯎꯅ ꯃꯆꯥꯅꯨꯄꯥ ꯑꯃꯨꯅ ꯆꯥꯅꯤꯡꯕ ꯌꯦꯟꯁꯥꯡꯁꯨ ꯊꯣꯡꯗꯨꯅ ꯄꯨꯟꯅ ꯍꯔꯥꯎꯅꯁꯨ ꯆꯥꯃꯤꯟꯅꯔꯝꯃꯤ꯫ ꯆꯥꯛ ꯇꯣꯛꯄꯒ, "ꯏꯃꯥ, ꯑꯩ ꯍꯌꯦꯡ ꯉꯟꯅ ꯍꯧꯗꯣꯔꯛꯎꯀꯣ, ꯑꯩ ꯁ꯭ꯀꯨꯜ ꯆꯠꯄ ꯊꯦꯡꯒꯅꯤꯕ꯫" "ꯍꯣꯏꯅꯦ, ꯍꯣꯏꯅꯦ, ꯏꯃꯥ ꯍꯧꯗꯣꯔꯛꯀꯦꯅꯦ꯫" "ꯄꯥꯕ, ꯑꯩꯒꯤ ꯁ꯭ꯀꯨꯜꯒꯤ ꯈꯣꯡꯎꯞꯇꯤ ꯀꯗꯥꯏꯗ ꯊꯝꯈ꯭ꯔꯒꯦ?" "ꯏꯄꯥꯅꯅꯦ, ꯏꯆꯥꯗ ꯈꯔ ꯆꯥꯎꯅ ꯎꯕꯗꯨꯗ ꯑꯃꯨꯛ ꯁꯤꯜꯂꯨꯕꯅꯤ꯫ ꯏꯄꯥꯅꯦ ꯅꯪꯒꯤ ꯈꯣꯡꯎꯞꯇꯣ ꯄꯨꯊꯣꯔꯛꯀꯦꯀꯣ꯫" "ꯏꯃꯥ, ꯑꯩꯒꯤ ꯏꯆꯟꯁꯦ ꯉꯁꯤꯗꯤ ꯀꯞꯇꯦꯀꯣ꯫ ꯑꯩꯒꯤ ꯃꯅꯥꯛꯇꯒꯤꯁꯨ ꯍꯦꯜꯂꯣ ꯌꯥꯗꯦꯀꯣ꯫" "ꯍꯣꯏꯅꯦ, ꯏꯃꯥꯅ ꯂꯧꯒꯦ ꯐꯥꯎꯕ ꯌꯥꯗꯦ ꯅꯆꯟꯅꯨꯄꯤꯁꯦ꯫ ꯁꯦ, ꯁꯦ, ꯆꯥꯕ꯭ꯔꯥ ꯌꯦꯡꯉꯨ꯫ ꯆꯥꯗ꯭ꯔꯕꯗꯤ ꯑꯃꯨꯛ ꯍꯟꯗꯧꯔꯤꯕꯅꯤ꯫" "ꯕꯥꯕꯥ, ꯁ꯭ꯀꯨꯜ ꯌꯨꯅꯤꯐꯣꯔꯝꯁꯨ ꯂꯣꯏꯅ ꯁꯦꯠꯂꯒ ꯌꯦꯡꯂꯒꯦ ꯑꯗꯨꯗꯤ꯫" "ꯍꯣꯏ, ꯍꯣꯏ꯫" ꯑꯃꯨꯁꯅꯥ ꯍꯌꯦꯡ ꯁ꯭ꯀꯨꯜ ꯆꯠꯄꯒꯤ ꯌꯨꯅꯤꯐꯣꯔꯝ ꯂꯣꯏꯅ ꯁꯦꯠꯁꯤꯟ ꯂꯤꯠꯁꯤꯟꯗꯨꯅ ꯌꯦꯡꯂꯝꯃꯤ, ꯑꯗꯨꯒ ꯌꯥꯝꯅꯁꯨ ꯍꯔꯥꯎꯔꯝꯃꯤ꯫ "ꯕꯥꯕꯥ, ꯏꯃꯥ, ꯂꯣꯏꯅ ꯆꯥꯏ꯫ ꯑꯗꯣ, ꯏꯃꯥ, ꯑꯩꯁꯦ ꯐꯖꯕ꯭ꯔꯥ? ꯕꯥꯕꯥ, ꯏꯃꯥ, ꯂꯣꯏ ꯆꯥꯏ꯫ ꯑꯗꯣ ꯏꯃꯥ, ꯕꯥꯕꯣ, ꯑꯩꯁꯦ ꯐꯖꯕ꯭ꯔꯥ? ꯕꯥꯕꯥ, ꯑꯩ ꯌꯥꯝ ꯇꯨꯝꯅꯤꯡꯉꯦ꯫ ꯏꯃꯥ, ꯑꯩ ꯇꯨꯝꯃꯒꯦ꯫" ꯑꯃꯨ ꯏꯊꯥ ꯊꯥꯖꯗꯅ ꯃꯐꯤ ꯃꯔꯣꯜ ꯐꯥꯎꯕ ꯍꯣꯡꯗꯅ ꯃꯆꯟꯅꯨꯄꯤꯗꯨ ꯀꯣꯜꯂꯒ ꯇꯨꯝꯈꯤ꯫ ꯑꯗꯨꯒ ꯆꯤꯔꯣꯜ ꯐꯥꯔꯣꯜ ꯑꯣꯏꯅ, "ꯑꯕꯣ, ꯑꯕꯣ, ꯑꯩ ꯀꯨꯝꯊꯔꯛꯂꯒꯦ꯫ ꯅꯨꯡꯅ ꯊꯣꯝꯃꯛꯀꯅꯨ, ꯑꯕꯣ꯫ ꯑꯕꯣ, ꯑꯩ ꯄꯨꯡꯗꯣꯟ ꯆꯥꯔꯣꯏꯒꯦ꯫ ꯑꯩ ꯀꯨꯝꯊꯔꯛꯂꯒꯦ꯫" "ꯅꯨꯄꯤ, ꯅꯆꯥ ꯅꯨꯄꯥꯒꯤꯁꯤꯕꯨ ꯀꯅꯥꯗ ꯍꯥꯏꯔꯤꯕꯅꯣꯅꯦ? ꯑꯗꯨꯒ ꯀꯔꯤ ꯀꯔꯤꯅꯣ ꯃꯥꯅ ꯍꯥꯏꯔꯤꯕꯁꯤꯅ?" "ꯃꯣꯏ ꯃꯄꯥ, ꯀꯅꯥꯗ ꯍꯥꯏꯔꯤꯕꯅꯣ ꯍꯥꯏꯕ ꯈꯪꯗꯤꯌꯦ꯫ ꯏꯆꯥꯒꯤꯁꯦ ꯏꯅꯦ ꯃꯦꯃꯟ ꯍꯣꯏꯒꯤꯗ ꯏꯆꯥꯅ ꯄꯨꯡꯗꯣꯟ ꯃꯈꯣꯡꯗ ꯋꯥꯈꯜ ꯃꯥꯡꯗꯨꯅ ꯂꯩꯔꯝꯕ ꯅꯨꯃꯤꯠꯇꯨꯒꯤ ꯊꯧꯗꯣꯛꯇꯨꯒꯤ ꯃꯥꯜꯂꯤꯅꯦ꯫" "ꯑꯗꯨꯗꯤ ꯑꯩꯒꯤ ꯏꯆꯥꯁꯤ ꯃꯦꯝꯍꯟꯅ ꯃꯥꯒꯤ ꯄꯨꯡꯗꯣꯟ ꯆꯥꯏ ꯍꯥꯏꯗꯨꯅ ꯅꯨꯡꯅ ꯊꯣꯝꯕꯗ ꯏꯆꯥꯒꯤ ꯃꯀꯣꯛꯇ ꯄꯥꯟꯗꯨꯅ ꯄꯨꯡꯗꯣꯟ ꯃꯊꯛꯇꯒꯤ ꯇꯥꯔꯛꯈꯤꯕ ꯁꯣꯏꯗꯅ ꯑꯣꯏꯕ ꯇꯥꯔꯦꯅꯦ ꯍꯥ?" "ꯑꯣ, ꯐꯠꯇꯦꯗꯀꯣ ꯏꯅꯦ ꯅꯪꯁꯦ꯫ ꯀꯔꯤꯁꯨ ꯈꯪꯖꯗꯕ ꯏꯆꯥꯁꯤꯅ ꯃꯕꯨꯛ ꯂꯥꯝꯗꯨꯅ ꯄꯨꯡꯗꯣꯟ ꯈꯔ ꯆꯥꯖꯕꯗꯨꯒꯤ ꯏꯆꯥꯕꯨ ꯍꯥꯠꯀꯦ ꯇꯧꯔꯤꯕ ꯑꯣꯏꯔꯦꯀꯣ꯫" "ꯃꯗꯨꯒꯤ ꯊꯥ ꯈꯔꯒꯤ ꯃꯃꯥꯡꯗ ꯅꯪꯒ ꯏꯅꯦ ꯃꯦꯝꯍꯟꯒ ꯈꯠꯅꯈꯤ ꯍꯥꯏꯕꯗꯥꯏꯅꯦ ꯅꯨꯄꯤ?" "ꯍꯣꯏ, ꯑꯗꯨꯒ ꯏꯆꯥꯒ ꯑꯩꯒꯗ ꯂꯃꯟ ꯈꯨꯝꯒꯅꯤ, ꯂꯦꯝꯅ ꯊꯥꯔꯣꯏ ꯍꯥꯏꯅꯁꯨ ꯌꯥꯝ ꯁꯥꯎꯅ ꯂꯥꯎꯔꯝꯕꯅꯤꯅꯦ ꯃꯣꯏ ꯃꯄꯥ꯫ ꯑꯗꯨꯕꯨ ꯍꯧꯖꯤꯛꯇꯤ ꯃꯥꯅꯅꯦ ꯍꯥꯏꯕꯗ ꯀꯃꯥꯏꯅ ꯍꯥꯏꯔꯨꯅꯤ ꯃꯣꯏ ꯃꯄꯥ?" "ꯍꯌꯦꯡ ꯅꯣꯡꯉꯥꯜꯂꯛꯄꯗ ꯉꯥꯏꯌꯨ꯫ ꯏꯆꯥꯅ ꯃꯤꯀꯞ ꯍꯦꯛ ꯊꯣꯛꯂꯛꯄꯒ ꯃꯗꯨꯒꯤ ꯑꯍꯜꯗꯣ ꯑꯩ ꯊꯕꯛ ꯇꯧꯒꯦ꯫" ꯑꯁꯨꯝꯅ ꯌꯥꯝ ꯁꯥꯎꯅ ꯐꯃꯨꯡꯗ ꯆꯪꯈꯤ꯫ ꯑꯗꯨꯕꯨ ꯃꯦꯝꯆꯧꯕꯤꯗꯤ ꯃꯆꯥ ꯑꯅꯤꯒꯤ ꯃꯅꯥꯛꯇ ꯃꯆꯥꯕꯨ ꯁꯦꯟꯅꯗꯨꯅ ꯂꯩꯔꯝꯃꯤ꯫ ꯅꯣꯡꯉꯥꯜꯂꯝꯗꯥꯏꯒꯤ ꯃꯇꯝ ꯌꯧꯔꯛꯄꯗꯗꯤ ꯃꯦꯝꯆꯧꯕꯤꯁꯨ ꯃꯤꯀꯨꯞ ꯈꯔ ꯋꯥꯕꯅ ꯇꯨꯝꯊꯔꯝꯃꯤ꯫ ꯃꯦꯝꯆꯧꯕꯤꯅ ꯍꯦꯛ ꯇꯨꯝꯊꯈꯤꯕꯒ ꯃꯪꯑꯣꯏ ꯀꯔꯤ ꯑꯣꯏ ꯃꯆꯥ ꯑꯃꯨꯒꯤ ꯈꯣꯟꯖꯦꯜꯗ ꯃꯄꯥꯒꯤ ꯃꯅꯥꯛꯇ ꯍꯥꯟꯅ, "ꯕꯥꯕꯥ, ꯕꯥꯕꯥ, ꯑꯩ ꯅꯥꯕ ꯐꯔꯦ, ꯑꯩ ꯁ꯭ꯀꯨꯜ ꯆꯠꯂꯒꯦꯀꯣ꯫ ꯑꯩꯅ ꯍꯣꯔꯦꯟ ꯁ꯭ꯀꯨꯜꯗꯒꯤ ꯍꯜꯂꯛꯄꯗ ꯄꯥꯕꯒ ꯏꯃꯥꯒꯅ ꯅꯆꯥ ꯑꯩꯕꯨ ꯊꯣꯡꯒꯥꯜꯗ ꯊꯣꯛꯇꯨꯅ ꯉꯥꯏꯔꯝꯃꯨꯀꯣ꯫ ꯕꯥꯕꯥ, ꯕꯥꯕꯥ, ꯑꯩ ꯁ꯭ꯀꯨꯜ ꯆꯠꯂꯦꯀꯣ꯫ ꯍꯌꯦꯡ ꯑꯩꯒꯤ ꯏꯆꯟꯅ ꯆꯥꯎꯔꯒ ꯑꯩꯒꯤ ꯏꯆꯟꯁꯨ ꯁ꯭ꯀꯨꯜ ꯀꯥꯍꯜꯂꯨꯀꯣ, ꯄꯥꯕ꯫" ꯃꯃꯥꯗꯁꯨ, "ꯏꯃꯥ, ꯏꯃꯥ, ꯑꯩ ꯁ꯭ꯀꯨꯜ ꯆꯠꯂꯒꯦ꯫ ꯏꯃꯥꯟꯅꯕ ꯑꯆꯧꯒ ꯆꯥꯎꯇꯣꯟꯒꯅꯅꯦ ꯊꯣꯡꯒꯥꯟꯗ ꯑꯩ ꯉꯥꯏꯔꯒ ꯂꯩꯔꯦ꯫ ꯏꯃꯥ, ꯑꯩ ꯁ꯭ꯀꯨꯜ ꯆꯠꯂꯦꯀꯣ꯫ ꯍꯣꯔꯦꯟ ꯑꯩꯅ ꯁ꯭ꯀꯨꯜ ꯍꯜꯂꯛꯄꯗꯅꯦ ꯄꯥꯕꯒ ꯏꯃꯥꯒꯅ ꯊꯣꯡꯒꯥꯟꯗ ꯅꯆꯥ ꯑꯩꯕꯨ ꯉꯥꯏꯕꯤꯔꯝꯃꯨꯀꯣ꯫ ꯏꯃꯥ, ꯏꯃꯥꯎ, ꯏꯆꯟꯁꯦ ꯀꯩꯒꯤꯅꯣ ꯑꯩꯅ ꯁ꯭ꯀꯨꯜ ꯆꯠꯂꯒꯦ ꯍꯥꯏꯔꯒ ꯆꯠꯈꯤꯅꯣꯅ ꯈꯨꯠ ꯄꯥꯏꯗꯨꯅ ꯀꯟꯅ ꯌꯥꯜꯂꯤꯕꯗꯤ? ꯏꯃꯥ, ꯑꯩ ꯏꯆꯟꯁꯦ ꯌꯥꯝ ꯀꯞꯄꯦ, ꯊꯦꯝꯃꯣꯕ꯫ ꯏꯃꯥ, ꯑꯩ ꯁ꯭ꯀꯨꯜ ꯊꯦꯡꯉꯦꯕ꯫ ꯏꯃꯧ, ꯁꯦ, ꯏꯆꯟꯁꯦ ꯊꯦꯝꯃꯣꯕ, ꯑꯩ ꯆꯠꯂꯦꯀꯣ ꯏꯃꯥ꯫ ꯏꯆꯟ, ꯍꯌꯦꯡ ꯅꯪꯁꯨ ꯁ꯭ꯀꯨꯜ ꯆꯠꯂꯨꯀꯣ, ꯂꯥꯏꯔꯤꯛ ꯌꯥꯝꯅ ꯍꯩꯔꯛꯎꯀꯣ꯫ ꯏꯃꯥ, ꯏꯆꯟꯁꯦ ꯀꯞꯄꯦ, ꯑꯩ ꯁ꯭ꯀꯨꯜ ꯆꯠꯂꯦꯀꯣ ꯏꯃꯥ, ꯑꯩ ꯆꯠꯂꯦꯀꯣ ꯏꯃꯥ꯫" ꯃꯦꯝꯆꯧꯕꯤꯒ ꯑꯃꯨꯁꯅꯥꯒꯗꯣ ꯃꯤꯀꯞ ꯈꯪꯊꯣꯛ ꯊꯣꯛꯂꯛꯏ꯫ ꯃꯆꯥꯅꯨꯄꯤꯗꯣ ꯃꯕꯨꯡ ꯑꯃꯨꯒꯤ ꯃꯈꯨꯠꯇ ꯄꯥꯏꯗꯨꯅ ꯀꯟꯅ ꯀꯟꯅ ꯀꯞꯇꯨꯅ ꯂꯩꯔꯝꯃꯤ꯫ "ꯅꯨꯄꯤ, ꯀꯔꯤꯒꯤꯅꯣ ꯑꯇꯣꯝꯕꯤꯁꯤꯅ ꯑꯗꯨꯛ ꯀꯟꯅ ꯀꯞꯄꯤꯕꯗꯨꯕꯨ? ꯑꯗꯨꯒ ꯍꯧꯖꯤꯛꯁꯤꯕꯨ ꯅꯣꯡꯉꯥꯜꯂꯕ꯭ꯔꯅꯦ? ꯍꯩ, ꯑꯃꯨꯗꯨꯕꯨ ꯁ꯭ꯀꯨꯜ ꯆꯠꯂꯒꯦꯗꯅ ꯍꯥꯏꯔꯝꯃꯤꯗꯨꯕꯨ? ꯅꯠꯇꯦ, ꯃꯥꯕꯨ ꯁ꯭ꯀꯨꯜ ꯆꯠꯈ꯭ꯔꯕ꯭ꯔꯅꯦ? ꯃꯣꯏ ꯃꯄꯥꯗꯁꯨ ꯍꯥꯏꯔꯝꯕ꯭ꯔꯣ ꯍꯥꯏꯔꯤꯕꯁꯦ? ꯑꯗꯨꯒ ꯅꯣꯡꯁꯨ ꯉꯥꯟꯗ꯭ꯔꯤ, ꯑꯃꯨꯁꯨ ꯌꯥꯝ ꯀꯟꯅ ꯇꯨꯝꯂꯤꯕꯁꯤꯗꯤ꯫ ꯑꯇꯣꯝꯕꯤ, ꯀꯔꯤꯒꯤꯅꯣ ꯅꯪꯅ ꯑꯗꯨꯛ ꯀꯟꯅ ꯀꯟꯅ ꯀꯞꯂꯤꯕꯗꯨꯕꯣ? ꯅꯕꯨꯡꯁꯦ ꯇꯨꯝꯕ ꯌꯥꯔꯔꯣꯏ, ꯍꯧꯒꯠꯂꯛꯄ ꯇꯥꯔꯦꯅꯦ꯫" ꯋꯥꯍꯩꯁꯦ ꯍꯥꯏꯅ ꯍꯥꯏꯅ ꯃꯦꯝꯆꯧꯕꯤꯒꯤ ꯊꯃꯣꯏꯗ ꯌꯥꯝꯅ ꯑꯀꯤꯕ ꯑꯃ ꯈꯪꯐꯥꯎ ꯐꯥꯎꯔꯛꯂꯝꯃꯤ꯫ ꯑꯗꯨꯒ ꯑꯃꯨꯕꯨ ꯅꯣꯝꯗꯨꯅ ꯍꯧꯗꯣꯛꯂꯝꯃꯤ꯫ ꯃꯦꯝꯆꯧꯕꯤꯅ ꯐꯅ ꯍꯧꯗꯣꯛꯂꯕꯁꯨ ꯃꯆꯥꯅꯨꯄꯥ ꯑꯃꯨ ꯉꯁꯤꯗꯤ ꯁꯨꯡꯍꯧ ꯍꯧꯒꯠꯂꯛꯈꯤꯗ꯭ꯔꯦ꯫ ꯃꯦꯝꯆꯧꯕꯤ ꯍꯧꯅ ꯍꯧꯅ ꯀꯞꯄ ꯍꯧꯔꯛꯄꯗꯨꯗ ꯑꯃꯨꯁꯅꯥꯁꯨ ꯐꯃꯨꯡꯗꯒꯤ ꯐꯟ ꯆꯣꯡꯊꯔꯒ ꯆꯦꯟꯁꯤꯜꯂꯛꯏ꯫ ꯑꯗꯨꯒ ꯑꯃꯨꯕꯨ ꯃꯁꯥ ꯅꯣꯝꯗꯨꯅ ꯀꯣꯟꯗꯨꯅ ꯀꯞꯄ ꯍꯧꯔꯛꯂꯝꯃꯤ꯫ ꯑꯃꯨꯁꯅꯥꯒ ꯃꯦꯝꯆꯧꯕꯤꯒꯅ ꯀꯞꯄꯗꯨ ꯇꯥꯕꯗ ꯌꯨꯝꯂꯣꯟ ꯀꯩꯔꯣꯟꯅꯕꯁꯤꯡꯒꯤ ꯃꯤꯁꯤꯡꯁꯨ ꯆꯦꯟꯁꯤꯟꯅꯔꯛꯇꯨꯅ ꯌꯦꯡꯂꯨꯕꯗꯗꯤ ꯑꯃꯨꯅ ꯁ꯭ꯀꯨꯜꯒꯤ ꯌꯨꯅꯤꯐꯣꯔꯝ ꯁꯦꯠꯇꯨꯅ ꯊꯋꯥꯏ ꯌꯥꯎꯗ꯭ꯔꯕ ꯍꯛꯆꯥꯡ ꯑꯗꯨꯕꯨ ꯑꯃꯨꯁꯅꯥꯒ ꯃꯦꯝꯆꯧꯕꯤꯒꯅ ꯀꯣꯟꯗꯨꯅ ꯀꯞꯇꯨꯅ ꯂꯩꯔꯝꯈꯤ꯫ ꯃꯗꯨ ꯎꯕꯗ ꯌꯨꯝꯂꯣꯟ ꯀꯩꯔꯣꯟꯅꯕꯒꯤ ꯃꯤꯇ ꯅꯠꯇꯅ ꯂꯩꯀꯥꯏ ꯑꯗꯨꯒꯤ ꯃꯤ ꯑꯅꯝꯕꯅ ꯊꯃꯣꯏ ꯀꯥꯏꯅ ꯀꯞꯅꯔꯝꯃꯤ꯫ ꯑꯁꯨꯝꯅ ꯂꯩꯀꯥꯏꯒꯤ ꯃꯤꯁꯤꯡ ꯑꯗꯨꯅ ꯑꯃꯨꯒꯤ ꯁ꯭ꯀꯨꯜꯒꯤ ꯌꯨꯅꯤꯐꯣꯔꯝ ꯑꯗꯨꯒ ꯑꯃꯨꯒꯤ ꯊꯋꯥꯏ ꯌꯥꯎꯗ꯭ꯔꯕ ꯍꯛꯆꯥꯡ ꯑꯗꯨꯒ ꯄꯨꯟꯅ ꯃꯊꯧ ꯑꯃ ꯄꯥꯡꯊꯣꯛꯇꯨꯅ ꯂꯣꯏꯁꯤꯟꯕꯤꯔꯝꯃꯤ꯫ ꯅꯨꯃꯤꯠ ꯈꯔꯅꯤꯒꯤ ꯃꯇꯨꯡꯗꯗꯤ ꯑꯃꯨ ꯑꯁꯤ ꯄꯨꯡꯗꯣꯟ ꯃꯊꯛꯇ ꯃꯦꯝꯍꯟꯅ ꯅꯨꯡꯅ ꯊꯥꯗꯨꯅ ꯍꯥꯠꯄꯅꯤ ꯍꯥꯏꯕꯁꯤ ꯂꯩꯀꯥꯏꯒꯤ ꯃꯤꯁꯤꯡꯁꯨ ꯁꯨꯝ ꯈꯪꯅꯔꯛꯂꯝꯃꯤ꯫ ꯑꯗꯨꯅ ꯃꯦꯝꯍꯟꯕꯨ ꯂꯩꯀꯥꯏꯒꯤ ꯃꯤꯅ ꯌꯥꯝꯅ ꯍꯪꯒꯣꯏꯕ, ꯇꯨꯀꯨꯠꯆꯕ, ꯃꯥ ꯎꯕꯗ ꯇꯤꯟ ꯁꯤꯠꯅꯕ ꯍꯥꯏꯕꯗꯨ ꯑꯣꯏꯔꯝꯃꯤ꯫ ꯂꯩꯀꯥꯏꯅ ꯅꯨꯡꯁꯤꯗꯕ, ꯃꯥ ꯎꯕꯗ ꯇꯤꯟ ꯁꯤꯠꯅꯕꯗꯨꯅ ꯃꯦꯝꯍꯟꯁꯨ ꯃꯀꯣꯛ ꯕꯦꯔꯥ ꯂꯩꯔꯛꯇꯨꯅ ꯑꯉꯥꯎꯕꯤ ꯑꯃꯒꯨꯝꯅ ꯂꯝꯖꯥꯎ ꯁꯣꯔꯣꯛꯇ ꯆꯠꯂꯝꯂꯒ ꯊꯥ ꯈꯔꯒꯤ ꯃꯇꯨꯡꯗꯗꯤ ꯃꯦꯝꯍꯟꯁꯨ ꯃꯁꯥꯒꯤ ꯄꯨꯡꯗꯣꯟ ꯑꯗꯨꯗ ꯊꯧꯔꯤ ꯌꯥꯟꯗꯨꯅ ꯊꯋꯥꯏ ꯊꯥꯈꯤꯔꯝꯃꯤ꯫ ꯆꯍꯤ ꯈꯔꯒꯤ ꯃꯇꯨꯡꯗꯗꯤ ꯑꯃꯨꯁꯅꯥꯒ ꯃꯦꯝꯆꯧꯕꯤꯒꯗꯨ ꯁꯦꯟ ꯊꯣꯛꯇꯨꯅ ꯅꯨꯡꯉꯥꯏꯕ ꯏꯃꯨꯡ ꯑꯃ ꯑꯣꯏꯔꯝꯃꯤ꯫ ꯑꯗꯨꯅ ꯃꯆꯥꯅꯨꯄꯤ ꯑꯇꯣꯝꯕꯤꯗꯨ ꯂꯥꯏꯔꯤꯛ ꯂꯥꯏꯁꯨꯁꯨ ꯐꯖꯅ ꯇꯝꯕꯤꯔꯝꯃꯤ꯫ ꯑꯗꯨꯕꯨ ꯐꯅ ꯁꯦꯟ ꯄꯥꯏꯔꯕꯁꯨ, ꯅꯨꯡꯉꯥꯏꯔꯕꯁꯨ, ꯃꯆꯥꯅꯤꯄꯥꯒꯤ ꯊꯃꯣꯏ ꯀꯥꯏꯔꯕ ꯃꯤꯀꯨꯞꯁꯤꯡꯗꯨ ꯅꯤꯡꯁꯤꯡꯗꯨꯅ ꯑꯃꯨꯁꯅꯥꯒ ꯃꯦꯝꯆꯧꯕꯤꯒꯗꯨ ꯀꯞꯄꯗꯤ ꯂꯦꯞꯈꯤꯗꯦ꯫